ꯕ꯭ꯔꯤꯟꯗꯥꯕꯅꯤ ꯆꯟꯗ꯭ꯔꯄꯨꯔꯤ ꯀꯥꯂꯤꯌꯥꯗꯃꯅ ꯁꯪꯀꯇ ꯚꯖꯅ ꯃꯙꯨꯁꯨꯗꯅ ꯃꯨꯔꯥꯔꯤ꯫ ꯏꯁ! ꯀꯅꯥꯅꯣ ꯇꯧꯔꯝꯃꯤꯁꯤꯗꯤ? ꯂꯥꯏ ꯁꯦꯕꯥ ꯆꯪꯉꯝꯃꯦꯅꯦꯍꯦ ꯇꯧꯔꯤꯁꯤꯗꯤ꯫ ꯀꯅꯥꯅ ꯑꯣꯏꯔꯤꯒꯦꯕ? ꯃꯃꯥꯅ ꯑꯣꯏꯕ ꯖꯥꯠꯂꯥ? ꯍꯥ? ꯑꯩ ꯏꯆꯥ ꯃꯍꯥꯄꯥꯄꯤꯁꯤꯡꯅ ꯑꯣꯏ ꯖꯥꯠꯂꯥꯅꯦ? ꯊꯥꯖꯗꯦ꯫ ꯏꯕꯨꯡꯉꯣ, ꯅꯪꯒꯤ ꯀ꯭ꯔꯤꯄꯥꯅ ꯃꯇꯝ ꯈꯨꯗꯤꯡꯃꯛꯇ ꯅꯪꯒꯤ ꯁꯦꯕꯥ ꯐꯪꯖꯔꯤꯕꯅꯤꯗꯣ꯫ ꯅꯅꯥꯏ ꯄꯥꯄꯤ ꯃꯌꯥꯝꯁꯤꯅ ꯂꯥꯟꯒꯤ ꯈꯨꯗꯤꯡꯃꯛ ꯉꯥꯛꯄꯤꯌꯨꯀꯣ ꯏꯕꯨꯡꯉꯣ꯫ ꯏꯕꯨꯡꯉꯣ, ꯅꯪꯒꯤ ꯀ꯭ꯔꯤꯄꯥ ꯅꯠꯇꯅ ꯅꯅꯥꯏꯅ ꯀꯩꯁꯨ ꯍꯥꯏꯖꯅꯤꯡꯉꯥꯏ ꯂꯩꯖꯗꯦ꯫ ꯃꯇꯝ ꯈꯨꯗꯤꯡꯃꯛꯇ ꯅꯪꯒꯤ ꯁꯦꯕꯥ ꯐꯪꯕ ꯉꯝꯕ ꯄꯤꯅꯕꯤꯌꯨꯀꯣ ꯏꯕꯨꯡꯉꯣ꯫ ꯍꯔꯦ ꯍꯔꯦ, ꯔꯥꯙꯦ ꯔꯥꯙꯦ꯫ ꯑꯩꯅ ꯌꯥꯝ ꯂꯥꯞꯅ ꯙꯨꯞꯀꯤ ꯃꯅꯝ ꯇꯥꯏ꯫ ꯀꯥꯡꯁꯤ ꯈꯣꯟꯖꯦꯜ ꯇꯥꯈꯤꯗꯤ ꯀꯅꯥꯅ ꯁꯦꯕꯥ ꯇꯧꯔꯝꯃꯤꯅꯣꯅꯦ ꯁꯤꯕꯣ? ꯃꯃꯥꯅ ꯑꯣꯏꯔꯝ ꯇꯥꯏ꯫ ꯍꯔꯦ ꯍꯔꯦ, ꯍꯔꯦ ꯀ꯭ꯔꯤꯁꯅ꯫ ꯔꯥꯙꯦ ꯔꯥꯙꯦ, ꯍꯔꯦ ꯍꯔꯦ ꯍꯔꯦ꯫ ꯑꯕꯣꯛ! ꯍꯔꯦ ꯍꯔꯦ꯫ ꯑꯕꯣꯛ! ꯀꯔꯤꯅꯣꯅꯦ ꯍꯥꯏ? ꯍꯔꯦ ꯍꯔꯦ ꯍꯔꯦ꯫ ꯑꯕꯣꯛ! ꯀꯔꯤꯅꯣꯅꯦ ꯍꯥꯏ? ꯅꯥꯝ ꯁꯣꯟ ꯂꯣꯏꯔꯕ꯭ꯔꯣ? ꯍꯔꯦ ꯍꯔꯦ ꯔꯥꯝ ꯔꯥꯝ꯫ ꯁ꯭ꯔꯤ ꯀ꯭ꯔꯤꯁꯅ ꯅꯥꯝ ꯁꯣꯟꯕ ꯂꯣꯏꯔꯦꯗꯅ, ꯑꯩ ꯄꯩꯁꯥ ꯄꯤꯔꯣ꯫ ꯀꯔꯤꯒꯤ ꯄꯩꯁꯥꯅꯣ? ꯍꯥ? ꯀꯔꯤꯒꯤ ꯄꯩꯁꯥꯅꯣ? ꯍꯦꯛ ꯇꯧꯔ ꯄꯩꯁꯥ, ꯍꯦꯛ ꯇꯧꯔ ꯄꯩꯁꯥ꯫ ꯅꯪ ꯄꯩꯁꯥꯗ ꯂꯥꯏꯆꯨꯔꯦꯅꯦꯍꯦ ꯅꯪ꯫ ꯉꯥꯏꯍꯥꯛꯇꯪ ꯍꯔꯤ ꯅꯥꯝ ꯁꯣꯟꯕꯁꯦ ꯁꯣꯟꯐꯝ ꯈꯪꯗꯦꯅꯦ꯫ ꯃꯍꯥꯄꯥꯄꯤꯁꯦ꯫ ꯄꯩꯁꯥꯗꯣ ꯌꯥꯝ ꯄꯥꯝꯃꯗꯤ ꯆꯥꯛꯈꯨꯝ ꯆꯠꯂꯨ, ꯄꯩꯁꯥ ꯊꯣꯛꯅꯔ ꯃꯈꯨꯠꯇ ꯄꯩꯁꯥ꯫ ꯔꯥꯙꯦ, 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 ꯔꯥꯙꯦ꯫ ꯀ꯭ꯔꯤꯁꯅ, ꯀ꯭ꯔꯤꯁꯅ, ꯀ꯭ꯔꯤꯁꯅ꯫ ꯄꯥꯕꯨꯡ, ꯑꯩꯁꯤꯕꯨ ꯄꯥꯕꯨꯡ ꯍꯦꯛ ꯄꯣꯛꯄ ꯅꯆꯥꯅꯨꯄꯥ ꯑꯍꯟꯅꯤ꯫ ꯑꯩꯅ ꯄꯣꯛꯄ ꯏꯆꯥꯅꯤꯅ꯫ ꯄꯥꯕꯨꯡ, ꯀꯨꯔꯨꯈꯦꯇ꯭ꯔꯒꯤ ꯂꯥꯟꯐꯝ ꯆꯪꯉꯨ ꯆꯪꯖꯒꯦ, ꯅꯆꯥ ꯆꯥꯛꯈꯨꯝ ꯆꯪꯂꯣ ꯍꯥꯏꯕꯗꯨꯗꯤ ꯅꯆꯥꯗ ꯍꯥꯏꯕꯤꯅꯨꯗ, ꯑꯩ ꯅꯆꯥ ꯉꯝꯖꯔꯣꯏ꯫ ꯑꯩ ꯃꯍꯥꯄꯥꯄꯤ, ꯅꯪꯕꯨ ꯃꯨꯟꯅ ꯇꯥꯎꯅꯦꯍꯦ꯫ ꯑꯩ ꯉꯝꯃꯣꯏ, ꯉꯝꯃꯣꯏ꯫ ꯑꯩꯈꯣꯏꯒꯤ ꯃꯩꯇꯩ ꯂꯩꯕꯥꯛꯁꯤꯗꯗꯤ ꯍꯦꯛ ꯄꯣꯛꯄꯗꯒꯤ ꯁꯤꯕ ꯐꯥꯎꯕꯁꯦ ꯒꯧꯔꯤꯌꯥ ꯙꯔꯃꯅ ꯄꯨꯝꯅꯃꯛ ꯁꯣꯟꯕ ꯊꯥꯡꯕ ꯑꯌꯥꯝꯕ ꯇꯧꯔꯤꯕꯅꯤꯅꯦ꯫ ꯅꯄꯨꯟꯁꯤꯒꯤ ꯅꯄꯨꯛꯆꯥꯛ ꯑꯣꯏꯅꯅꯕ, ꯅꯈꯨꯠꯇ ꯄꯩꯁꯥ ꯊꯣꯛꯅꯅꯕ ꯅꯪꯅ ꯆꯥꯛꯈꯨꯝ ꯆꯠꯂꯣꯏꯗ ꯌꯥꯅꯤꯡꯗ꯭ꯔꯤ꯫ ꯅꯪ ꯆꯠꯂꯨ! ꯅꯪ ꯌꯥꯅꯤꯡꯗ꯭ꯔꯤꯁꯦ? ꯉꯝꯃꯣꯏ, ꯆꯥꯛꯈꯨꯝ ꯆꯠꯄ ꯉꯝꯃꯣꯏ꯫ ꯉꯝꯃꯣꯏ, ꯆꯥꯛꯈꯨꯝ ꯆꯠꯂꯣꯏꯗ ꯌꯥꯅꯤꯡꯗ꯭ꯔꯤꯁꯤ ꯀꯩꯅꯣꯅꯦ? ꯆꯠꯂꯣꯏꯕ, ꯑꯩ ꯁꯨꯡꯆꯠ ꯆꯠ ꯃꯁꯤ ꯕ꯭ꯔꯥꯍꯃꯣꯟ ꯑꯃꯒꯤ ꯇꯧꯐꯝ ꯊꯣꯛꯄ ꯑꯗꯨ ꯑꯣꯏꯔꯁꯨ ꯑꯩ ꯉꯝꯃꯔꯣꯏ꯫ ꯀꯔꯤꯅꯣ ꯃꯁꯤꯕꯣ? ꯂꯩꯀꯥꯏ ꯀꯨꯝꯍꯩ ꯑꯣꯏꯕ ꯇꯥꯔꯦ꯫ ꯅꯨꯡꯁꯥꯅ ꯅꯨꯡꯁꯥ ꯍꯥꯏꯒꯠꯂꯛꯄꯁꯤꯗ ꯁꯤꯡꯂꯤ ꯄꯥꯐꯝ ꯊꯣꯛꯇ꯭ꯔ ꯄꯪꯂꯥꯎꯗ ꯃꯔꯥꯎꯏ꯫ ꯀꯔꯤꯅꯣ? ꯒ꯭ꯌꯥꯟ ꯑꯃ ꯇꯥꯗ꯭ꯔꯦ꯫ ꯏꯃꯨꯡꯁꯦ ꯁꯥꯟꯇꯤ ꯂꯩꯇ꯭ꯔꯦ꯫ ꯑꯆꯧꯕ, ꯅꯪ ꯄꯥꯕꯨꯡꯅ ꯌꯥꯅꯤꯡꯗꯕ ꯀꯔꯤ ꯇꯧꯔꯨꯔꯦ? ꯏꯃꯥ, ꯏꯃꯥꯁꯨ ꯑꯃꯨꯛꯇ ꯃꯨꯟꯅ ꯈꯜꯂ ꯌꯦꯡꯕꯤꯌꯣꯕ꯫ ꯏꯃꯥꯅ ꯉꯁꯤ ꯐꯥꯎꯕ ꯁꯨꯃꯥꯡ ꯋꯥꯏ ꯐꯠ ꯁꯤꯠꯍꯟꯗ꯭ꯔꯕ ꯅꯆꯥꯅꯨꯄꯥ ꯑꯩꯁꯤꯕꯨ ꯁꯔꯀꯥꯔꯒꯤ ꯊꯕꯛ ꯇꯧꯍꯧꯗꯦ ꯍꯥꯏꯗꯅ ꯑꯩꯈꯣꯏ ꯄꯥꯕꯨꯡꯅ ꯑꯩꯁꯤꯕꯨ ꯆꯥꯛꯈꯨꯝ ꯆꯠꯂꯣꯏꯌꯦ꯫ ꯆꯥꯛꯈꯨꯝ ꯆꯠꯂꯣ ꯍꯥꯏꯔꯤꯅꯦ꯫ ꯑꯩꯌꯥꯁꯨ ꯈꯔ ꯍꯦꯟꯃꯜꯂꯤꯗꯅ꯫ ꯀꯔꯤꯑꯕ? ꯅꯆꯥꯅꯨꯄꯥꯕꯨ ꯆꯥꯛꯈꯨꯝ ꯆꯠꯂꯣ ꯍꯦꯟꯃ ꯍꯥꯏꯕꯗꯨꯗꯤ꯫ ꯀꯔꯤ ꯃꯁꯤ ꯉꯥꯡꯉꯤꯁꯤꯅ? ꯅꯠꯇꯦ, ꯅꯆꯥꯅꯨꯄꯥꯅ ꯌꯥꯅꯤꯡꯗꯗꯤ ꯀꯣꯛ ꯃꯇꯣꯛꯄꯤꯔꯣ꯫ ꯅꯆꯥꯅꯨꯄꯥꯁꯦ ꯅꯝꯗꯅ ꯆꯥꯛꯈꯨꯝ ꯆꯠꯍꯜꯂꯒ ꯀꯔꯤ ꯀꯥꯟꯅ ꯄꯨꯔꯛꯀꯗꯧꯔꯤꯒꯦ? ꯏꯃꯥ ꯏꯄꯦꯝꯃ, ꯏꯃꯨꯡꯁꯦ ꯁꯥꯟꯇꯤ ꯂꯩꯇ꯭ꯔꯦ꯫ ꯀꯨꯊꯤ ꯌꯦꯡꯉꯨꯕꯅꯤ, ꯀꯨꯊꯤ ꯃꯔꯣꯟꯒꯁꯦ ꯏꯟꯊꯣꯛ ꯆꯨꯝꯅ ꯍꯥꯏꯔꯛꯈ꯭ꯔꯦ꯫ ꯍꯥꯏ, ꯆꯥꯒꯣꯟ ꯐꯕꯤ, ꯌꯦꯟ ꯑꯃꯨꯕꯤ, ꯆꯥꯌꯣꯛ ꯐꯕꯤ, ꯑꯗꯨꯗꯤ ꯅꯣꯏ ꯅꯃꯥ ꯃꯆꯥ ꯅꯣꯏ ꯊꯣꯛꯄ ꯁꯤꯜꯂꯣꯅꯦ, ꯍꯥ? ꯀꯔꯤꯅꯣꯅꯦ? ꯅꯣꯏ ꯁꯤꯜꯂꯣ꯫ ꯍꯩ! ꯅꯪ ꯑꯩꯉꯣꯟꯗ ꯄꯩꯁꯥꯒ ꯍꯥꯏꯔꯛꯀꯅꯨꯀꯣ, ꯅꯪ ꯑꯩꯉꯣꯟꯗ ꯍꯥꯏꯔꯛꯀꯅꯨꯍꯦ, ꯅꯪ꯫ ꯍꯦꯔꯥ ꯄꯥꯕꯨꯡ! ꯄꯥꯕꯨꯡꯁꯨ ꯐꯝꯃꯟꯈꯤꯗ꯭ꯔꯕ ꯍꯥꯏꯕꯗꯨꯅꯤ꯫ ꯑꯩꯅ ꯄꯥꯕꯨꯡꯗꯒꯤ ꯄꯩꯁꯥ ꯄꯪꯂꯧ ꯂꯧꯗꯧꯁꯨ ꯅꯠꯇ꯭ꯔꯦ ꯁꯤꯕꯨ꯫ ꯍꯌꯦꯡꯋꯥꯏ ꯅꯆꯥꯅꯨꯄꯥ ꯑꯍꯟꯅꯤ ꯇꯥꯏꯅ ꯄꯥꯕꯨꯡꯒꯤ ꯁꯦꯕꯥ ꯇꯧꯔꯛꯀꯗꯧꯔꯤꯕꯅꯦ꯫ ꯇꯧꯗꯣꯔꯤ, ꯅꯪ ꯇꯧꯗꯣꯔꯤ, ꯅꯪ꯫ ꯔꯥꯃꯥꯌꯟꯒꯤ ꯍꯅꯨꯃꯥꯟꯅ ꯁ꯭ꯔꯤꯔꯥꯝꯒꯤ ꯌꯥꯊꯪꯒꯤ ꯃꯇꯨꯡ ꯏꯟꯅ ꯃꯅꯥꯎꯅꯨꯄꯥ ꯂꯛꯁꯃꯟꯒꯤ ꯊꯋꯥꯏ ꯀꯟꯅꯕꯒꯤꯗꯃꯛ ꯍꯅꯨꯃꯥꯟꯅ ꯃꯀꯣꯛꯇ ꯆꯤꯡꯗꯨꯝ ꯑꯆꯧꯕ ꯄꯨꯔ ꯄꯥꯏꯔ ꯂꯥꯛꯏꯗꯅ꯫ ꯁꯤ, ꯁꯤ, ꯁꯤ꯫ ꯑꯗꯨꯃꯥꯏꯅ ꯄꯥꯕꯨꯡꯒꯤ ꯌꯥꯊꯪꯒꯤ ꯃꯇꯨꯡ ꯏꯟꯅ ꯄꯥꯕꯨꯡꯒꯤ ꯅꯆꯥꯅꯨꯄꯥ ꯅꯤꯇꯥꯏ ꯁꯦꯕꯥ ꯇꯧꯗꯣꯔꯤꯅꯦ꯫ ꯇꯧꯗꯣꯔꯤ, ꯅꯪ ꯇꯧꯗꯣꯔꯤ꯫ ꯃꯥꯒꯤ ꯍꯅꯨꯃꯥꯜꯂꯕ ꯃꯃꯩ ꯄꯥꯟꯕ ꯌꯣꯡꯗꯨꯅ ꯏꯆꯥꯗ ꯍꯦꯟꯒꯗ꯭ꯔꯣ? ꯃꯥꯅꯦ, ꯏꯃꯥ꯫ ꯌꯦꯡꯉꯨꯅꯦ, ꯃꯁꯤ ꯍꯅꯨꯃꯥꯟ ꯀꯆꯥ꯫ ꯃꯆꯥ ꯆꯥꯎꯅ ꯌꯣꯛꯏꯁꯦ ꯃꯃꯥ ꯃꯄꯥꯒꯤ ꯃꯇꯦꯡ ꯄꯥꯡꯅꯕ, ꯃꯃꯥ ꯃꯄꯥꯒꯤ ꯂꯃꯟ ꯁꯤꯡꯅꯕꯅꯤ꯫ ꯅꯄꯥꯒꯤ ꯁꯦꯕꯥ ꯅꯤꯡꯊꯤꯅ ꯇꯧꯏ ꯏꯕꯨꯡꯉꯣ, ꯑꯗꯨꯅꯤ ꯏꯆꯥꯁꯤꯗꯤ꯫ ꯑꯉꯥꯡꯁꯦ ꯃꯥꯡꯍꯟꯗꯣꯔꯤꯅꯦ, ꯃꯁꯤ ꯃꯥꯡꯍꯟꯗꯣꯔꯤꯅꯦ ꯑꯉꯥꯡꯁꯦ, ꯍꯥ? ꯁꯤ ꯃꯥꯡꯍꯟꯗꯧꯔꯤꯕ꯭ꯔꯣ? ꯅꯪꯅ ꯑꯉꯥꯡꯁꯦ ꯃꯥꯡꯍꯟꯗꯣꯔꯤꯅꯦ, ꯍꯥ? ꯍꯩ! ꯕ꯭ꯔꯥꯍꯃꯣꯟꯁꯤ ꯇꯧꯐꯝ ꯊꯣꯛꯄ ꯏꯊꯧꯅꯤꯅꯦ, ꯍꯥ? ꯇꯧꯗꯕ ꯌꯥꯕꯗꯤ ꯏꯊꯧ꯫ ꯑꯩꯈꯣꯏ ꯆꯥꯛꯈꯨꯝ ꯆꯠꯄ ꯍꯥꯏꯁꯦ ꯕ꯭ꯔꯥꯍꯃꯣꯟ ꯑꯩꯈꯣꯏꯗꯤ ꯇꯧꯗꯕ ꯌꯥꯗ꯭ꯔꯕ꯫ ꯈꯪꯉꯕ? ꯅꯄꯨꯟꯁꯤꯒꯤ ꯅꯆꯤꯟꯖꯥꯛ ꯑꯣꯏꯒꯗꯧꯔꯤꯕ, ꯅꯈꯨꯠꯇ ꯄꯩꯁꯥ ꯊꯣꯛꯀꯗꯕꯅꯤ꯫ ꯃꯁꯤ ꯆꯠꯇꯕ ꯌꯥꯗꯕ, ꯇꯧꯗꯕ ꯌꯥꯗꯕ ꯑꯩꯈꯣꯏꯒꯤ ꯕꯤꯗ꯭ꯌꯥꯅꯤꯅꯦ꯫ ꯑꯝꯇ ꯇꯞꯊꯕꯤꯈꯣ, ꯑꯝꯇ ꯒ꯭ꯌꯥꯟ ꯇꯥꯕꯤꯈꯣ, ꯄꯪꯁꯥꯎꯗ ꯁꯥꯎꯕꯤꯒꯤꯅꯣ꯫ ꯅꯅꯥꯏꯅ ꯍꯥꯏꯖꯕꯁꯨ ꯑꯉꯥꯡꯁꯦ ꯅꯧꯃꯜꯂꯤ, ꯃꯌꯨꯝ ꯃꯀꯩ ꯄꯥꯟꯕꯁꯨ ꯅꯠꯇ꯭ꯔꯤ꯫ ꯍꯌꯦꯡ ꯃꯌꯨꯝ ꯃꯀꯩ ꯄꯥꯜꯂꯒ ꯆꯥꯛ ꯊꯣꯡ ꯏꯁꯤꯡ ꯆꯣꯡꯕ ꯆꯠꯄ ꯍꯥꯏꯗꯨ ꯆꯠꯄꯅꯤ꯫ ꯑꯗꯨ ꯅꯠꯇꯅ ꯅꯆꯥ ꯄꯥꯈꯪ ꯑꯁꯤꯅ ꯍꯧꯖꯤꯛꯄꯨ ꯆꯥꯛ ꯊꯣꯡ ꯆꯠꯇꯧꯔꯤꯕꯅꯦꯅ ꯅꯥꯃꯩꯗꯨ ꯑꯥ ꯌꯧ ꯇꯥꯈꯠꯂꯒ ꯁꯥꯏꯀꯜ ꯃꯅꯤꯡꯗ ꯈꯥꯕꯩ ꯆꯦꯒꯞ ꯆꯞꯄꯒ ꯁꯥꯏꯀꯜꯗꯨ ꯀꯤ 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 ꯊꯧꯔ ꯆꯠꯄꯗꯨ ꯑꯩꯌꯥ ꯌꯦꯡꯕ ꯉꯝꯕꯤꯔꯗ꯭ꯔꯣ? ꯅꯅꯥꯏꯗꯤ ꯌꯦꯡꯕ ꯉꯝꯖꯔꯣꯏ꯫ ꯄꯥꯕꯨꯡ, ꯑꯩꯈꯣꯏ ꯃꯥꯅ ꯉꯁꯥꯏꯗ ꯍꯥꯏꯔꯤꯁꯦ ꯋꯥꯍꯩ ꯑꯝꯇ ꯀꯛꯅꯤꯡꯉꯥꯏ ꯌꯥꯎꯗꯕꯅꯦ꯫ ꯄꯥꯕꯨꯡ, ꯅꯆꯥꯅꯨꯄꯥꯒꯤꯁꯨ ꯈꯔ ꯈꯟꯕꯤꯌꯨ, ꯀꯩꯗꯧꯔꯒꯦ ꯄꯥꯕꯨꯡ? ꯏꯃꯥꯟ ꯏꯃꯥꯟꯅꯕꯁꯤꯡꯗꯨꯒꯤ ꯃꯃꯥꯡꯗ ꯑꯩꯁꯨ ꯏꯀꯥꯏꯌꯦꯕ꯫ ꯑꯩꯁꯨ ꯃꯤꯅꯦ, ꯄꯥꯈꯪꯅꯦ꯫ ꯅꯪ ꯏꯀꯥꯏꯕꯅ ꯅꯪ ꯅꯕꯨꯛꯇꯨ ꯊꯟꯕ ꯌꯥꯕ꯭ꯔꯥ ꯌꯦꯡꯁꯤꯀꯣ꯫ ꯅꯪ ꯏꯀꯥꯏꯕꯅ ꯊꯟꯕ ꯌꯥꯕ꯭ꯔꯥ ꯌꯦꯡꯁꯤꯀꯣ꯫ ꯆꯠꯂꯨꯅꯨ, ꯇꯧꯔꯨꯅꯨ꯫ ꯇꯧꯔꯣ꯫ ꯀꯣ, ꯅꯪ ꯇꯧꯔꯨꯅꯨ ꯅꯪ꯫ ꯅꯄꯨꯟꯁꯤꯒꯤ ꯅꯪꯕꯨ ꯅꯠꯇꯦ ꯑꯩꯈꯣꯏꯅ ꯊꯥꯛꯀꯗꯣꯔꯤꯕ꯭ꯔꯕ? ꯍꯥ? ꯑꯩꯈꯣꯏꯅ ꯁꯤꯗꯕꯨ ꯅꯪꯕꯨ ꯊꯥꯛꯄ ꯉꯝꯗꯣꯔꯤꯕ꯭ꯔꯣ? ꯑꯩꯅ ꯎꯄꯨꯗ ꯄꯩꯁꯥ ꯈꯧꯖꯥꯎ ꯈꯧꯖꯥꯎ ꯊꯝꯃ ꯀꯔꯤ ꯀꯥꯟꯅꯗꯣꯔꯤꯒꯦꯅꯦ, ꯍꯦ? ꯍꯥ? ꯕꯤꯗ꯭ꯌꯥꯁꯤ ꯍꯩꯖꯤꯜꯂꯨ ꯍꯥꯏꯕꯅꯤꯅꯦ, ꯇꯧꯗꯕ ꯌꯥꯗꯕ ꯏꯊꯧꯅꯤꯅꯦ꯫ ꯉꯥꯏꯈꯣ, ꯉꯥꯏꯈꯣ꯫ ꯄꯣꯊꯥꯕꯤꯔꯣ, ꯄꯣꯊꯥꯕꯤꯔꯣ꯫ ꯉꯥꯏꯈꯣ꯫ ꯅꯪ ꯑꯩꯅ ꯂꯥꯏꯅꯨꯡꯒꯤ ꯁꯦꯕꯥ ꯆꯪꯕꯗ ꯊꯤꯅꯤꯅ ꯃꯟꯇ꯭ꯔ ꯐꯥꯔꯣꯏꯗꯤ ꯐꯥꯔꯕ? ꯑꯩꯌꯥꯅ ꯃꯟꯇ꯭ꯔ ꯍꯥꯏꯔꯒ ꯅꯤꯡꯁꯤꯡꯉꯛꯏ꯫ ꯅꯍꯥꯟ ꯑꯩꯌꯥꯅ ꯆꯠꯊꯣꯛꯄꯤꯈ꯭ꯔꯦ꯫ ꯅꯆꯥꯅꯨꯄꯥꯁꯦ ꯂꯥꯏ ꯋꯥꯠꯍꯧꯅꯕ ꯑꯩꯅ ꯁꯤꯟꯅꯔꯝꯃꯦ꯫ ꯅꯆꯥꯅꯨꯄꯥꯅ ꯂꯥꯏ ꯋꯥꯠꯍꯧꯗꯧꯔꯕꯅꯦꯅ ꯃꯟꯗꯤꯔꯒꯤ ꯊꯣꯡꯁꯦ ꯂꯥꯎꯅ ꯍꯥꯡꯗꯣꯛꯑꯒ ꯃꯟꯇ꯭ꯔ ꯊꯤꯕ꯭ꯔꯥ? ꯃꯟꯇ꯭ꯔ ꯊꯤꯔꯨꯕꯗꯤ ꯍꯥꯏꯔꯨꯅꯨ꯫ ꯃꯟꯗꯤꯔ ꯃꯅꯨꯡꯒꯤ ꯂꯥꯏ ꯃꯌꯥꯝꯗꯤ ꯌꯦꯡꯉ ꯐꯥꯛ ꯐꯥꯛ ꯅꯣꯛꯁꯟꯗꯅ ꯂꯩꯔꯦ꯫ ꯍꯔꯤ, ꯍꯔꯤ꯫ ꯀꯔꯤ ꯅꯪꯒꯤ ꯂꯥꯏ ꯃꯌꯥꯝꯁꯤ ꯅꯣꯛꯁꯜꯂꯤꯕ, ꯍꯥ? ꯏꯃꯥ ꯏꯆꯥ ꯋꯥꯟꯗ ꯋꯥꯟꯗ ꯅꯣꯛ ꯂꯩꯔꯦꯗꯅ꯫ ꯅꯠꯇꯦꯅꯦ, ꯂꯥꯏ ꯃꯌꯥꯝꯁꯤꯅ ꯀꯔꯤ ꯑꯣꯏꯅ ꯈꯜꯂꯝꯗꯣꯏꯅꯣꯅꯦ? ꯃꯥꯅ ꯂꯥꯏ ꯃꯌꯥꯝꯅ ꯅꯣꯛꯁꯜꯂꯤ ꯍꯥꯏꯔꯤꯁꯤꯕꯣ? ꯑꯩꯗꯤ ꯄꯥꯕꯨꯡꯗ ꯑꯩꯅ ꯅꯍꯥꯟ ꯍꯥꯏꯖꯈ꯭ꯔꯤꯗꯨꯅꯦ꯫ ꯄꯥꯕꯨꯡꯗ ꯂꯥꯏ ꯋꯥꯠꯍꯧꯕ ꯉꯝꯖꯔꯣꯏ ꯍꯥꯏꯗꯅ꯫ ꯂꯥꯏꯕꯨ ꯑꯁꯨꯛ ꯌꯥꯝ ꯍꯧꯅꯕ꯭ꯔꯣ? ꯑꯦꯁꯦꯝꯕ꯭ꯂꯤ ꯐꯝꯕꯗꯨꯅ ꯆꯣꯝꯂꯞ꯫ ꯃꯍꯥꯄꯥꯄꯤ꯫ ꯍꯪꯉꯣꯏ ꯃꯍꯥ ꯊꯥꯕꯁꯤ ꯃꯉꯥꯏ꯫ ꯍꯩ, ꯍꯩ, ꯃꯍꯥꯄꯥꯄꯤ ꯅꯪꯕꯣ꯫ ꯅꯄꯥꯕꯨꯡꯅ ꯁꯥꯎꯔꯛꯀꯗꯕ ꯋꯥꯗꯨ ꯇꯨꯃꯤꯟꯅ ꯂꯩꯔꯣ꯫ ꯁꯦ, ꯁꯣꯔꯤ꯫ ꯅꯪꯅ ꯃꯔꯣꯜ ꯑꯃ꯫ ꯑꯩꯅ, ꯑꯩ ꯑꯍꯤꯡ ꯇꯨꯝꯕ ꯌꯥꯗꯦ꯫ ꯑꯩꯅ ꯁꯤꯔꯀꯥꯟꯗ ꯂꯥꯏ ꯃꯌꯥꯝꯁꯤ ꯀꯅꯥꯅ ꯁꯦꯕꯥ ꯇꯧꯍꯧꯒꯗꯒꯦ? ꯑꯩ ꯇꯨꯝꯕ ꯌꯥꯗꯦ, ꯂꯋꯥꯏꯒꯁꯦ ꯍꯣꯝ ꯍꯣꯝ ꯁꯥꯏ꯫ ꯅꯆꯥꯅꯦꯅ ꯇꯧꯔꯤꯁꯤꯡꯁꯦ ꯂꯝꯄ꯭ꯔꯥꯏ ꯉꯥꯛꯇꯅꯤꯅꯦꯍꯦ꯫ ꯐꯔꯦ, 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 ꯄꯣꯊꯥꯕꯤꯔꯣ, ꯄꯥꯕꯨꯡ, ꯄꯣꯊꯥꯕꯤꯔꯣ꯫ ꯀꯩꯗꯧꯕꯩ ꯃꯊꯥ ꯁꯥꯔꯤꯅꯣ? ꯅꯆꯥ ꯂꯩꯔꯤꯁꯤꯗꯤ꯫ ꯄꯥꯕꯨꯡꯒꯤ ꯁꯦꯕꯥ ꯑꯩꯅ ꯐꯖꯅ ꯇꯧꯔꯅꯤ꯫ ꯏꯆꯥꯇꯣꯝꯕ꯫ ꯂꯥꯏ ꯃꯌꯥꯝꯁꯤꯒꯤ ꯁꯦꯕꯥꯁꯨ ꯑꯩꯅ ꯐꯖꯅ ꯇꯧꯅꯤ꯫ ꯏꯆꯥꯇꯣꯝꯕ꯫ ꯑꯗꯨ ꯄꯥꯕꯨꯡ, ꯄꯥꯕꯨꯡꯒꯤ ꯄꯩꯁꯥ ꯊꯣꯛꯄ ꯂꯥꯏ ꯃꯆꯥꯗꯣ ꯑꯩꯉꯣꯟꯗ ꯄꯤꯔꯛꯑꯣ꯫ ꯏꯍꯦ꯫ ꯀꯃꯥꯏꯅ ꯇꯧꯅꯤ ꯇꯧꯔꯤꯁꯤꯗꯤ? ꯍꯣ, ꯍꯣ, ꯄꯤꯅꯤ, ꯄꯤꯅꯤ, ꯄꯤꯅꯤ꯫ ꯏꯆꯥꯇꯣꯝꯗ ꯄꯤꯗ꯭ꯔꯗꯤ ꯀꯅꯥꯗ ꯄꯤꯅꯤꯒꯦ? ꯌꯦꯡꯉꯣ, ꯏꯄꯥ ꯋꯥ ꯍꯥꯏꯒꯦ꯫ ꯏꯄꯥꯅ ꯂꯥꯏ ꯁꯦꯕꯥ ꯆꯪꯈ꯭ꯔꯗꯤꯅꯦ, ꯏꯔꯨꯖ ꯃꯥꯏꯊꯖꯔꯒ ꯏꯄꯥꯒꯤ ꯅꯥꯛꯇꯒꯤ ꯆꯪꯍꯧꯀꯣ꯫ ꯍꯣꯏ, ꯍꯣꯏ꯫ ꯖꯔꯥ ꯃꯤꯇ꯭ꯔ ꯈꯤꯛꯄ ꯔꯥꯇꯤ ꯍꯥꯏꯕ ꯀꯥꯗꯨ ꯅꯪ ꯈꯔ ꯍꯩꯖꯤꯜꯍꯧ꯫ ꯁꯤꯗꯤ ꯌꯥꯗ꯭ꯔꯦꯅꯦꯍꯦ꯫ ꯌꯥꯗ꯭ꯔꯦ, ꯄꯥꯕꯨꯡ꯫ ꯄꯥꯕꯨꯡ, ꯑꯩ ꯁꯣꯏꯗꯅ ꯆꯪꯖꯒꯦ, ꯄꯥꯕꯨꯡ꯫ ꯆꯪꯉꯧ, ꯆꯪꯉꯧ, ꯆꯪꯉꯧ ꯀꯣ, ꯄꯥꯕꯨꯡ꯫ ꯏꯆꯥꯗ ꯄꯤꯅꯤ꯫ ꯀꯩꯅꯣ? ꯑꯩꯗꯤ ꯄꯥꯕꯨꯡꯅ ꯍꯣꯔꯦꯟ ꯁꯣꯏꯗꯅ ꯄꯤꯔꯅꯤ꯫ ꯅꯪꯒꯤꯁꯨ ꯄꯥꯕꯨꯡꯗꯒꯤ ꯂꯥꯏ ꯃꯃꯤꯠ ꯂꯥꯎꯕ ꯄꯩꯁꯥ ꯊꯣꯛꯄꯗꯣ ꯅꯪ ꯂꯧꯖꯍꯧꯔꯣ꯫ ꯊꯣꯏ! ꯀꯔꯤꯅꯣ ꯃꯣꯏ ꯃꯆꯤꯟ ꯃꯅꯥꯎꯁꯤꯅ ꯉꯥꯡꯅꯔꯤꯁꯤꯕꯣ? ꯃꯁꯥꯁꯤꯒ ꯂꯥꯏ ꯃꯃꯤꯠ ꯂꯥꯎꯕ ꯄꯩꯁꯥ ꯊꯣꯛꯄ ꯂꯧꯖꯍꯧ ꯀꯥꯏꯅ꯫ ꯄꯥꯕꯨꯡ, ꯃꯥꯅꯒ ꯂꯥꯏ ꯃꯆꯥ ꯄꯩꯁꯥ ꯊꯣꯛꯄ ꯄꯤꯌꯨ ꯍꯥꯏꯗꯤ ꯄꯤꯖ ꯂꯥꯛꯆꯔꯨꯅꯨꯀꯣ꯫ ꯀꯩꯗꯧꯔꯦ? ꯂꯥꯏꯗꯨ ꯃꯥꯅ ꯃꯥꯡꯊꯣꯛꯇ ꯇꯧꯔꯤꯅꯦ꯫ ꯀꯩꯗꯧꯕꯗ? ꯍꯥꯏꯗꯣꯛꯎꯔꯅ꯫ ꯄꯥꯕꯨꯡ ꯌꯦꯡꯉꯨꯗꯣ, ꯃꯥ ꯌꯣꯠ ꯁꯥꯟꯅꯔꯤ, ꯃꯨꯛꯈꯥꯏꯔꯦ, ꯂꯦꯡꯈꯥꯏꯔꯦ, ꯆꯠꯇꯦ꯫ ꯏꯔꯨꯖꯧꯁꯨ ꯌꯥꯗꯕꯅꯦ ꯅꯪ꯫ ꯅꯪ ꯍꯥꯏꯗꯣꯛꯎꯔꯅꯨ, ꯍꯥꯏꯗꯣꯛꯎꯔꯅꯨ꯫ ꯄꯥꯕꯨꯡ, ꯑꯗꯣ ꯌꯦꯔꯨꯝꯁꯨ ꯆꯥꯕꯅꯤ ꯃꯥ꯫ ꯌꯦꯔꯨꯝ ꯆꯥꯏꯌꯦꯕ? ꯂꯣꯟꯅ ꯆꯥꯕꯗ ꯀꯔꯤꯗꯧꯕ ꯑꯃꯨꯛ ꯍꯥꯏꯗꯣꯛꯏ ꯅꯪꯁꯨ? ꯅꯠꯇꯦꯅꯦ, ꯃꯤꯅ ꯈꯪꯈ꯭ꯔ ꯎꯔꯒ ꯑꯩꯈꯣꯏꯕꯨ ꯀꯔꯤ ꯑꯣꯏꯅ ꯍꯥꯏꯅꯈꯤꯗꯣꯏꯅꯣꯅꯦ? ꯃꯤꯅ ꯈꯪꯅ ꯎꯔꯒ ꯅꯣꯏꯅ ꯇꯧꯔꯤꯗꯨꯕ ꯊꯕꯛꯇꯨꯕꯣ? ꯅꯪꯅ ꯂꯥꯏ ꯃꯌꯥꯝꯁꯤ ꯃꯥꯡꯊꯣꯛꯄ, ꯅꯪ ꯌꯦꯔꯨꯝ ꯆꯥꯔꯕꯅꯤꯅꯦ, ꯍꯥ? ꯐꯔꯦ, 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 ꯐꯔꯦ꯫ ꯑꯩꯅ ꯄꯔꯦꯟꯁꯨ ꯍꯦꯟꯅ ꯈꯟꯕꯤꯔꯨꯅꯨ ꯑꯩꯒ꯫ ꯑꯩꯈꯣꯏ ꯏꯆꯥꯗꯤ ꯐꯕꯨ ꯐꯃꯜꯂꯕꯅꯤ꯫ ꯃꯥ ꯌꯦꯔꯨꯝ ꯆꯥꯒꯦ ꯆꯥꯁꯅꯨ, ꯑꯃ ꯆꯥꯒꯦ ꯆꯥꯁꯅꯨ, ꯆꯥꯕꯩꯗꯤ ꯃꯁꯥ ꯐꯅꯕꯅꯤ꯫ ꯃꯤ ꯃꯆꯥꯗꯤ ꯏꯃꯥ ꯏꯄꯦꯝꯃ ꯑꯃꯨꯛꯇꯣꯏ ꯂꯥꯛꯅ ꯐꯥꯅ ꯉꯝꯄꯣꯟꯇꯦ꯫ ꯃꯤꯅꯔꯦꯜ ꯕꯇꯜꯗ ꯆꯥꯛ ꯊꯣꯡꯕ ꯆꯠꯂꯤꯅꯦꯅ ꯑꯍꯥꯡꯕ ꯕꯇꯜꯗꯨꯗ ꯌꯨꯗꯣ ꯍꯥꯟꯖꯤꯜꯂꯒ ꯄꯛꯊꯛꯇ ꯊꯛꯆꯜꯂꯤ, ꯏꯁꯤꯡ ꯊꯛꯄ ꯁꯥꯗꯅ ꯌꯦꯅꯈꯥ ꯊꯣꯛ ꯊꯣꯛꯇꯅ꯫ ꯃꯤꯌꯥꯝ ꯇꯤꯜꯂꯒ ꯆꯥꯛ ꯏꯁꯤꯡ ꯌꯦꯜꯂꯝꯗꯥꯏꯗꯗꯤ ꯌꯨꯒꯤ ꯃꯅꯤꯜꯅꯦ, ꯃꯩꯁꯥꯒꯤ ꯃꯅꯤꯜꯅꯦ, ꯃꯈꯣꯡ ꯊꯥꯡ ꯉꯝꯗ꯭ꯔꯦ꯫ ꯑꯗꯨꯗꯗꯤ ꯃꯤꯒꯤ ꯆꯥꯛ ꯏꯁꯤꯡꯗ ꯅꯥꯟꯊꯨꯗꯅ ꯁꯂꯥꯛ ꯁꯥꯕ ꯌꯥꯎꯔ ꯄꯣꯠꯅꯤ꯫ ꯑꯩꯈꯣꯏ ꯏꯆꯥꯗꯤ ꯑꯗꯨꯃꯛꯁꯨ ꯅꯠꯇ꯭ꯔꯤ꯫ ꯐꯔꯦ, ꯇꯨꯃꯤꯟꯅ ꯅꯪꯅ ꯀꯪꯒꯗ꯭ꯔ ꯅꯆꯥꯁꯤꯡ ꯂꯣꯏ ꯃꯥꯡꯍꯜꯂꯣꯀꯣ ꯅꯪ, ꯃꯥꯡꯍꯜꯂꯣ ꯅꯪ, ꯃꯥꯡꯍꯜꯂꯣ, ꯃꯥꯡꯍꯜꯂꯣ ꯅꯪ꯫ ꯄꯥꯕꯨꯡ, ꯋꯥ ꯑꯝꯇ ꯍꯪꯒꯦ꯫ ꯀꯔꯤꯅꯣ ꯍꯪꯉꯨꯅꯦ? ꯂꯥꯏꯒꯤ ꯃꯔꯝꯗꯗꯤ ꯏꯄꯥꯗ ꯈꯪꯗ ꯂꯣꯏ ꯍꯪꯉꯨ꯫ ꯏꯄꯥꯅ ꯂꯣꯏ ꯇꯥꯛꯀꯅꯤ ꯍꯥꯏꯗ꯫ ꯑꯩꯈꯣꯏꯒꯤ ꯒꯧꯔꯥꯡꯒ ꯃꯍꯥꯄ꯭ꯔꯚꯨꯁꯦ ꯎꯁꯣꯞꯀꯤꯗꯃꯛꯇ ꯂꯦꯡꯕꯤꯔꯛꯇꯕ ꯌꯥꯗꯦꯗꯅ ꯕꯥꯇꯣꯟ ꯍꯦꯛ ꯂꯥꯛꯏꯗꯅ꯫ ꯂꯥꯛꯏꯃꯤꯅꯦ꯫ ꯑꯗꯣ ꯃꯥꯅ ꯃꯤꯒꯤ ꯃꯌꯨꯝꯗ ꯆꯠꯂ ꯆꯠꯂꯒ ꯃꯐꯤ ꯍꯦꯛ ꯍꯣꯡꯉꯤꯁꯤꯕꯨ ꯃꯥꯒꯤ ꯃꯐꯤꯗ ꯂꯩꯖꯗ꯭ꯔꯣ? ꯍꯪꯉꯨ, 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 ꯅꯪ ꯄꯥꯕꯨꯡꯗ ꯍꯪꯉꯨ, ꯏꯃꯥꯅ ꯍꯪꯕꯗ ꯈꯨꯝꯕ ꯉꯝꯗꯕꯗꯣ, ꯏꯃꯥ ꯈꯨꯝꯕ ꯉꯝꯗ꯭ꯔꯦ, ꯅꯪ ꯄꯥꯕꯨꯡꯅ ꯃꯔꯥꯏ꯫ ꯑꯩ ꯑꯉꯥꯎꯕ, ꯃꯥꯒꯤ ꯃꯐꯤ ꯃꯔꯣꯜ ꯂꯩꯇꯕꯒꯤ ꯋꯥꯐꯝ ꯅꯠꯇꯦꯅꯦ꯫ ꯖꯒꯠ ꯄꯨꯝꯅꯃꯛꯁꯤ ꯏꯕꯨꯡꯉꯣ ꯒꯧꯔꯥꯡꯒ ꯄ꯭ꯔꯚꯨꯒꯤ ꯃꯄꯣꯠ ꯃꯔꯟ ꯉꯥꯛꯇꯅꯤꯅꯦ꯫ ꯄꯨꯝꯅꯃꯛꯀꯤ ꯃꯄꯨ ꯑꯣꯏꯔꯤꯕ ꯃꯥꯒꯤꯗꯃꯛꯇ ꯊꯧꯕꯨꯔꯦꯜ ꯑꯗꯨꯅ, ꯊꯧ ꯊꯣꯛꯏꯕ ꯏꯃꯨꯡ ꯑꯗꯨꯒꯤ ꯊꯧꯕꯨꯔꯦꯜ ꯑꯗꯨꯅ ꯑꯍꯟꯕ ꯐꯤꯖꯣꯜ ꯑꯃꯇꯪ ꯍꯣꯡꯖꯔꯒ ꯅꯨꯡꯉꯥꯏꯖꯒꯦ, ꯌꯥꯏꯐꯖꯒꯦ, ꯄꯨꯟꯁꯤ ꯅꯨꯡꯁꯥꯡꯖꯒꯦ ꯅꯤꯖꯔꯕꯗꯤ ꯑꯐꯕ ꯃꯍꯩ ꯐꯣꯜ ꯐꯪꯉꯦ ꯍꯥꯏꯗꯅ ꯍꯣꯡꯕ ꯇꯥꯟꯅꯔꯤꯕꯅꯤꯅꯦ ꯑꯉꯥꯎꯕ ꯅꯪꯕꯣ꯫ ꯒ꯭ꯌꯥꯟ ꯇꯥꯔꯦꯗꯅ, ꯅꯪ ꯄꯥꯕꯨꯡꯅ ꯇꯥꯛꯄꯤꯔꯕꯅꯤꯅ꯫ ꯇꯥꯅꯤ, ꯏꯃꯥ꯫ ꯏꯃꯥꯗ ꯍꯪꯉꯤ, ꯏꯃꯥꯅ ꯈꯨꯝꯕ ꯉꯝꯗꯕꯗꯣ ꯉꯁꯤꯗꯤ ꯅꯪ ꯄꯥꯕꯨꯡꯅ ꯐꯖꯅ ꯇꯥꯛꯄꯤꯔꯕꯅꯤꯅ ꯒ꯭ꯌꯥꯟ ꯇꯥꯔꯣꯀꯣ꯫ ꯍꯣꯏ, ꯏꯃꯥ꯫ ꯉꯁꯤꯗꯒꯤ ꯃꯟꯇ꯭ꯔ ꯁ꯭ꯂꯣꯛ ꯅꯨꯡ ꯊꯤꯕꯗꯨ ꯁꯦꯡꯅ ꯏꯔꯨꯖ ꯃꯥꯏꯊꯖꯊꯣꯛꯑꯒ ꯕꯨꯙꯤ ꯒ꯭ꯌꯥꯟ ꯂꯧꯁꯤꯡ ꯂꯩꯅ ꯐꯖꯅ ꯇꯝꯃꯣ꯫ ꯉꯁꯤꯗꯩ ꯏꯔꯨꯖꯔꯣꯀꯣ꯫ ꯐꯖꯩ꯫ ꯅꯀꯣꯛꯇꯨ ꯋꯥꯏ ꯏꯔꯨꯖꯕꯗꯧꯅ ꯏꯁꯤꯡ ꯆꯣꯠꯆꯥ ꯆꯣꯠꯆꯥ ꯊꯣꯛꯆꯔꯒ ꯊꯣꯛꯄꯗꯣ꯫ ꯏꯔꯨꯖꯔꯅꯤꯗꯀꯣ꯫ ꯌꯥꯔꯔꯣꯏ ꯉꯁꯤꯗꯩꯗꯤ꯫ ꯁꯦꯡ ꯁꯦꯡꯅ ꯏꯔꯨꯖꯔꯣꯀꯣ꯫ ꯑꯁ, ꯏꯃꯥ, ꯂꯨꯖꯕꯗꯤ ꯀꯣꯟꯅ ꯂꯨꯖꯒꯦ ꯃꯤ꯫ ꯏꯁꯤꯡ ꯃꯌꯥꯝ ꯂꯩ, ꯏꯁꯤꯡꯗ ꯖꯝ ꯑꯗꯨꯝ ꯀꯣꯛꯑꯦ꯫ ꯑꯣꯟꯊꯣꯛꯄꯅꯤꯗ, ꯀꯔꯝꯍꯥꯏꯅ ꯄꯥꯕꯨꯡ, ꯇꯧꯒꯦꯅꯦ? ꯅꯍꯥꯟꯗꯣ ꯑꯩꯅ ꯂꯥꯏꯅꯨꯡꯒꯤ ꯁꯦꯕꯥ ꯐꯪꯕꯗ ꯄꯥꯕꯨꯡꯅ ꯇꯥꯛꯄꯤꯕ ꯃꯟꯇ꯭ꯔ ꯁ꯭ꯂꯣꯛꯇꯣ꯫ ꯅꯪ ꯊꯤꯔꯕꯣ? ꯑꯗꯣ ꯑꯩ ꯂꯣꯏ ꯀꯥꯎꯈ꯭ꯔꯦꯕ꯫ ꯑꯗꯣ ꯄꯥꯕꯨꯡ, ꯑꯩꯅꯅꯦ, ꯃꯤꯉꯣꯟꯗꯗꯤ ꯇꯥꯍꯟꯗꯅ ꯅꯃꯤꯠ ꯄꯥꯡꯉꯣ, ꯅꯃꯤꯠ ꯄꯥꯡꯉꯣꯅ ꯁꯔꯤꯛꯇꯣ ꯀ꯭ꯔꯤꯡ ꯀ꯭ꯔꯤꯡ ꯈꯤꯡꯖꯤꯜꯂꯦ꯫ ꯑꯗꯣ ꯑꯥꯔꯇꯤꯗꯣ ꯃꯩ ꯆꯨꯈ꯭ꯔ ꯅꯈꯣꯏ ꯃꯩ ꯑꯣꯛꯊꯣꯛꯂꯕꯅꯤ ꯑꯃꯨꯛ ꯍꯥꯏꯖꯤꯜꯂꯦꯕ꯫ ꯑꯗꯣ ꯃꯣꯏꯕꯨꯡ ꯌꯥꯎꯕ ꯏꯁꯤꯡꯗꯣ ꯈꯔ ꯂꯧꯊꯣꯛꯂ ꯃꯈꯣꯏ ꯆꯥꯏꯁꯤꯜꯂꯒꯅꯦ, ꯅꯈꯣꯏ ꯏꯔꯨꯖꯊꯣꯛꯂꯕꯅꯤ ꯍꯥꯏꯖꯤꯜꯂꯦ, ꯄꯥꯕꯨꯡ꯫ ꯑꯗꯣ ꯉꯥꯏꯍꯥꯛꯇꯪ ꯇꯨꯃꯤꯟꯅ ꯂꯩꯔꯒꯅꯦ, ꯄꯥꯕꯨꯡ, ꯁꯃꯥꯞꯇꯝ ꯑꯣꯝ ꯁꯥꯟꯇꯤ ꯗꯔꯋꯥꯖꯥ ꯕꯟ ꯀꯔꯣ ꯍꯥꯏꯔ ꯂꯣꯏꯁꯤꯜꯂꯤꯅꯦ, ꯄꯥꯕꯨꯡ꯫ ꯍꯦꯛ ꯂꯧ, ꯍꯦꯛ ꯂꯧꯔꯝꯃꯅꯤ, ꯏꯕꯨꯡꯉꯣ, ꯒꯧꯔꯥꯡꯒ ꯃꯍꯥꯄ꯭ꯔꯚꯨꯅ, ꯏꯕꯨꯡꯉꯣ꯫ ꯑꯩ ꯁꯤꯕ ꯉꯝꯃꯣꯏꯗꯧꯔꯤ, ꯔꯥꯖꯦꯁꯣꯔꯤ ꯇꯧꯔꯤꯁꯦ꯫ ꯑꯩꯅ ꯁꯤꯔꯀꯥꯟꯗ ꯂꯥꯏꯁꯦ ꯀꯅꯥ ꯁꯦꯕꯥ ꯇꯧꯍꯧꯗꯒꯦꯅꯦ? ꯑꯩ ꯈꯟꯕꯗꯅꯦ, ꯑꯩ ꯈꯟꯕꯗ ꯇꯨꯝꯕ ꯌꯥꯗꯦ ꯍꯥꯏꯔꯤꯁꯤꯅꯤ꯫ ꯑꯣ, ꯄꯩꯁꯥ, ꯄꯩꯁꯥ꯫ ꯍꯩ, ꯀꯔꯤꯒꯤ ꯄꯩꯁꯥꯅꯣ? ꯍꯥ? ꯍꯩ꯫ ꯂꯥꯎ, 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 ꯂꯥꯎ꯫ ꯂꯥꯏ ꯃꯁꯛ ꯇꯥꯛꯀꯦ꯫ ꯀꯩꯒꯤꯅꯣ ꯅꯣꯏ ꯂꯥꯏ ꯊꯣꯡ ꯍꯥꯡꯗꯅ ꯅꯍꯥꯟ ꯀꯩꯒꯤꯅꯣ ꯅꯪꯅ ꯀꯩꯅꯣ ꯇꯧꯋꯦ ꯍꯥꯏꯁꯦ ꯆꯨꯝꯕ꯭ꯔꯥ? ꯍꯥ? ꯑꯩ ꯂꯥꯎꯅꯦ, ꯑꯩ ꯂꯥꯏ ꯃꯁꯛ ꯇꯥꯛꯀꯦ꯫ ꯑꯩ ꯁꯤꯗꯤ ꯌꯥꯔꯣꯏ, ꯂꯥꯎ꯫ ꯄꯥꯕꯨꯡ ꯂꯥꯛꯀꯦ꯫ ꯅꯆꯥꯅꯨꯄꯥꯗꯣ ꯂꯥꯏ ꯃꯁꯛ ꯇꯥꯛꯀꯗꯕꯗꯣ ꯂꯦꯡꯗꯅ ꯄꯨꯁꯜꯂꯨ꯫ ꯅꯆꯥꯅꯨꯄꯥꯅꯦꯅ ꯖꯨꯒꯣꯠ ꯆꯥꯕ ꯑꯝꯇ ꯌꯥꯎꯗꯦ꯫ ꯑꯉꯥꯡ ꯑꯣꯏꯔꯤꯉꯩꯗ ꯁꯥꯂꯤꯒ꯭ꯔꯥꯝ ꯑꯗꯨ ꯄꯨꯊꯣꯛꯇꯅ ꯊꯤꯔꯤ ꯀꯥꯄꯤ ꯁꯥꯟꯅꯔꯝꯕꯗꯨ ꯅꯤꯡꯁꯤꯡꯉꯨ꯫ ꯑꯩ ꯅꯣꯏ ꯉꯥꯡꯅꯗꯧ ꯁꯔꯨꯛꯄꯨꯗꯤꯅꯦ, ꯑꯩ ꯄꯥꯕꯨꯡꯅꯁꯨ ꯄꯩꯁꯥ ꯄꯤꯔꯝꯅ ꯆꯠꯈ꯭ꯔꯦ꯫ ꯏꯃꯥꯒꯤ ꯄꯩꯁꯥ ꯂꯩꯔꯗꯤ ꯄꯩꯁꯥ ꯈꯔ ꯄꯤꯔꯛꯑꯣ꯫ ꯅꯪꯅ ꯃꯔꯣꯟ ꯑꯃ ꯅꯣꯡ ꯍꯦꯛ ꯉꯥꯟꯕꯗꯩ ꯄꯤꯌꯨ ꯁꯤꯅ ꯃꯀꯨꯗꯩ ꯈꯔ ꯍꯦꯜꯂꯤ, ꯈꯥꯔꯣ ꯃꯣꯜꯂꯦ ꯄꯤꯌꯨ, ꯑꯋꯥꯡꯔꯣ ꯃꯣꯜꯂꯦ ꯄꯤꯌꯨ, ꯅꯄꯥ ꯆꯥꯎ ꯅꯀꯣꯛ ꯆꯥꯎ꯫ ꯌꯥꯔꯣꯏꯗ, ꯈꯔ ꯄꯤꯌꯨꯗ, ꯌꯥꯔꯣꯏꯗ ꯏꯃꯥ꯫ ꯄꯩꯁꯥꯗꯨ ꯈꯔ꯫ ꯈꯕꯔꯒꯤ ꯄꯩꯁꯥꯁꯦ ꯉꯁꯤ ꯅꯤꯅꯤ ꯍꯨꯝꯅꯤꯗꯤ ꯍꯦꯜꯂꯦ ꯁꯦ꯫ ꯑꯩ ꯄꯨꯔ ꯆꯠꯈꯤ ꯐꯩ ꯁꯦ꯫ ꯕꯦꯝꯃ! ꯂꯩꯁꯅꯥ! ꯇꯥꯔꯦ, ꯇꯥꯔꯦ, ꯀꯥ ꯇꯣꯝꯕ꯫ ꯈꯕꯔ ꯂꯥꯛꯑꯦ! ꯅꯣꯡ ꯌꯨꯁꯤꯜꯂꯛꯀꯦ ꯇꯧꯔꯤꯁꯦ꯫ ꯃꯤꯒꯤ ꯈꯕꯔ ꯄꯤꯗꯧꯕ ꯌꯥꯝ ꯋꯥꯠꯂꯤ, ꯀꯃꯥꯏ? ꯂꯣꯏ ꯆꯣꯠꯂꯦꯗ ꯁꯤ꯫ ꯑꯁ, ꯈꯕꯔ ꯆꯣꯠꯂꯖꯥꯠꯂ? ꯕꯦꯝꯃ, ꯈꯕꯔꯒꯤ ꯄꯩꯁꯥꯗꯣ ꯉꯁꯤ ꯅꯤꯅꯤ ꯍꯨꯝꯅꯤꯗꯤ ꯍꯦꯜꯂꯕ? ꯈꯕꯔꯒꯤ ꯄꯩꯁꯥ ꯄꯤꯌꯨ ꯍꯥꯏꯔꯣ ꯑꯩꯒ? ꯍꯣꯏ꯫ ꯑꯩ ꯏꯄꯥꯗ ꯍꯥꯏꯒꯦ꯫ ꯍꯣꯏ, ꯍꯣꯏ꯫ ꯏꯄꯥ! ꯏꯄꯥ! ꯕꯦꯝꯃ! ꯑꯩꯒ ꯇꯣꯝꯕꯅ ꯈꯕꯔꯒꯤ ꯄꯩꯁꯥ ꯄꯤꯌꯣꯌꯦ꯫ ꯑꯦ, ꯍꯪꯆꯤꯠ ꯂꯧ ꯍꯥꯏꯌꯨ, ꯅꯪ ꯀꯩꯗꯧꯒꯦꯅꯦ? ꯑꯩ ꯉꯝꯃꯔꯣꯏ ꯏꯄꯥ, ꯉꯥꯡꯅ ꯂꯥꯛꯑꯣ꯫ ꯑꯣ, ꯂꯥꯛꯑꯦ, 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 ꯄꯄꯥ ꯂꯥꯛꯑꯦ꯫ ꯀꯩꯒꯤꯅꯣ ꯇꯣꯝꯕ? ꯈꯕꯔꯁꯨ ꯌꯥꯝ ꯊꯦꯡꯅ ꯂꯥꯛꯏꯁꯦ ꯀꯩꯒꯤꯅꯣ? ꯅꯣꯡ ꯀꯟꯅ ꯇꯥꯕꯁꯤꯗꯅꯦ, ꯁꯥꯏꯀꯜ ꯀꯟꯅ ꯊꯧꯕ ꯌꯥꯗꯕ꯫ ꯑꯗꯣ ꯑꯩ ꯍꯌꯦꯡꯗꯩꯗꯤ ꯉꯟꯅ ꯉꯟꯅ ꯂꯥꯛꯑꯒꯦ꯫ ꯅꯪꯅ ꯑꯣꯖꯥꯗ ꯈꯔ ꯁꯥꯎꯗꯅꯕ ꯍꯥꯏꯕꯤꯌꯨꯀꯣ꯫ ꯍꯣꯏ, ꯍꯣꯏ꯫ ꯑꯁ, ꯌꯥꯗꯕꯅꯤꯅꯦ꯫ ꯂꯣꯏ ꯆꯣꯠꯂ ꯃꯥꯜꯂꯦ ꯍꯛꯆꯥꯡꯁꯦ꯫ ꯃꯤꯁꯨ ꯃꯌꯥꯝ ꯋꯥꯠꯂꯦ ꯄꯤꯗꯧꯕ꯫ ꯑꯩ, ꯑꯣꯖꯥ꯫ ꯅꯪ ꯈꯕꯔ ꯄꯩꯁꯥ ꯄꯤꯌꯨ ꯍꯥꯏꯔꯅꯦ? ꯍꯣꯏ, ꯑꯣꯖꯥ꯫ ꯅꯪꯒꯤꯗꯨ ꯍꯪꯆꯤꯠꯀꯨꯝꯕ ꯂꯧꯕ ꯌꯥꯕ꯫ ꯑꯣꯖꯥ, ꯑꯗꯨꯗꯤ ꯑꯩ ꯑꯃꯨꯛ ꯆꯠꯂꯒꯦ, ꯑꯣꯖꯥ꯫ ꯑꯦ, ꯉꯥꯏꯈꯣꯅꯦ, ꯅꯪ ꯐꯤꯡꯉꯤꯗꯨ ꯀꯩꯕꯣ ꯅꯪꯅ ꯐꯤꯡꯉꯤꯁꯦ? ꯑꯣꯖꯥ, ꯀꯔꯤ? ꯑꯩꯕꯨ ꯄꯥꯎ ꯑꯃ ꯇꯥꯏꯅꯦ꯫ ꯅꯣꯏ ꯍꯧꯖꯤꯛꯀꯥꯟꯒꯤ ꯅꯣꯏ ꯅꯦꯠꯋꯥꯛꯀꯤꯡ ꯀꯥꯡꯕꯨꯗꯣ ꯐꯥꯔꯦꯅ ꯈꯕꯔ ꯌꯥꯎꯏ, ꯀꯗꯥꯏꯐꯥꯎ ꯆꯨꯝꯒꯦꯅꯦ? ꯑꯣꯖꯥ, ꯍꯧꯖꯤꯛ ꯃꯇꯝꯒꯤ ꯅꯦꯠꯋꯥꯛꯀꯤꯡ ꯌꯨꯅꯤꯄꯦ, ꯕꯤꯁꯥꯔꯦꯞ, ꯑꯣꯖꯥ, ꯃꯁꯤꯗꯅꯤ ꯅꯨꯄꯤ ꯑꯉꯥꯡ ꯄꯨꯝꯅꯃꯛꯅ ꯄꯩꯁꯥ ꯃꯥꯡꯅꯩꯁꯦ, ꯑꯣꯖꯥ꯫ ꯑꯁ, ꯑꯣꯖꯥ, ꯃꯌꯨꯝ ꯃꯀꯩ ꯐꯥꯎꯕ ꯂꯣꯏꯅ ꯀꯥꯏꯕ ꯌꯥꯎꯅꯔ ꯃꯥꯜꯂꯦ꯫ ꯃꯣꯏ ꯃꯌꯥꯝꯒꯤ ꯋꯥꯔꯤꯗꯣ ꯇꯥꯗ꯭ꯔꯦ ꯊꯣꯏꯅ, ꯑꯣꯖꯥ, ꯑꯩ ꯉꯁꯤꯗꯤ ꯈꯔ ꯊꯦꯡꯗꯣꯛꯈ꯭ꯔꯦ꯫ ꯍꯌꯦꯡꯗꯩꯗꯤ ꯑꯣꯖꯥ, ꯑꯩ ꯉꯟꯅ ꯉꯟꯅ ꯂꯥꯛꯑꯒꯦ, ꯑꯣꯖꯥ꯫ ꯆꯥꯎꯈꯠꯂꯣꯏ꯫ ꯁꯨꯡꯆꯥꯎ ꯆꯥꯎꯈꯠꯂꯣꯏ꯫ ꯑꯩꯈꯣꯏ ꯃꯩꯇꯩ ꯃꯆꯥꯁꯤꯡꯁꯦ ꯁꯨꯡꯆꯥꯎ ꯆꯥꯎꯈꯠꯂꯣꯏ꯫ ꯑꯣꯖꯥ꯫ ꯁꯨꯗ꯭ꯔ ꯅꯨꯡꯉꯥꯏꯕ ꯄꯥꯝꯕ ꯉꯥꯛꯇ, ꯁꯨꯗ꯭ꯔ ꯑꯍꯥꯎꯕ ꯆꯥꯅꯤꯡꯕ ꯉꯥꯛꯇ꯫ ꯆꯥꯎꯈꯠꯂꯣꯏ, ꯆꯥꯎꯈꯠꯂꯣꯏ, ꯆꯥꯎꯈꯠꯂꯣꯏ꯫ ꯇꯞꯅ ꯉꯥꯡꯉꯣ ꯏꯄꯥ꯫ ꯃꯤꯅ ꯇꯥꯅ ꯈꯠꯅꯕ ꯃꯥꯟꯈꯤꯅꯤꯌꯦ꯫ ꯂꯩꯁꯅꯥ꯫ ꯀꯩ ꯍꯥꯏꯒꯦ? ꯅꯨꯄꯤ ꯅꯈꯣꯏꯁꯦ ꯐꯠꯇꯦꯅꯦꯀꯣ꯫ ꯀꯩꯒꯤ? ꯅꯨꯄꯤ ꯄꯣꯠꯍꯥꯠꯄꯤ, ꯅꯨꯄꯤ ꯃꯤꯍꯥꯠꯄꯤ ꯌꯥꯝ ꯂꯩꯅꯦ꯫ ꯅꯨꯄꯥ ꯑꯩꯈꯣꯏꯗꯤ ꯊꯣꯏꯅ ꯑꯃ ꯇꯧꯗꯦ꯫ ꯀꯗꯥꯏꯗꯒꯤ ꯄꯩꯁꯥꯅꯣ? ꯅꯨꯄꯤ ꯅꯈꯣꯏꯅ ꯅꯦꯠꯋꯥꯛꯅꯦ ꯍꯥꯏꯔꯒꯗꯤ ꯅꯈꯨꯠꯁꯤꯗ ꯂꯨꯄꯥ ꯂꯥꯛ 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 ꯄꯨꯊꯣꯔꯛꯏꯕꯁꯤꯅ꯫ ꯑꯣꯖꯥ, ꯈꯕꯔꯁꯤꯗ ꯑꯃ ꯌꯥꯎꯔꯤꯃꯤ, ꯑꯝꯇ ꯌꯦꯡꯕꯤꯌꯨ꯫ ꯏꯕꯦꯝꯃ, ꯑꯝꯇ ꯌꯦꯡꯕꯤꯌꯨ, ꯑꯣꯖꯥ, ꯑꯝꯇ ꯇꯥꯛꯆꯒꯦ꯫ ꯑꯣꯖꯥ, ꯁꯤ ꯌꯥꯎꯕꯤꯁꯦ, ꯑꯝꯇ ꯌꯦꯡꯕꯤꯌꯨ꯫ ꯇꯨ, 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 ꯑꯣꯖꯥ, ꯁꯤ ꯌꯥꯎꯔꯤꯁꯦ꯫ ꯃꯧ ꯑꯃ ꯌꯨꯝ ꯊꯣꯛꯈꯤꯗ ꯍꯟꯖꯤꯜꯂꯛꯇ꯭ꯔꯦ꯫ ꯍꯜꯂꯛꯈꯣꯀꯣ, ꯅꯌꯨꯝꯗ ꯅꯆꯥꯅ ꯉꯥꯏꯔꯤ꯫ ꯑꯁ! ꯑꯣꯖꯥ, ꯂꯩꯁꯥꯕꯤ ꯃꯁꯛ ꯐꯖꯕ ꯄꯨꯞ ꯄꯨꯞ ꯂꯥꯎꯕꯁꯤꯡꯁꯤꯗꯤ ꯑꯣꯖꯥ ꯑꯃꯠꯇ ꯃꯥꯡꯗ꯭ꯔꯦ꯫ ꯑꯣꯖꯥ, ꯍꯧꯖꯤꯛ ꯃꯥꯡꯉꯤꯁꯤ ꯃꯧ ꯉꯥꯛꯇꯅꯤ ꯑꯣꯖꯥ꯫ ꯑꯗꯣ ꯑꯣꯖꯥ, ꯃꯧꯁꯤꯅ ꯀꯔꯝꯕ ꯀꯝꯄꯅꯤ ꯂꯧꯁꯤꯜꯂꯤꯖꯥꯠꯅꯣ ꯑꯣꯖꯥ? ꯑꯩꯒ, ꯑꯩꯗꯤ ꯍꯧꯖꯤꯛꯀꯥꯟꯒꯤ ꯅꯨꯄꯤꯁꯤꯡ ꯌꯦꯡꯕꯒꯤ ꯃꯍꯨꯠꯇ ꯑꯩꯗꯤ ꯀꯩ ꯃꯃꯥꯏ ꯅꯥꯝꯕꯅ ꯐꯔꯕ꯭ꯔꯥ ꯈꯜꯂꯕꯅꯦ ꯑꯩꯗꯤ꯫ ꯆꯨꯝꯃꯤ, ꯆꯨꯝꯃꯤ, ꯆꯨꯝꯃꯤ ꯑꯣꯖꯥ꯫ ꯑꯣꯖꯥꯅ ꯇꯥꯛꯄꯤꯔꯤꯕ ꯋꯥꯐꯝꯁꯦ ꯑꯣꯖꯥ, ꯑꯆꯨꯝꯕ ꯋꯥꯐꯝ ꯉꯥꯛꯇꯅꯤ꯫ ꯑꯣꯖꯥ, ꯍꯧꯖꯤꯛꯀꯥꯟꯒꯤ ꯅꯨꯄꯤꯁꯤꯡꯁꯤꯗꯤ ꯄꯨꯂꯞ ꯄꯨꯟꯁꯤꯜꯂ ꯂꯩꯔꯒ ꯑꯣꯖꯥ, ꯊꯨꯝꯗꯨ ꯑꯣꯖꯥ ꯕꯣꯔꯥ ꯑꯃ ꯊꯥꯛꯆꯤꯜꯂ ꯀꯥꯛꯐꯩ ꯍꯥꯠꯇꯨꯅ ꯍꯥꯠꯂꯕꯗꯤ ꯅꯨꯡꯉꯥꯏꯈ꯭ꯔꯅꯤꯗꯣ ꯑꯣꯖꯥ꯫ ꯀꯩꯅꯣ ꯏꯀꯥꯇꯣꯝꯕ? ꯕꯦꯝꯃ, ꯅꯨꯄꯤ ꯅꯈꯣꯏꯁꯦ ꯌꯨꯝꯗ ꯂꯩꯔꯒꯅ ꯐꯤꯕꯨꯝ ꯐꯥꯅ ꯐꯖꯅ ꯁꯦꯠꯂꯤꯗꯣ꯫ ꯆꯨꯝꯃꯤ꯫ ꯁꯣꯔꯣꯛ ꯂꯝꯖꯥꯎꯗ ꯍꯦꯛ ꯊꯣꯛꯂꯒꯅ ꯂꯥꯏ ꯐꯗꯤꯕꯤꯅ ꯐꯥꯎꯕ ꯁꯦꯠꯇ ꯐꯤꯖꯦꯠ ꯁꯦꯠꯂꯒ ꯇ꯭ꯔꯥꯖꯥꯟꯒꯤ ꯃꯑꯣꯡꯗ ꯊꯣꯛꯂꯛꯏꯅꯦ ꯑꯣꯖꯥ꯫ ꯑꯗꯨ ꯑꯣꯖꯥ, ꯍꯧꯖꯤꯛꯀꯥꯟꯒꯤ ꯃꯩꯇꯩ ꯅꯨꯄꯤꯁꯤꯡꯁꯤꯅ ꯃꯔꯥꯏꯕꯛꯇ ꯁꯤꯟꯗꯨꯔ ꯁꯥꯡꯅ ꯆꯤꯡꯈꯠꯂꯤꯕ꯫ ꯃꯩꯇꯩ ꯅꯨꯄꯤꯅ? ꯑꯗꯒꯤ ꯃꯅꯥꯗ ꯑꯣꯖꯥ ꯃꯊꯥꯡ ꯃꯊꯥꯡ ꯍꯨꯠꯂꯤꯕ꯫ ꯑꯗꯒꯤ ꯃꯅꯥꯇꯣꯟꯗ ꯅꯥꯁꯤꯀꯥ꯫ ꯃꯩꯇꯩ ꯅꯨꯄꯤꯅ? ꯃꯗꯨꯗ ꯍꯦꯟꯇꯣꯛꯇꯅ ꯑꯣꯖꯥ ꯃꯃꯤꯠꯇꯣ ꯈꯨꯔꯃꯤꯅ ꯂꯥꯎꯕ ꯃꯥꯟꯅꯃꯦ ꯍꯥꯏꯗꯅ ꯄꯥꯗꯣ ꯍꯥꯞꯆꯤꯜꯂꯦ ꯑꯣꯖꯥ꯫ ꯄꯥꯗꯣ ꯍꯥꯞꯆꯤꯜꯂꯃꯤꯅ ꯄꯥꯡꯕ ꯌꯥꯗ꯭ꯔ ꯃꯃꯤꯠꯇꯣ ꯑꯣꯖꯥ ꯈꯞꯇꯅ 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 ꯂꯩꯔꯦꯅꯦ ꯑꯣꯖꯥ꯫ ꯑꯗꯒꯤ ꯑꯣꯖꯥ, ꯐꯖꯈ꯭ꯔ ꯃꯁꯝ ꯂꯦꯡ ꯂꯥꯎꯕꯗꯣ ꯇꯨꯄꯠ ꯀꯛꯊꯠꯂꯦ꯫ ꯑꯗꯨꯒ ꯃꯣꯔꯦꯒꯤ ꯁꯝ ꯁꯪꯅꯕ ꯑꯉꯥꯡꯕꯤꯗꯨ ꯁꯪꯖꯤꯜꯂꯦ ꯑꯣꯖꯥ, ꯃꯁꯛꯇꯨꯗꯤ ꯐꯖꯔꯦ꯫ ꯌꯣꯡ ꯍꯤꯡꯆꯥꯕꯤ ꯃꯥꯜꯂꯦꯅꯦ ꯑꯣꯖꯥ꯫ ꯑꯗꯨꯅꯦ, ꯑꯗꯨꯅꯦ, ꯑꯗꯨꯅꯦ꯫ ꯅꯠꯇꯦ, ꯁ꯭ꯀꯨꯜꯒꯤ ꯌꯨꯅꯤꯐꯣꯔꯝꯗꯣ ꯐꯅꯦꯛ ꯍꯣꯠꯂꯗꯤ ꯐꯅꯦꯛ ꯁꯦꯠꯂꯣꯗꯅ꯫ ꯑꯣꯖꯥ꯫ ꯐꯅꯦꯛꯂ ꯐꯅꯦꯛ ꯅꯠꯇ, ꯁ꯭ꯀꯔꯠꯂ ꯁ꯭ꯀꯔꯠ ꯅꯠꯇ, ꯐꯅꯦꯛꯄꯨ ꯁ꯭ꯋꯥꯏ ꯁꯦꯠꯂꯤꯅꯦ꯫ ꯑꯩ ꯃꯅꯤꯄꯨꯔ ꯌꯥꯔꯣꯏ꯫ ꯑꯗꯣ ꯏꯄꯥ, ꯑꯑꯣꯟꯕ ꯍꯥꯏꯕꯁꯤ ꯊꯑꯣꯏ ꯑꯣꯟꯊꯣꯛꯄ ꯌꯥꯄꯣꯠꯇꯦ꯫ ꯃꯈꯣꯏ ꯃꯌꯥꯝꯅ ꯁꯜꯋꯥꯔ ꯁꯥꯔꯤ ꯈꯪꯒ꯭ꯔꯥꯎ ꯁꯦꯠꯂꯕꯁꯨ, ꯏꯄꯥꯒꯤ ꯏꯆꯥꯅꯨꯄꯤ ꯑꯃ ꯑꯣꯏꯅ ꯑꯩꯅ ꯐꯅꯦꯛ ꯐꯤ ꯁꯦꯠꯂꯒ ꯊꯕꯛ ꯆꯠꯂꯤꯕꯁꯤꯗꯤ, ꯑꯁꯨꯃꯥꯏꯅ ꯐꯅꯦꯛ ꯐꯤꯕꯨ ꯅꯨꯡꯁꯤꯖꯕꯤ ꯅꯨꯄꯤ ꯃꯌꯥꯝ ꯑꯃ ꯊꯣꯛꯂꯛꯈꯤꯅꯤ꯫ ꯑꯣꯖꯥ, ꯉꯁꯤꯁꯦ ꯅꯨꯡꯉꯥꯏ ꯅꯨꯡꯉꯥꯏꯕ ꯈꯕꯔꯗꯨꯗ ꯌꯥꯎꯔꯤꯕꯅꯤ꯫ ꯀꯔꯤ ꯌꯥꯎꯔꯤꯅꯣꯅꯦ? ꯉꯁꯤ ꯆꯥ ꯊꯛꯐꯝꯗ ꯑꯍꯜ ꯂꯃꯟꯁꯤꯡꯅ ꯃꯔꯨ ꯑꯣꯏꯅ ꯄꯥꯅꯍꯧꯕꯅꯤ, ꯑꯣꯖꯥ꯫ ꯌꯦꯡꯕꯤꯌꯨ, ꯑꯣꯖꯥ꯫ ꯑꯣꯖꯥ, ꯅꯠꯇꯦ, ꯅꯠꯇꯦ, ꯑꯣꯖꯥ꯫ ꯒꯨꯂꯤ ꯆꯥꯕ ꯑꯉꯥꯡꯗꯒꯤ ꯀꯃꯥꯟꯗꯣꯅ ꯆꯦꯛ ꯇꯧꯕꯗ ꯒꯨꯂꯤ ꯈꯔ ꯐꯪꯉꯦ꯫ ꯒꯨꯂꯤꯗꯨꯕꯨ ꯑꯣꯖꯥ ꯉꯁꯥꯏ ꯐꯥꯔꯤꯕ ꯀꯃꯥꯟꯗꯣꯗꯨꯅ ꯑꯗꯨꯝ ꯆꯥꯁꯟꯈ꯭ꯔꯦꯅꯦ ꯑꯣꯖꯥ꯫ ꯑꯗꯨꯒ ꯑꯣꯖꯥ ꯑꯃꯅ ꯅꯣꯡꯃꯩ ꯀꯥꯞꯅꯔꯦ꯫ ꯈꯔ ꯑꯃꯅ ꯆꯦꯟꯈ꯭ꯔꯦ ꯑꯣꯖꯥ꯫ ꯑꯗꯒꯤ ꯑꯃꯅ ꯅꯣꯡꯃꯩꯅ ꯄꯥꯟꯗ ꯇꯥ ꯂꯩꯍꯧꯔꯦ꯫ ꯀꯥꯞꯅꯕꯒꯤ ꯈꯨꯗꯝꯗꯤ ꯑꯣꯖꯥ ꯑꯃꯠꯇ ꯂꯩꯇ ꯃꯥꯜꯂꯦ꯫ ꯑꯁꯤꯕꯗꯨ ꯃꯊꯛꯇꯒꯤ ꯄꯨꯛ ꯂꯥꯎ ꯇꯥꯔꯛꯄꯗ ꯑꯣꯖꯥ ꯇꯥꯗꯨ ꯂꯩꯔꯝꯂꯦꯅꯦ ꯑꯣꯖꯥ꯫ ꯑꯁ ꯑꯣꯖꯥ, ꯅꯨꯄꯤꯁꯦ ꯍꯦꯛꯇ ꯌꯥꯎꯏꯗ꯫ ꯀꯔꯤ ꯌꯥꯎꯔꯒꯦꯅꯦ? ꯑꯇꯩ ꯅꯠꯇꯦ ꯑꯣꯖꯥ, ꯅꯤꯁꯥꯕꯪꯒꯤ ꯁꯦꯀ꯭ꯔꯦꯇꯔꯤ ꯃꯩꯔꯥ ꯄꯥꯏꯕꯤꯗꯨꯅꯕꯨ ꯗꯤꯃꯥꯟ ꯂꯦꯇꯔꯗꯨ ꯄꯨꯔ ꯆꯠꯂꯝꯃꯦꯅꯦ ꯑꯣꯖꯥ꯫ ꯑꯁ, ꯈꯪꯗꯦꯀꯣ, ꯈꯪꯗꯦꯀꯣ꯫ ꯑꯩꯈꯣꯏ ꯃꯅꯤꯄꯨꯔꯁꯤ ꯌꯥꯔꯔꯣꯏꯅꯦ꯫ ꯑꯣꯖꯥ꯫ ꯃꯅꯤꯄꯨꯔ ꯆꯥꯎꯈꯠꯂꯣꯏꯀꯣ, ꯆꯥꯎꯈꯠꯂꯣꯏ, ꯆꯥꯎꯈꯠꯂꯣꯏ, ꯆꯥꯎꯈꯠꯂꯣꯏ꯫ ꯑꯩꯁꯨ ꯒ꯭ꯌꯥꯟ ꯇꯥꯗꯦ꯫ ꯑꯩ, ꯍꯩ, ꯁꯤ ꯌꯥꯎꯔꯤꯅꯦ, ꯍꯩ꯫ ꯑꯣꯖꯥ, ꯀꯔꯤ? ꯍꯩ, ꯌꯦꯡꯉꯨꯁꯦ꯫ ꯒꯨꯂꯤ ꯆꯥꯕ ꯑꯉꯥꯡ ꯑꯃ ꯐꯥꯔꯦ꯫ ꯒꯨꯂꯤꯗꯨꯗꯤ ꯐꯥꯗꯗꯅ ꯃꯉꯛꯇ ꯁꯤꯕ ꯂꯤꯛꯇꯨ ꯑꯣꯏꯅ ꯐꯥꯔꯦ꯫ ꯁꯤ ꯀꯔꯤꯅꯣ ꯒ꯭ꯌꯥꯟ ꯑꯃ ꯇꯥꯗꯦ꯫ ꯁꯤꯕꯨ ꯌꯦꯡꯉꯨꯅꯦ꯫ ꯑꯁꯦꯡꯕ, ꯑꯩꯈꯣꯏ ꯃꯅꯤꯄꯨꯔꯁꯦ ꯀꯥ ꯑꯃ ꯍꯦꯟꯃꯟꯈ꯭ꯔꯕꯅꯤ ꯏꯄꯥ꯫ ꯄꯨꯂꯤꯁꯁꯤꯡꯁꯤ ꯃꯔꯣꯟ ꯑꯃ ꯀꯥ ꯑꯃ ꯍꯦꯜꯂꯤꯕ, ꯑꯉꯥꯡ ꯅꯨꯄꯥ ꯃꯆꯥꯁꯤꯡꯁꯤ ꯃꯔꯣꯟ ꯑꯃ ꯂꯝ ꯍꯦꯜꯂꯤꯕ꯫ ꯑꯩꯅ ꯆꯠꯂꯤꯕ ꯁ꯭ꯀꯨꯜꯗꯨꯒꯤ ꯑꯉꯥꯡ ꯅꯨꯄꯥ ꯃꯆꯥꯁꯤꯡꯗꯣ ꯂꯝ ꯌꯥꯝ ꯍꯦꯟꯈ꯭ꯔꯖꯥꯠꯅꯦ꯫ ꯀꯩꯗꯧꯔꯤꯅꯣꯅꯦ? ꯑꯣꯖꯥꯒꯁꯦ ꯊꯑꯣꯏ ꯎꯁꯤꯠꯄꯣꯠꯇꯦ ꯃꯤ꯫ ꯅꯨꯄꯤ ꯃꯆꯥꯅ ꯈꯔ ꯑꯃ ꯂꯥꯏ ꯑꯃ ꯌꯥꯎꯋꯦ꯫ ꯅꯉꯣꯟꯗ ꯀꯩꯗꯧꯔꯤꯅꯣ? ꯏꯆꯟꯕꯨ ꯇꯣꯂꯣꯞ ꯆꯥꯕ ꯊꯕꯛꯀ ꯇꯧꯔꯕꯅꯦ? ꯇꯧꯔꯦꯅꯦ ꯍꯦ꯫ ꯇꯣꯂꯣꯞ ꯌꯥꯝꯅ ꯐꯪꯗ꯭ꯔꯕꯁꯨ ꯃꯥꯒꯤ ꯄꯨꯟꯁꯤ ꯍꯤꯡꯕ ꯉꯝꯅꯅꯕ ꯃꯄꯥ ꯏꯄꯨ ꯊꯥꯗꯅꯕ ꯈꯤꯇꯪ ꯆꯥꯎꯕ ꯃꯆꯥ ꯇꯧꯔꯤꯅꯦ꯫ ꯀꯔꯤ ꯁ꯭ꯀꯨꯜꯗꯅꯣ? ꯍꯅꯨꯕꯤꯅ ꯂꯤꯡꯈꯠꯄ꯭ꯔꯥ, ꯍꯅꯨꯕꯅ ꯂꯤꯡꯈꯠꯄ꯭ꯔꯥ? ꯁꯪꯒꯣꯏꯗ꯭ꯔꯥ, ꯁꯪꯒꯣꯟꯗ꯭ꯔꯥꯕ? ꯀꯩꯅꯣ ꯑꯩꯒ ꯇꯣꯝꯕꯅ ꯍꯥꯏꯕꯤꯔꯤꯁꯤꯕꯣ? ꯁ꯭ꯀꯨꯜ ꯂꯤꯡꯈꯠꯄꯁꯤꯕꯨ ꯁꯪꯒꯣꯏꯗꯔꯥ ꯁꯪꯒꯣꯜꯗꯔꯥ ꯍꯥꯏꯕꯤꯔꯤꯁꯤꯕꯨ? ꯑꯩꯒ ꯇꯣꯝꯕꯕꯨ ꯉꯥꯎꯔꯦ꯫ ꯒꯣꯔꯃꯦꯟꯒꯤ ꯁ꯭ꯀꯨꯜꯗ꯭ꯔꯥ, ꯄ꯭ꯔꯥꯏꯚꯦꯠꯀꯤ ꯁ꯭ꯀꯨꯜꯗ꯭ꯔꯥ ꯍꯪꯕꯅꯤꯅꯦ꯫ ꯄ꯭ꯔꯥꯏꯚꯦꯠꯀꯤ ꯁ꯭ꯀꯨꯜꯁꯤꯗꯤ ꯄꯩꯁꯥ ꯈꯔꯕꯨ ꯄꯥꯏꯔꯗꯤ ꯃꯥꯅ ꯃꯥꯅ ꯊꯣꯛꯄ ꯂꯩꯀꯥꯏ ꯂꯩꯀꯥꯏꯗ ꯁꯧꯒ꯭ꯔꯤ ꯌꯨꯡꯕꯗꯧꯅ ꯑꯣꯖꯥ ꯄꯂꯤꯡꯗ ꯂꯤꯡꯈꯠꯂꯤꯗꯅ ꯑꯣꯖꯥ꯫ ꯇꯧꯔꯤꯃꯤ, ꯇꯧꯔꯤꯃꯤ꯫ ꯑꯣꯖꯥ, ꯅꯣꯡꯁꯨ ꯍꯥꯡꯈ꯭ꯔ ꯃꯥꯜꯂꯦ, ꯑꯩ ꯃꯤꯒꯤ ꯈꯕꯔ ꯄꯤꯗꯧ ꯋꯥꯠꯆꯔꯤ꯫ ꯑꯣꯖꯥ ꯌꯧꯖꯔꯦ, ꯑꯩ ꯌꯧꯔꯦ꯫ ꯍꯣꯏ, ꯍꯣꯏ, ꯑꯩꯒ ꯇꯣꯝꯕ, ꯑꯩ ꯍꯥꯏ ꯉꯝꯗ ꯂꯩꯔꯕꯅꯤ ꯉꯁꯥꯏꯗꯒꯤ꯫ ꯀꯩꯅꯣ ꯅꯪ ꯉꯥꯡꯉꯤꯗꯨꯕꯣ? ꯅꯨꯡꯁꯤꯗꯕ ꯑꯃ ꯌꯥꯎꯏ꯫ ꯍꯦ, ꯋꯥꯏꯒꯦ꯫ ꯅꯪꯒꯤ ꯅꯨꯄꯥꯁꯤꯅ ꯀꯔꯣꯝꯗ ꯊꯣꯛꯎꯗꯣꯔꯤꯕꯁꯤꯅ? ꯑꯗꯨ ꯃꯥ ꯍꯧꯖꯤꯛ ꯃꯇꯨꯝꯕ ꯍꯧꯒꯠꯇ꯭ꯔꯤꯕ꯭ꯔꯣ? ꯅꯪꯅꯁꯨ ꯈꯔ ꯒ꯭ꯌꯥꯟ ꯇꯥꯔꯒ ꯑꯃ ꯍꯥꯏꯌꯨ꯫ ꯍꯧꯒꯠꯈꯤꯕꯗꯤ ꯀꯨꯏꯔꯕꯅꯤ, ꯏꯄꯥ꯫ ꯃꯥꯗꯤꯅꯦ ꯑꯃꯨꯛ ꯍꯧꯒꯠꯂꯤ, ꯑꯃꯨꯛ ꯇꯨꯝꯁꯜꯂꯤ꯫ ꯑꯗꯨ ꯑꯉꯥꯡꯗꯣ ꯌꯥꯝ ꯇꯟꯕꯅꯦ, ꯑꯩ ꯀꯧꯊꯣꯔꯛꯀꯦ꯫ ꯀꯩꯅꯣ ꯏꯆꯦ ꯉꯥꯡꯉꯤ ꯃꯌꯥꯝꯗꯨꯕꯣ? ꯑꯩ ꯉꯁꯥꯏꯗꯩ ꯂꯣꯏ ꯃꯅꯨꯡ ꯇꯥꯏꯖꯥꯅꯤ꯫ ꯀꯩꯅꯣꯕ ꯏꯆꯦ ꯉꯥꯡꯉꯤ ꯃꯌꯥꯝꯗꯨꯕꯣ? ꯆꯨꯝꯗ꯭ꯔꯣ? ꯀꯩꯗꯧꯕ? ꯑꯃꯨꯛ ꯇꯨꯝꯃꯤ, ꯑꯃꯨꯛ ꯍꯧꯒꯠꯂꯤ ꯇꯧꯗ꯭ꯔꯣ? ꯌꯥꯔꯦꯍꯦ, ꯄꯪꯍꯥꯏꯗ ꯍꯥꯏꯖꯤꯜꯂꯨ ꯀꯩꯅꯣ ꯏꯆꯦ ꯅꯪꯕꯣ꯫ ꯄꯪꯍꯥꯏꯗ ꯍꯥꯏꯖꯤꯜꯂꯦ꯫ ꯏꯄꯥ, ꯑꯩ ꯀꯧꯔꯣ ꯏꯄꯥ꯫ ꯅꯪꯕꯨ ꯀꯗꯥꯏꯗ ꯆꯠꯂꯨꯏꯅꯣꯅꯦ? ꯏꯄꯥ, ꯑꯩ ꯊꯕꯛ ꯇꯧꯔꯨꯕꯅꯦ꯫ ꯊꯕꯛ ꯇꯧꯔꯨꯏꯕ? ꯍꯣꯏ, ꯏꯄꯥ꯫ ꯍꯩ, ꯀꯩ ꯊꯕꯛ ꯇꯧꯔꯤꯕ ꯅꯪꯗꯤ? ꯑꯩꯅ ꯉꯁꯥꯏꯗꯩ ꯃꯅꯤꯡꯗ ꯁꯟꯊꯤ ꯈꯨꯜꯂꯨꯕ, ꯏꯄꯥ꯫ ꯁꯟꯊꯤ? ꯍꯣꯏ, ꯏꯄꯥ꯫ ꯀꯩꯗꯧꯗꯣꯔꯤꯕ? ꯑꯩꯅ ꯂꯩ ꯈꯔ ꯊꯥꯏꯗꯅ꯫ ꯑꯗꯨ ꯃꯈꯣꯡꯗ ꯍꯥꯞꯀꯦꯅ ꯉꯁꯥꯏꯗꯩ ꯊꯕꯛ ꯃꯌꯥꯝ ꯇꯧꯔꯤꯅꯤ, ꯏꯄꯥ, ꯑꯩꯁꯦ꯫ ꯑꯗꯨꯅꯤ꯫ ꯊꯕꯛ ꯀꯟꯅ ꯁꯨꯒꯗꯕꯅꯤ꯫ ꯍꯣꯏ, ꯏꯄꯥ꯫ ꯃꯩꯇꯩ ꯑꯩꯈꯣꯏꯒꯤ ꯄꯨꯛꯆꯥꯛꯇꯤ ꯊꯕꯛꯅ ꯄꯨꯛꯆꯥꯛꯅꯤ꯫ ꯃꯩꯇꯩꯅ ꯊꯕꯛ ꯁꯨꯗ꯭ꯔꯗꯤ ꯀꯃꯥꯏꯅ ꯆꯥꯒꯅꯤ? ꯍꯣꯏ, ꯏꯄꯥ꯫ ꯃꯤꯒꯤ ꯃꯤꯄꯥꯟ ꯇꯥꯅ ꯍꯤꯡꯕ ꯌꯥꯗꯦꯀꯣ꯫ ꯍꯣꯏ, ꯏꯄꯥ꯫ ꯊꯕꯛ ꯀꯟꯅ ꯁꯨꯒꯗꯕꯅꯤ, ꯊꯕꯛ ꯀꯟꯅ ꯁꯨꯒꯗꯕꯅꯤ꯫ ꯏꯆꯦ, ꯑꯩꯅ ꯅꯍꯥꯟ ꯄꯨꯔꯛꯄ ꯂꯩ ꯆꯥꯔꯁꯤꯡꯗꯣ ꯀꯥꯏ ꯊꯝꯈ꯭ꯔꯒꯦ? ꯏꯆꯦ, ꯇꯥꯗ꯭ꯔꯤꯁꯦ ꯌꯦꯡꯉꯨꯅꯦ꯫ ꯀꯥꯏ ꯊꯝꯈ꯭ꯔꯦ ꯍꯥꯏꯕꯅꯦ? ꯅꯍꯥꯟꯒꯤ ꯂꯩ ꯆꯥꯔꯁꯤꯡꯗꯣ ꯀꯥꯏ ꯊꯝꯈ꯭ꯔꯦ? ꯇꯥꯗ꯭ꯔꯣ ꯑꯩ ꯍꯥꯏꯁꯤꯕꯨ, ꯏꯆꯦ, ꯀꯩꯅꯣꯅꯦ? ꯇꯞꯅ ꯍꯥꯏ ꯌꯥꯗ꯭ꯔꯣ, ꯏꯕꯨꯡꯉꯣ? ꯑꯩꯅ ꯃꯅꯥ ꯉꯥꯛꯇꯅꯤ, ꯃꯆꯩ ꯉꯥꯛꯇꯅꯤꯗꯅ ꯄꯨꯈ꯭ꯔꯤ ꯃꯄꯥꯟꯗ ꯂꯪꯊꯣꯛꯎꯔꯕꯅꯦ꯫ ꯃꯤ ꯊꯥꯅ ꯄꯨꯔꯒ, ꯌꯦꯡꯉꯨꯅꯦ, ꯃꯤ ꯊꯥꯅ ꯄꯨꯔꯒ ꯂꯪꯊꯣꯛꯈ꯭ꯔꯦ꯫ ꯌꯥꯔꯦ, ꯌꯥꯔꯦ꯫ ꯋꯥꯏ, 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 ꯍꯦ꯫ ꯇꯞꯅ ꯉꯥꯡꯅꯧꯅꯦ, ꯑꯇꯥꯕ ꯑꯎꯕ ꯃꯤꯅ ꯈꯠꯅꯕ ꯅꯤꯡꯉꯣꯏꯗ꯭ꯔꯣ? ꯂꯪꯊꯣꯛꯈ꯭ꯔꯦ ꯃꯤ ꯊꯥꯅ ꯄꯨꯔꯒ꯫ ꯍꯦ, ꯋꯥꯇꯦꯝꯕ, ꯋꯥꯏꯍꯦ꯫ ꯊꯕꯛ ꯁꯨꯒꯗꯕꯅꯤ꯫ ꯍꯣꯏ, ꯏꯄꯥ꯫ ꯑꯗꯨꯕꯨ ꯅꯪ ꯊꯕꯛ ꯃꯆꯥ ꯑꯃ ꯇꯧꯍꯧꯗ꯭ꯔꯕꯗꯤ ꯅꯪꯒꯤ ꯄꯨꯟꯁꯤꯗꯤ ꯍꯤꯡꯕ ꯋꯥꯒꯅꯤ꯫ ꯑꯩꯅ ꯉꯔꯥꯡ ꯅꯪ ꯏꯟꯇꯔꯚ꯭ꯌꯨ ꯃꯆꯥ ꯑꯃꯇꯪ ꯌꯥꯎꯕ ꯆꯠꯅꯕ ꯅꯆꯦꯗ ꯍꯥꯏꯔꯝꯕꯗꯨꯕꯨ ꯅꯪꯕꯨ ꯆꯠꯄ꯭ꯔꯅꯦ? ꯏꯆꯦ꯫ ꯆꯠꯇꯕꯅꯤ, ꯏꯄꯥ꯫ ꯑꯁ, ꯏꯆꯦ꯫ ꯑꯩꯅ ꯂꯥꯛ ꯑꯃ ꯍꯥꯏꯔꯕꯅꯤ ꯆꯠꯂꯨꯅ꯫ ꯃꯥꯅ ꯉꯝꯗꯅ ꯁꯨꯡꯆꯠ ꯆꯠꯇꯕꯅꯤ ꯁꯤ ꯑꯉꯥꯡꯁꯦ꯫ ꯅꯪ ꯆꯠꯇꯦꯕ? ꯏꯄꯥ꯫ ꯋꯥꯇꯦꯝꯕ, ꯏꯄꯥ ꯋꯥ ꯌꯥꯝ ꯉꯥꯡꯍꯟꯒꯅꯨ꯫ ꯏꯄꯥꯗꯤ ꯈꯨꯠ ꯌꯥꯎꯔꯣꯏꯀꯣ꯫ ꯑꯩꯅ ꯉꯥꯡꯉꯤꯕꯁꯤꯗ ꯑꯔꯣꯏꯕꯅꯤ꯫ ꯅꯪꯕꯨ ꯊꯕꯛ ꯃꯆꯥ ꯑꯃ ꯇꯧꯕꯗꯤ ꯅꯪꯕꯨ ꯐꯠꯇꯕ꯭ꯔꯅꯦ ꯏꯕꯨꯡꯉꯣ? ꯏꯄꯥ, ꯑꯩ ꯏꯟꯇꯔꯚ꯭ꯌꯨꯗꯣ ꯌꯥꯝ ꯆꯠꯅꯤꯡꯈ꯭ꯔꯖꯥꯠꯅꯤ ꯏꯄꯥ꯫ ꯆꯠꯅꯤꯡꯗꯕ ꯅꯠꯇꯦꯕ꯫ ꯏꯟꯇꯔꯚ꯭ꯌꯨꯅꯦꯅ ꯋꯥꯔꯦꯡꯈꯩ ꯆꯠꯂꯨꯔꯅꯤ꯫ ꯑꯗꯨꯒꯅꯦ ꯏꯄꯥ, MLA ꯃꯤꯅꯤꯁꯇꯔꯁꯤꯡꯗꯨꯅ ꯃꯣꯏ ꯃꯣꯏ ꯈꯨꯠꯁꯥꯕ ꯃꯤ ꯂꯣꯏ ꯍꯥꯞꯄ ꯂꯣꯏꯔ ꯀꯧꯔꯛꯄ ꯏꯟꯇꯔꯚ꯭ꯌꯨꯅꯤꯅꯅꯦ꯫ ꯑꯔꯦꯝꯕꯗ ꯆꯠꯂꯨꯔꯒ ꯋꯥꯅꯤꯅ ꯆꯠꯇꯕꯅꯤ ꯀꯩꯗꯧꯔꯒꯦ ꯏꯄꯥ ꯏꯕꯣ? ꯑꯩ ꯆꯠꯅꯤꯡꯉꯦꯕ ꯌꯥꯝꯅ꯫ ꯏꯄꯥ, ꯏꯆꯦ꯫ ꯅꯪ ꯏꯟꯇꯔꯚ꯭ꯌꯨ ꯆꯠ- ꯑꯣꯖꯥ, ꯒꯨꯂꯤ ꯆꯥꯕ ꯑꯉꯥꯡꯗꯒꯤ ꯀꯃꯥꯟꯗꯣꯅ ꯆꯦꯛ ꯇꯧꯕꯗ ꯒꯨꯂꯤ ꯈꯔ ꯐꯪꯉꯦ꯫ ꯒꯨꯂꯤꯗꯨꯕꯨ ꯑꯣꯖꯥ ꯉꯁꯥꯏ ꯐꯥꯔꯤꯕ ꯀꯃꯥꯟꯗꯣꯗꯨꯅ ꯆꯥꯁꯟꯈ꯭ꯔꯦꯅꯦ ꯑꯣꯖꯥ꯫ ꯑꯗꯨꯒ ꯑꯣꯖꯥ ꯑꯃꯅ ꯅꯣꯡꯃꯩ ꯀꯥꯞꯅꯔꯦ꯫ ꯈꯔ ꯑꯃꯅ ꯆꯦꯟꯈ꯭ꯔꯦ ꯑꯣꯖꯥ꯫ ꯑꯗꯒꯤ ꯑꯃꯅ ꯅꯣꯡꯃꯩꯅ ꯄꯥꯟꯗ ꯇꯥ ꯂꯩꯍꯧꯔꯦ꯫ ꯀꯥꯞꯅꯕꯒꯤ ꯈꯨꯗꯝꯗꯤ ꯑꯣꯖꯥ ꯑꯃꯠꯇ ꯂꯩꯇ ꯃꯥꯜꯂꯦ꯫ ꯑꯁꯤꯕꯗꯨ ꯃꯊꯛꯇꯒꯤ ꯄꯨꯛ ꯂꯥꯎ ꯇꯥꯔꯛꯄꯗ ꯑꯣꯖꯥ ꯇꯥꯗꯨ ꯂꯩꯔꯝꯃꯦꯅꯦ ꯑꯣꯖꯥ꯫ ꯑꯁ, ꯑꯣꯖꯥ, ꯅꯨꯄꯤꯁꯦ ꯍꯦꯛꯇ ꯌꯥꯎꯏꯗ꯫ ꯀꯔꯤ ꯌꯥꯎꯔꯒꯦꯅꯦ? ꯑꯇꯩ ꯅꯠꯇꯦ ꯑꯣꯖꯥ, ꯅꯤꯁꯥꯕꯪꯒꯤ ꯁꯦꯀ꯭ꯔꯦꯇꯔꯤ ꯃꯩꯔꯥ ꯄꯥꯏꯕꯤꯗꯨꯅꯕꯨ ꯗꯤꯃꯥꯟ ꯂꯦꯇꯔꯗꯨ ꯄꯨꯔ ꯆꯠꯂꯝꯃꯦꯅꯦ ꯑꯣꯖꯥ꯫ ꯑꯁ, ꯈꯪꯗꯦ ꯏꯕꯨꯡꯉꯣ, ꯈꯪꯗꯦꯀꯣ꯫ ꯑꯩꯈꯣꯏ ꯃꯅꯤꯄꯨꯔꯁꯤ ꯌꯥꯔꯔꯣꯏꯅꯦ꯫ ꯑꯣꯖꯥ꯫ ꯃꯅꯤꯄꯨꯔ ꯆꯥꯎꯈꯠꯂꯣꯏꯀꯣ, ꯆꯥꯎꯈꯠꯂꯣꯏ, ꯆꯥꯎꯈꯠꯂꯣꯏ, ꯆꯥꯎꯈꯠꯂꯣꯏ꯫ ꯑꯩꯁꯨ ꯒ꯭ꯌꯥꯟ ꯇꯥꯗꯦ ꯑꯩ꯫ ꯍꯩ, ꯁꯤ ꯌꯥꯎꯔꯤꯅꯦ, ꯍꯦ꯫ ꯑꯣꯖꯥ, ꯀꯔꯤ? ꯍꯩ, ꯌꯦꯡꯉꯨꯁꯦ꯫ ꯒꯨꯂꯤ ꯆꯥꯕ ꯑꯉꯥꯡ ꯑꯃ ꯐꯥꯔꯦ꯫ ꯒꯨꯂꯤꯗꯨꯗꯤ ꯐꯥꯗꯗꯅ ꯃꯉꯛꯇ ꯁꯤꯕ ꯂꯤꯛꯇꯣ ꯑꯣꯏꯅ ꯐꯥꯔꯦ꯫ ꯁꯤ ꯀꯔꯤꯅꯣ ꯒ꯭ꯌꯥꯟ ꯑꯃ ꯇꯥꯗꯦ꯫ ꯁꯤꯕꯨ ꯌꯦꯡꯉꯨꯅꯦ꯫ ꯑꯁꯦꯡꯕ, ꯑꯩꯈꯣꯏ ꯃꯅꯤꯄꯨꯔꯁꯦ ꯀꯥ ꯑꯃ ꯍꯦꯟꯃꯟꯈ꯭ꯔꯕꯅꯤ ꯏꯄꯥ꯫ ꯄꯨꯂꯤꯁꯁꯤꯡꯁꯤ ꯃꯔꯣꯟ ꯑꯃ ꯀꯥ ꯑꯃ ꯍꯦꯜꯂꯤꯕ, ꯑꯉꯥꯡ ꯅꯨꯄꯥ ꯃꯆꯥꯁꯤꯡꯁꯤ ꯃꯔꯣꯟ ꯑꯃ ꯂꯝ ꯍꯦꯜꯂꯤꯕ꯫ ꯑꯩꯅ ꯆꯠꯂꯤꯕ ꯁ꯭ꯀꯨꯜꯗꯨꯒꯤ ꯑꯉꯥꯡ ꯅꯨꯄꯥ ꯃꯆꯥꯁꯤꯡꯗꯣ ꯂꯝ ꯌꯥꯝ ꯍꯦꯟꯈ꯭ꯔꯖꯥꯠꯅꯤ꯫ ꯀꯩꯗꯧꯔꯤꯅꯣꯅꯦ? ꯑꯣꯖꯥꯒꯁꯦ ꯊꯑꯣꯏ ꯎꯁꯤꯠꯄꯣꯠꯇꯦ ꯃꯤ꯫ ꯅꯨꯄꯤ ꯃꯆꯥꯅ ꯈꯔ ꯑꯃ ꯂꯥꯏ ꯑꯃ ꯌꯥꯎꯋꯦꯕ꯫ ꯅꯉꯣꯟꯗ ꯀꯩꯗꯧꯔꯦ? ꯏꯆꯟꯕꯨ ꯇꯣꯂꯣꯞ ꯆꯥꯕ ꯊꯕꯛꯀ ꯇꯧꯔꯕꯅꯦ? ꯇꯧꯔꯦꯅꯦ ꯍꯦ꯫ ꯇꯣꯂꯣꯞ ꯌꯥꯝꯅ ꯐꯪꯗ꯭ꯔꯕꯁꯨ ꯃꯥꯒꯤ ꯄꯨꯟꯁꯤ ꯍꯤꯡꯕ ꯉꯝꯅꯅꯕ ꯃꯄꯥ ꯏꯄꯨ ꯊꯥꯛꯅꯅꯕ ꯈꯤꯇꯪ ꯆꯥꯎꯕ ꯃꯆꯥ ꯃꯤ ꯇꯧꯔꯤꯅꯦ꯫ ꯀꯔꯤ ꯁ꯭ꯀꯨꯜꯗꯅꯣ? ꯍꯅꯨꯕꯤꯅ ꯂꯤꯡꯈꯠꯄ꯭ꯔꯥ, ꯍꯅꯨꯕꯅ ꯂꯤꯡꯈꯠꯄ꯭ꯔꯥ? ꯁꯪꯒꯣꯏꯗ꯭ꯔꯥ ꯁꯪꯒꯣꯟꯗ꯭ꯔꯥꯕ? ꯀꯩꯅꯣ ꯑꯩꯒꯤ ꯇꯣꯝꯕꯅ ꯍꯥꯏꯕꯤꯔꯤꯁꯤꯕꯣ? ꯁ꯭ꯀꯨꯜ ꯂꯤꯡꯈꯠꯄꯁꯤꯕꯨ ꯁꯪꯒꯣꯏꯗꯔꯥ ꯁꯪꯒꯣꯜꯗꯔꯥ ꯍꯥꯏꯕꯤꯔꯤꯁꯤꯕꯨ? ꯑꯩꯒꯤ ꯇꯣꯝꯕꯕꯨ ꯉꯥꯎꯔꯕ? ꯒꯣꯔꯃꯦꯟꯒꯤ ꯁ꯭ꯀꯨꯜꯗ꯭ꯔꯥ ꯄ꯭ꯔꯥꯏꯚꯦꯠꯀꯤ ꯁ꯭ꯀꯨꯜꯗ꯭ꯔꯥ ꯍꯪꯕꯅꯤꯅꯦ꯫ ꯄ꯭ꯔꯥꯏꯚꯦꯠꯀꯤ ꯁ꯭ꯀꯨꯜꯁꯤꯗꯤ ꯄꯩꯁꯥ ꯈꯔꯕꯨ ꯄꯥꯏꯔꯗꯤ ꯃꯥꯅ ꯃꯥꯅ ꯊꯣꯛꯄ ꯂꯩꯀꯥꯏ ꯂꯩꯀꯥꯏꯗ ꯁꯧꯒ꯭ꯔꯤ ꯌꯨꯡꯕꯗꯧꯅ ꯑꯣꯖꯥ ꯄꯪꯂꯤꯡꯗ ꯂꯤꯡꯈꯠꯂꯤꯗꯅ ꯑꯣꯖꯥ꯫ ꯇꯧꯔꯤꯃꯤ, ꯇꯧꯔꯤꯃꯤ꯫ ꯑꯣꯖꯥ, ꯅꯣꯡꯁꯨ ꯍꯥꯡꯈ꯭ꯔ ꯃꯥꯜꯂꯦ, ꯑꯩ ꯃꯤꯒꯤ ꯈꯕꯔ ꯄꯤꯗꯧ ꯋꯥꯠꯆꯔꯤ꯫ ꯑꯣꯖꯥ ꯌꯧꯔꯦ, ꯑꯩ ꯌꯧꯔꯦ꯫ ꯍꯣꯏ, ꯍꯣꯏ, ꯑꯩꯒꯤ ꯇꯣꯝꯕ, ꯑꯩ ꯍꯥꯏ ꯉꯝꯗ ꯂꯩꯔꯕꯅꯤ ꯉꯁꯥꯏꯗꯒꯤ꯫ ꯀꯩꯅꯣ ꯅꯪ ꯉꯥꯡꯉꯤꯗꯨꯕꯣ? ꯅꯨꯡꯁꯤꯗꯕ ꯑꯃ ꯌꯥꯎꯏ꯫ ꯑꯩ ꯋꯥꯏꯒꯦ꯫ ꯅꯪꯒꯤ ꯅꯧꯄꯥꯁꯤꯅ ꯀꯔꯣꯝꯗ ꯊꯣꯛꯎꯗꯣꯔꯤꯕ ꯁꯤꯅ? ꯑꯗꯨ ꯃꯥ ꯍꯧꯖꯤꯛꯐꯥꯎ ꯇꯨꯝꯕ ꯍꯧꯒꯠꯇ꯭ꯔꯤꯕ꯭ꯔꯣ? ꯅꯪꯅꯁꯨ ꯈꯔ ꯒ꯭ꯌꯥꯟ ꯇꯥꯅꯕ ꯑꯃ ꯍꯥꯏꯌꯨ꯫ ꯍꯧꯒꯠꯈꯤꯕꯗꯤ ꯀꯨꯏꯔꯕꯅꯤ, ꯏꯄꯥ꯫ ꯃꯥꯗꯤꯅꯦ ꯑꯃꯨꯛ ꯍꯧꯒꯠꯂꯤ, ꯑꯃꯨꯛ ꯇꯨꯝꯁꯜꯂꯤ꯫ ꯑꯗꯨ ꯑꯉꯥꯡꯗꯣ ꯌꯥꯝ ꯇꯟꯕꯅꯦ, ꯑꯩ ꯀꯧꯊꯣꯔꯛꯀꯦ꯫ ꯀꯩꯅꯣ ꯏꯆꯦ ꯉꯥꯡꯉꯤ ꯃꯌꯥꯝꯗꯨꯕꯣ? ꯑꯩ ꯉꯁꯥꯏꯗꯩ ꯂꯣꯏ ꯃꯅꯨꯡꯗ ꯍꯥꯏꯖꯅꯤ, ꯀꯩꯅꯣꯕ ꯏꯆꯦ ꯉꯥꯡꯉꯤ ꯃꯌꯥꯝꯗꯨꯕꯣ? ꯆꯨꯝꯗ꯭ꯔꯣ? ꯀꯩꯗꯧꯕ? ꯑꯃꯨꯛ ꯇꯨꯝꯃꯤ, ꯑꯃꯨꯛ ꯍꯧꯒꯠꯂꯤ ꯇꯧꯗ꯭ꯔꯣ? ꯌꯥꯔꯦꯍꯦ, ꯄꯪꯍꯥꯏꯗ ꯍꯥꯏꯖꯤꯜꯂꯤꯗꯣ ꯀꯩꯅꯣ ꯏꯆꯦ ꯅꯪꯕꯣ? ꯄꯪꯍꯥꯏꯗ ꯍꯥꯏꯖꯤꯜꯂꯦ꯫ ꯏꯄꯥ, ꯑꯩ ꯀꯧꯔꯣꯏꯕ꯫ ꯅꯪꯕꯨ ꯀꯗꯥꯏꯗ ꯆꯠꯂꯨꯏꯅꯣꯅꯦ? ꯏꯄꯥ, ꯑꯩ ꯊꯕꯛ ꯇꯧꯔꯨꯕꯅꯦ꯫ ꯊꯕꯛ ꯇꯧꯔꯨꯏꯕ? ꯍꯣꯏ, ꯏꯄꯥ꯫ ꯍꯩ, ꯀꯩ ꯊꯕꯛ ꯇꯧꯔꯤꯕ ꯅꯪꯗꯤ? ꯑꯩꯅ ꯉꯁꯥꯏꯗꯩ ꯃꯅꯤꯡꯗ ꯁꯟꯊꯤ ꯈꯨꯜꯂꯨꯕ, ꯏꯄꯥ꯫ ꯁꯟꯊꯤ? ꯍꯣꯏ, ꯏꯄꯥ꯫ ꯀꯩꯗꯧꯗꯣꯔꯤꯕ? ꯑꯩꯅ ꯂꯩ ꯈꯔ ꯊꯥꯏꯗꯅ꯫ ꯑꯗꯨ ꯃꯈꯣꯡꯗ ꯍꯥꯞꯀꯦꯅ ꯉꯁꯥꯏꯗꯩ ꯊꯕꯛ ꯃꯌꯥꯝ ꯇꯧꯔꯤꯅꯤ, ꯏꯄꯥ, ꯑꯩꯁꯦ꯫ ꯑꯗꯨꯅꯤ꯫ ꯊꯕꯛ ꯀꯟꯅ ꯁꯨꯒꯗꯕꯅꯤ꯫ ꯍꯣꯏ, ꯏꯄꯥ꯫ ꯃꯩꯇꯩ ꯑꯩꯈꯣꯏꯒꯤ ꯄꯨꯛꯆꯥꯛꯇꯤ ꯊꯕꯛꯅ ꯄꯨꯛꯆꯥꯛꯅꯤ꯫ ꯃꯩꯇꯩꯅ ꯊꯕꯛ ꯁꯨꯗ꯭ꯔꯗꯤ ꯀꯃꯥꯏꯅ ꯆꯥꯒꯅꯤ? ꯍꯣꯏ, ꯏꯄꯥ꯫ ꯑꯩꯈꯣꯏꯒꯤ ꯃꯤꯄꯥꯟ ꯇꯥꯅ ꯍꯤꯡꯕ ꯌꯥꯗꯦꯀꯣ꯫ ꯍꯣꯏ, ꯏꯄꯥ꯫ ꯊꯕꯛ ꯀꯟꯅ ꯁꯨꯒꯗꯕꯅꯤ, ꯊꯕꯛ ꯀꯟꯅ ꯁꯨꯒꯗꯕꯅꯤ꯫ ꯏꯆꯦ, ꯑꯩꯅ ꯅꯍꯥꯟ ꯄꯨꯔꯛꯄ ꯂꯩ ꯆꯥꯔꯁꯤꯡꯗꯣ ꯀꯥꯏ ꯊꯝꯈ꯭ꯔꯒꯦ? ꯏꯆꯦ, ꯇꯥꯗ꯭ꯔꯤꯁꯦ ꯌꯦꯡꯉꯨꯅꯦ꯫ ꯀꯥꯏ ꯊꯝꯈ꯭ꯔꯦ ꯍꯥꯏꯕꯅꯦ? ꯅꯍꯥꯟꯒꯤ ꯂꯩ ꯆꯥꯔꯁꯤꯡꯗꯣ ꯀꯥꯏ ꯊꯝꯈ꯭ꯔꯦ? ꯇꯥꯗ꯭ꯔꯣ ꯑꯩ ꯍꯥꯏꯁꯤꯕꯨ, ꯏꯆꯦ, ꯀꯩꯅꯣꯅꯦ? ꯇꯞꯅ ꯍꯥꯏ ꯌꯥꯗ꯭ꯔꯣ, ꯏꯕꯨꯡꯉꯣ? ꯑꯩꯅ ꯃꯅꯥ ꯉꯥꯛꯇꯅꯤ, ꯃꯆꯩ ꯉꯥꯛꯇꯅꯤꯗꯅ ꯄꯨꯈ꯭ꯔꯤ ꯃꯄꯥꯟꯗ ꯂꯪꯊꯣꯛꯎꯔꯕꯅꯤ꯫ ꯃꯤ ꯊꯥꯅ ꯄꯨꯔꯒ, ꯌꯦꯡꯉꯨꯅꯦ, ꯃꯤ ꯊꯥꯅ ꯄꯨꯔꯒ ꯂꯪꯊꯣꯛꯈ꯭ꯔꯦ꯫ ꯌꯥꯔꯦ, ꯌꯥꯔꯦ꯫ ꯋꯥꯏꯒꯦ, ꯍꯦ, ꯍꯦ, ꯋꯥꯏꯒꯦ, ꯋꯥꯏꯒꯦ, ꯋꯥꯏꯒꯦ꯫ ꯋꯥꯏꯒꯦ, ꯍꯦ꯫ ꯇꯞ ꯇꯞ ꯉꯥꯡꯅꯧꯅꯦ, ꯑꯇꯥꯕ ꯑꯎꯕ ꯃꯤꯅ ꯈꯠꯅꯕ ꯅꯤꯡꯉꯣꯏꯗ꯭ꯔꯣ? ꯂꯪꯊꯣꯛꯈ꯭ꯔꯦ ꯃꯤ ꯊꯥꯅ ꯄꯨꯔꯛꯑꯒ꯫ ꯍꯦ, ꯋꯥꯇꯦꯝꯕ, ꯋꯥꯏꯒꯦ꯫ ꯊꯕꯛ ꯁꯨꯒꯗꯕꯅꯤ꯫ ꯍꯣꯏ, ꯏꯄꯥ꯫ ꯑꯗꯨꯕꯨ ꯅꯪ ꯊꯕꯛ ꯃꯆꯥ ꯑꯃ ꯇꯧꯍꯧꯗ꯭ꯔꯕꯗꯤ ꯅꯪꯒꯤ ꯄꯨꯟꯁꯤꯗꯤ ꯍꯤꯡꯕ ꯋꯥꯒꯅꯤ꯫ ꯑꯩꯅ ꯉꯔꯥꯡ ꯅꯪ ꯏꯟꯇꯔꯚ꯭ꯌꯨ ꯃꯆꯥ ꯑꯃꯇꯪ ꯌꯥꯎꯕ ꯆꯠꯅꯅꯕ ꯅꯆꯦꯗ ꯍꯥꯏꯔꯝꯕꯗꯨꯕꯨ ꯅꯪꯕꯨ ꯆꯠꯄ꯭ꯔꯣꯅꯦ? ꯆꯦ꯫ ꯆꯠꯇꯕꯅꯤ, ꯏꯄꯥ꯫ ꯑꯁ, ꯆꯦ꯫ ꯑꯩꯅ ꯂꯥꯛ ꯑꯃ ꯍꯥꯏꯔꯕꯅꯤ ꯆꯠꯂꯨꯅ꯫ ꯃꯥꯅ ꯉꯝꯗꯅ ꯁꯨꯡꯆꯠ ꯆꯠꯇꯕꯅꯤ ꯁꯤ ꯑꯉꯥꯡꯁꯦ꯫ ꯅꯪ ꯆꯠꯇꯦꯕ? ꯏꯄꯥ꯫ ꯋꯥꯇꯦꯝꯕ, ꯏꯄꯥ ꯋꯥ ꯌꯥꯝ ꯉꯥꯡꯍꯟꯒꯅꯨ꯫ ꯏꯄꯥꯗꯤ ꯈꯨꯠ ꯌꯥꯎꯔꯣꯏꯀꯣ꯫ ꯑꯩꯅ ꯉꯥꯡꯉꯤꯕꯁꯤꯗ ꯑꯔꯣꯏꯕꯅꯤ꯫ ꯅꯪꯕꯨ ꯊꯕꯛ ꯃꯆꯥ ꯑꯃ ꯇꯧꯕꯁꯤ ꯅꯪꯕꯨ ꯐꯠꯇꯕ꯭ꯔꯅꯦ ꯏꯕꯨꯡꯉꯣ? ꯏꯄꯥ, ꯑꯩ ꯏꯟꯇꯔꯚ꯭ꯌꯨꯗꯣ ꯌꯥꯝ ꯆꯠꯅꯤꯡꯈ꯭ꯔꯖꯥꯠꯅꯤ ꯏꯄꯥ꯫ ꯆꯠꯅꯤꯡꯗꯕ ꯅꯠꯇꯦꯕ꯫ ꯏꯟꯇꯔꯚ꯭ꯌꯨꯅꯦꯅ ꯋꯥꯔꯦꯡꯈꯩ ꯆꯠꯂꯨꯔꯅꯤ꯫ ꯑꯗꯨꯒꯅꯦ ꯏꯄꯥ, MLA ꯃꯤꯅꯤꯁꯇꯔꯁꯤꯡꯗꯨꯅ ꯃꯣꯏ ꯃꯣꯏ ꯈꯨꯠꯁꯥꯕ ꯃꯤ ꯂꯣꯏ ꯍꯥꯞꯄ ꯂꯣꯏꯔ ꯀꯧꯔꯛꯄ ꯏꯟꯇꯔꯚ꯭ꯌꯨꯅꯤꯅꯅꯦ꯫ ꯑꯔꯦꯝꯕꯗ ꯆꯠꯂꯨꯔꯒ ꯋꯥꯅꯤꯅ ꯆꯠꯇꯕꯅꯤ꯫ ꯀꯩꯗꯧꯔꯒꯦ ꯏꯄꯥ ꯏꯕꯣ? ꯑꯩ ꯆꯠꯅꯤꯡꯉꯦꯕ ꯌꯥꯝꯅ꯫ ꯏꯄꯥ, ꯏꯆꯦ꯫ ꯅꯪ ꯏꯟꯇꯔꯚ꯭ꯌꯨ ꯆꯠꯇ꯭ꯔꯁꯨ ꯇꯣꯛꯑꯣ, ꯑꯩꯅ ꯍꯥꯏ꯫ ꯆꯠꯇ꯭ꯔꯁꯨ ꯇꯣꯛꯑꯣꯕ꯫ ꯑꯗꯨꯒ ꯅꯪꯅ ꯂꯩꯀꯥꯏ ꯃꯤꯌꯥꯝꯒꯤ ꯑꯍꯟꯁꯤꯡꯒ ꯂꯩꯄꯨꯡꯗ ꯐꯝꯃꯤꯟꯅꯔꯒ ꯁꯤ ꯖꯨꯋꯥꯔ ꯁꯥꯟꯅꯕꯅꯦ꯫ ꯏꯆꯦ! ꯖꯨꯋꯥꯔ ꯁꯥꯟꯅꯕꯅꯦ꯫ ꯏꯄꯥ, ꯑꯩ ꯁꯥꯟꯅꯗꯦ ꯏꯆꯦ, ꯍꯥꯏꯖꯤꯜ꯫ ꯁꯥꯟꯅꯕꯅꯦ꯫ ꯏꯆꯦ, ꯑꯩ, ꯅꯪ ꯖꯨꯋꯥꯔ ꯁꯥꯟꯅꯩꯕ? ꯏꯄꯥ, ꯁꯥꯟꯅꯗꯦ ꯏꯆꯦ, ꯍꯥꯏꯖꯤꯜꯂꯤꯅꯦ꯫ ꯅꯪꯕꯨ ꯖꯨꯋꯥꯔ ꯁꯥꯟꯅꯩꯕ? ꯑꯩ ꯁꯥꯟꯅꯗꯦ ꯏꯆꯦ, ꯍꯥꯏꯖꯤꯜꯂꯤꯅꯦ꯫ ꯏꯄꯥ, ꯏꯄꯥ ꯋꯥ ꯌꯥꯝ ꯉꯥꯡꯒꯅꯨ꯫ ꯑꯩ ꯁꯥꯟꯅꯗꯦ꯫ ꯏꯄꯥ ꯋꯥ ꯌꯥꯝ ꯉꯥꯡꯒꯅꯨ꯫ ꯃꯗꯨ ꯐꯠꯇꯦ, ꯇꯧꯅꯨ, ꯃꯗꯨ ꯐꯠꯇꯦ, ꯇꯧꯅꯨꯀꯣ ꯅꯪ꯫ ꯑꯩ ꯁꯥꯟꯅꯗꯦ ꯏꯄꯥ꯫ ꯁꯤꯁꯨ ꯑꯩꯅ ꯍꯥꯏꯗꯣꯛꯄꯤꯔꯣꯏ, ꯍꯥꯏꯗꯣꯛꯄꯤꯔꯣꯏꯅ ꯍꯥꯏꯗꯣꯛꯄꯤꯗꯕꯅꯦ꯫ ꯑꯩ ꯀꯩꯗꯧꯕ? ꯑꯩ ꯀꯩꯗꯧꯔꯒꯦ? ꯁꯤ ꯇꯂꯞꯁꯨ ꯆꯥꯕꯅꯦꯀꯣ ꯏꯄꯥ꯫ ꯇꯂꯞꯁꯨ ꯆꯥꯕꯅꯦ꯫ ꯇꯂꯞ ꯆꯥꯏꯌꯦ? ꯆꯥꯕꯅꯦ, ꯆꯥꯕꯅꯦ꯫ ꯋꯥꯇꯦꯝꯕ꯫ ꯏꯄꯥ, ꯑꯩ ꯆꯥꯗꯦ꯫ ꯁꯤꯗꯅꯦ ꯑꯩꯅ ꯏꯄꯥ ꯋꯥ ꯍꯥꯏꯒꯦ꯫ ꯏꯄꯥ ꯋꯥ ꯍꯥꯏꯒꯦ꯫ ꯏꯄꯥ, ꯑꯩ ꯆꯥꯗꯦ꯫ ꯏꯄꯥ ꯋꯥ ꯍꯥꯏꯒꯦ꯫ ꯇꯂꯞ ꯍꯥꯏꯕ ꯇꯂꯞ ꯑꯁꯦ ꯃꯁꯤ ꯅꯨꯄꯥꯅ ꯆꯥꯅꯕ ꯅꯠꯇꯦ꯫ ꯇꯂꯞ ꯍꯥꯏꯁꯦ ꯏꯕꯨꯡꯉꯣ ꯅꯨꯄꯤꯅ ꯆꯥꯅꯕꯅꯤꯅꯦ꯫ ꯇꯂꯞ ꯆꯥꯔꯗꯤ ꯅꯪ ꯌꯨ ꯊꯛꯀꯦ ꯍꯥꯏꯔꯅꯤ꯫ ꯌꯨ ꯊꯛꯑꯗꯤ ꯒꯟꯖꯥ ꯊꯛꯀꯦ ꯍꯥꯏꯔꯅꯤ꯫ ꯒꯟꯖꯥ ꯊꯛꯑꯗꯤ ꯅꯪ ꯐꯣꯟ ꯊꯛꯀꯦ ꯍꯥꯏꯔꯅꯤ꯫ ꯏꯕꯦꯝꯃ, ꯑꯩ ꯅꯪ ꯑꯃꯨꯛꯇ ꯒ꯭ꯌꯥꯟ ꯇꯥꯕ꯫ ꯑꯩ ꯉꯝꯖꯔꯣꯏ, ꯏꯄꯥ, ꯑꯩ ꯆꯥꯗꯦ ꯏꯄꯥ, ꯏꯆꯦꯅ ꯄꯪꯍꯥꯏꯗ ꯍꯥꯏꯖꯤꯜꯂꯤꯅꯦ ꯏꯄꯥ꯫ ꯏꯆꯦ ꯆꯥꯔꯁꯤ꯫ ꯅꯪ ꯍꯥꯏꯗꯣꯔꯣꯁꯦ? ꯍꯥꯏꯗꯣ, ꯍꯥꯏꯗꯣ꯫ ꯏꯄꯥ, ꯏꯆꯦꯁꯨ ꯍꯥꯏꯔꯛꯎꯔꯥ? ꯏꯆꯦꯒ ꯏꯄꯥꯒꯅ ꯁ꯭ꯀꯨꯜ ꯆꯠꯈ꯭ꯔꯤꯉꯩꯗꯅꯦ, ꯌꯨꯝꯁꯦ ꯑꯩꯈꯣꯏ ꯍꯧꯖꯤꯛ ꯑꯩ ꯑꯗꯨꯝ ꯁꯪꯉꯤꯕ꯫ ꯁꯟ ꯆꯪꯉꯦꯗꯅ, ꯑꯩ ꯑꯗꯨꯝ ꯇꯥꯜꯂꯤꯕ꯫ ꯑꯩ ꯇꯥꯟꯕ꯭ꯔꯥ? ꯑꯩ ꯇꯥꯟꯗꯕ꯭ꯔꯕ? ꯁꯟ ꯆꯪꯉꯁꯨ ꯑꯩ ꯑꯗꯨꯝ ꯇꯥꯜꯂꯤꯕ꯫ ꯍꯥꯏꯌꯣ꯫ ꯑꯩꯈꯣꯏ ꯏꯆꯦꯒꯤꯗꯤꯅꯦ, ꯃꯥꯒꯤ ꯁ꯭ꯀꯨꯜ ꯆꯠꯂꯝꯗꯥꯏꯒꯤ ꯃꯃꯥꯏ ꯀꯦꯕꯁꯦ, ꯁꯤꯗ ꯃꯥ ꯊꯕꯛ ꯑꯃ ꯇꯧꯄꯣꯠꯇꯦ꯫ ꯆꯥꯛ ꯀꯣꯛ ꯊꯣꯡꯍꯜꯂꯤꯅꯦ ꯑꯩꯉꯣꯟꯗ꯫ ꯃꯥ ꯊꯕꯛ ꯑꯃ ꯇꯧꯄꯣꯠꯇꯦ꯫ ꯑꯗꯨꯗꯤ ꯃꯥꯁꯨ ꯀꯦꯖꯁꯅꯨ, ꯃꯥꯁꯨ ꯅꯨꯄꯤꯅꯤ, ꯈꯔ ꯀꯦꯗ ꯌꯥꯕ꯭ꯔꯅꯦ, ꯏꯕꯨꯡꯉꯣ ꯅꯪꯕꯣ? ꯈꯔ ꯀꯦꯖꯁꯅꯨ, ꯀꯩꯗꯧꯒꯦ? ꯑꯗꯨ ꯏꯄꯥ, ꯑꯁꯤꯁꯨ ꯍꯧꯗꯣꯛꯄ ꯃꯥꯅ ꯈꯛꯇꯅꯦ ꯇꯧꯔꯤꯁꯦ꯫ ꯂꯣꯏꯁꯤꯟꯕꯅ ꯑꯩꯒꯤ ꯁꯔꯨ ꯌꯥꯔꯦ, ꯏꯆꯦ, ꯌꯥꯔꯦ꯫ ꯍꯣꯔꯦꯟ ꯏꯄꯥꯅ ꯊꯕꯛ ꯆꯠꯈ꯭ꯔꯀꯥꯟꯗ ꯑꯩꯉꯣꯟꯗ ꯑꯗꯨꯝ ꯇꯥꯗꯣꯏꯅꯦ꯫ ꯅꯪ ꯑꯩ ꯀꯩꯗꯧꯔꯒꯦ, ꯏꯆꯦ? ꯅꯪ ꯀꯦꯒꯦ ꯍꯥꯏꯔ? ꯀꯩꯅꯣ, ꯏꯆꯦ? ꯐꯅꯦꯛ ꯁꯦꯠꯄꯤꯌꯨ꯫ ꯑꯩ ꯀꯩꯗꯧꯔꯒꯦ? ꯏꯆꯦ, ꯀꯩꯅꯣ? ꯐꯠꯇꯦ꯫ ꯐꯠꯇꯦ, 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 ꯏꯕꯦꯝꯃ꯫ ꯐꯠꯇꯦ, ꯑꯗꯨ ꯐꯠꯇꯦ, ꯑꯗꯨ ꯐꯠꯇꯦ ꯍꯥꯏꯕ ꯅꯪꯕꯣ꯫ ꯅꯪ ꯀꯩꯗꯧꯒꯦ, ꯅꯪ ꯑꯩꯅ ꯏꯕꯦꯝꯃ! ꯑꯦ, ꯏꯕꯦꯝꯃ! ꯑꯦ, ꯅꯨꯄꯥꯗꯣ ꯐꯨꯕꯤꯒꯅꯨꯀꯣ! ꯅꯨꯄꯥ ꯐꯨꯕꯤꯅꯨꯅꯦ! ꯅꯨꯄꯥꯗꯣ ꯑꯩꯒꯤ ꯃꯤꯠ ꯀꯤꯜꯂꯗꯤ ꯐꯨꯕ ꯌꯥꯗꯦꯀꯣ! ꯐꯨꯕ ꯌꯥꯗꯦ! ꯏꯆꯦ! ꯇꯨ, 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 ꯇꯨ꯫ ꯑꯦ, ꯐꯨꯕꯤꯅꯨ ꯍꯥꯏꯔꯒ! ꯏꯕꯦꯝꯃ! ꯐꯨꯕꯤꯅꯨ ꯅꯣꯏꯕꯣ! ꯐꯨꯕꯤꯅꯨ! ꯂꯥꯛꯇꯨꯗ ꯍꯦꯛꯄꯤꯔꯝꯃꯣ ꯀꯥꯏꯁꯦ ꯑꯃꯠꯇ ꯍꯦꯛꯑꯝꯗꯦ꯫ ꯊꯣꯛꯄ ꯑꯉꯥꯡꯁꯤꯡꯉꯩꯗꯀꯣ ꯁꯩꯇ꯫ ꯍꯅꯨꯕꯤ ꯑꯩꯉꯣꯟꯗ ꯎꯀꯥꯏ ꯇꯛꯑꯦꯃꯤ ꯇꯧꯔꯤꯁꯦ꯫ ꯅꯤꯇ꯭ꯌꯥ! ꯗꯌꯥꯅꯟꯗ! ꯁꯣꯏꯗꯅ ꯃꯄꯥꯕꯨꯡ ꯍꯜꯂꯛꯑꯒ, ꯋꯥꯀꯤꯡ ꯍꯜꯂꯛꯑꯒ ꯂꯣꯏꯁꯣꯏ ꯏꯁꯧ ꯂꯥꯡꯕꯅ ꯑꯃꯨꯛꯇꯣꯏ ꯂꯣꯏꯔꯅꯦꯃꯤ ꯇꯧꯔꯤꯁꯤꯕꯣ꯫ ꯅꯣꯏꯕꯨ ꯇꯨꯝꯕ ꯍꯧꯒꯠꯂꯣꯏ ꯃꯤ ꯅꯣꯏꯕꯣ? ꯑꯩ ꯅꯣꯏꯗ ꯉꯥꯡꯅꯗꯧ ꯁꯔꯨꯛꯄꯨꯗꯤ ꯑꯩ ꯀꯩ ꯃꯃꯥꯏ ꯂꯥꯜꯂꯒ ꯂꯩꯔꯒꯦ ꯑꯩ? ꯍꯦ ꯒꯣꯕꯤꯟꯗ ꯏꯕꯨꯡꯉꯣ, ꯃꯇꯝ ꯄꯨꯝꯅꯃꯛꯇ ꯅꯪꯒꯤ ꯅꯇꯤꯛ ꯅꯒꯨꯟ ꯁꯛꯆ ꯁꯣꯟꯖꯕ ꯉꯝꯕ ꯑꯗꯨꯗꯗꯤ ꯄꯤꯅꯕꯤꯌꯨ꯫ ꯅꯅꯥꯏ ꯏꯆꯥꯁꯤꯡꯁꯦ ꯑꯄꯪꯕ ꯉꯥꯛꯇꯅꯤ꯫ ꯅꯅꯥꯏ ꯏꯆꯥꯁꯤꯡꯁꯦ ꯑꯁꯣꯏ ꯑꯉꯥꯝ ꯌꯥꯎꯍꯟꯕꯤꯒꯅꯨ, ꯃꯪꯒꯣꯜ ꯄꯤꯅꯕꯤꯌꯨ꯫ ꯃꯪꯒꯣꯜ ꯑꯣꯏꯍꯟꯕꯤꯌꯨꯀꯣ, ꯍꯦ ꯍꯔꯤ꯫ ꯃꯪꯒꯣꯜ ꯄꯤꯅꯤ꯫ ꯏꯔꯨꯖꯩ ꯈꯪꯗꯦ, ꯂꯨꯖꯗꯦ ꯈꯪꯗꯦ꯫ ꯉꯁꯥꯏꯗꯒꯤ ꯀꯧꯏ ꯂꯝꯃꯤ ꯇꯥꯗꯦ꯫ ꯍꯧꯒꯠꯇꯦꯕꯣꯏ ꯅꯤꯡꯉꯤ꯫ ꯀꯗꯥꯏ ꯆꯠꯀꯗꯣꯏꯕ ꯅꯥꯄꯤ ꯆꯦꯗꯅ ꯊꯣꯔꯛꯏꯁꯤꯅ? ꯏꯃꯥꯟꯅꯕꯩ ꯆꯠꯂꯨꯒꯦ ꯇꯧꯕꯅꯦ꯫ ꯀꯗꯥꯏꯗ? ꯏꯃꯥꯟꯅꯕꯩꯗ꯫ ꯌꯥꯍꯧꯔꯛꯄꯒ ꯑꯗꯨꯝ ꯆꯠꯄ ꯍꯧꯗꯣꯔꯕꯅꯤꯅꯦ꯫ ꯈꯤꯇꯪ ꯉꯥꯡꯅꯕꯗ ꯚꯥꯞ ꯇꯥꯅꯁꯤ꯫ ꯅꯪ ꯄꯥꯕꯨꯡ ꯍꯜꯂꯒ ꯂꯥꯛꯑꯒ ꯏꯁꯧ ꯂꯥꯡꯉꯔꯅꯤ꯫ ꯋꯥ ꯈꯤꯇꯪ ꯉꯥꯡꯅꯁꯤꯀꯣ꯫ ꯏꯃꯥ, ꯏꯃꯥꯎ꯫ ꯀꯔꯤꯅꯣ? ꯋꯥ ꯑꯝꯇ ꯍꯥꯏꯒꯦꯕ꯫ ꯀꯔꯤꯅꯣ? ꯏꯃꯥꯅ ꯈꯥꯕꯩ ꯇꯤꯟꯅꯕ, ꯈꯥꯕꯩ ꯇꯤꯟꯅꯕ ꯍꯥꯏꯗꯅ ꯄꯨꯁꯤꯜꯂꯤꯁꯤꯡꯁꯤꯅ ꯍꯩꯀꯛ ꯍꯩꯅꯥꯎ ꯉꯥꯛꯇ꯫ ꯑꯗꯣ ꯏꯃꯥ, ꯍꯟꯗꯛꯇꯤ ꯏꯃꯥꯅ ꯅꯨꯄꯤ ꯑꯃ ꯌꯦꯡꯉꯨꯆꯣ ꯍꯥꯏꯔꯕ, ꯃꯈꯅꯥꯎ ꯇꯦꯡꯈꯜ ꯌꯥꯎꯒꯦꯔꯥ ꯌꯥꯎꯒꯦꯔꯣꯏ, ꯃꯅꯥ ꯍꯨꯠꯀꯦꯔꯥ ꯍꯨꯠꯂꯣꯏꯒꯦꯔꯥ, ꯑꯩ ꯑꯗꯨꯝ ꯌꯦꯡꯒꯗꯕꯅꯤꯀꯣ꯫ ꯀꯔꯤꯅꯣ ꯅꯪꯅ ꯌꯥꯍꯧꯔꯛꯄꯗ ꯂꯣꯜꯂꯤꯕ ꯆꯣꯏꯔꯣꯜ ꯃꯌꯥꯝꯗꯨꯅ? ꯆꯠꯀꯗꯧꯔꯕ ꯍꯧꯖꯤꯛ ꯑꯃꯨꯛ ꯀꯣꯏꯕ ꯆꯠꯀꯗꯧꯔꯕ꯭ꯔꯣ? ꯃꯤ ꯑꯝꯇ ꯌꯥꯍꯧꯔꯝꯈꯤꯔꯣꯏ ꯏꯕꯨꯡꯉꯣ꯫ ꯚꯥꯞ ꯇꯥꯅꯁꯤ, ꯅꯁꯥ ꯅꯁꯥꯅ ꯄꯨꯔꯛꯑꯁꯨ ꯌꯥꯗ꯭ꯔꯕꯅꯤꯅ ꯍꯧꯖꯤꯛꯇꯤ ꯏꯃꯥꯅ ꯁꯥꯒꯩ ꯇꯤꯟꯅꯕ, ꯁꯥꯒꯩ ꯇꯤꯟꯅꯕ, ꯁꯥꯒꯩ ꯃꯁꯦꯟ ꯂꯧꯅ ꯂꯩꯅꯕ ꯌꯥꯕ ꯊꯤꯔꯤꯁꯤꯅꯤ꯫ ꯅꯃꯥꯏ ꯊꯛꯀꯅꯨ꯫ ꯑꯁ, ꯏꯃꯥ, ꯕ꯭ꯔꯍ꯭ꯃꯟ ꯁꯥꯒꯩ ꯃꯁꯛ ꯃꯇꯧ ꯐꯖꯕꯤꯁꯤꯡꯗꯣ ꯃꯩꯇꯩ ꯅꯨꯄꯥ ꯂꯣꯏ ꯂꯧꯈ꯭ꯔꯦ꯫ ꯕ꯭ꯔꯍ꯭ꯃꯟ ꯁꯥꯒꯩ ꯑꯇꯥ ꯑꯇꯨ ꯂꯧꯗꯣꯏ ꯁꯔꯨꯛꯄꯨꯗꯤ ꯃꯩꯇꯩ ꯅꯤꯉꯣꯜ ꯐꯖꯕꯤ ꯑꯃ ꯂꯧꯔꯒ ꯂꯩꯕꯅ ꯐꯠꯇ꯭ꯔꯣ? ꯀꯌꯥ ꯎꯁꯤꯠꯇꯅ ꯉꯥꯡꯉꯤꯅꯣ ꯌꯦꯡꯉꯨ꯫ ꯀꯥꯏꯗꯩ ꯋꯥꯅꯣꯗ ꯏꯃꯥ? ꯏꯃꯥꯅ ꯄꯨꯁꯤꯜꯂꯤꯕ ꯅꯤꯉꯣꯜꯁꯤꯡꯁꯤꯗꯤ ꯍꯋꯥꯏꯖꯥꯔ ꯑꯀꯥꯕ ꯃꯥꯟꯕ ꯉꯥꯛꯇ꯫ ꯏꯕꯦꯝꯃ ꯗꯌꯥꯅꯟꯗ꯫ ꯑꯁꯤ ꯂꯧꯗꯣꯏ ꯁꯔꯨꯛꯄꯨꯗꯤ ꯑꯩꯈꯣꯏ ꯇꯥꯃꯣ ꯍꯣꯏꯁꯤꯅ ꯍꯦꯟꯅ ꯐꯔꯦ꯫ ꯀꯔꯤ, ꯅꯪ ꯇꯥꯃꯣ ꯀꯩꯗꯧꯔꯤꯕ? ꯅꯪ ꯇꯥꯃꯣ ꯃꯩꯇꯩ ꯅꯤꯉꯣꯜꯅ ꯀꯣꯏꯔꯕ꯭ꯔꯣ? ꯏꯃꯥ꯫ ꯋꯥ ꯂꯣꯠꯀꯅꯨ, ꯁꯦꯡꯅ ꯍꯥꯏꯌꯨ, ꯅꯪ ꯇꯥꯃꯣ ꯀꯩꯗꯧꯔꯦ? ꯃꯤ ꯃꯁꯥꯅ ꯄꯥꯝꯖꯕꯗꯨꯗꯤ ꯏꯃꯥꯅ ꯀ꯭ꯔꯣꯁ ꯇꯧꯕꯤꯔꯨꯅꯨ ꯃꯤ꯫ ꯀꯔꯤꯅꯣ ꯅꯪꯅ ꯉꯥꯡꯉꯤꯗꯨꯕꯣ? ꯅꯌꯥꯝꯕ ꯀꯔꯤ ꯇꯧꯔꯦ ꯍꯪꯕꯅꯦ꯫ ꯀꯔꯤ ꯀ꯭ꯔꯣꯁ ꯇꯧꯕꯅꯣ ꯅꯪ? ꯀꯩꯅꯣ ꯅꯪ ꯅꯌꯥꯝꯕ ꯀꯩꯗꯧꯔꯒꯦ ꯍꯥꯏꯕ? ꯑꯩꯈꯣꯏ ꯇꯥꯃꯣ ꯍꯣꯏ ꯗꯥꯔꯤ ꯃꯔꯛꯇ꯫ ꯗꯥꯔꯤ ꯃꯔꯛꯇ ꯀꯩꯗꯧꯔꯤꯕ? ꯌꯨꯝꯅꯥꯛ ꯊꯤꯡꯒꯨꯖꯝ꯫ ꯊꯤꯡꯉꯨꯖꯝ? ꯀꯩꯅꯣ ꯊꯤꯡꯉꯨꯖꯝꯁꯤꯕꯨ ꯕꯥꯃꯣꯟꯂꯅꯦ? ꯃꯃꯤꯡꯅꯅꯦ ꯂꯩꯁꯅꯥ꯫ ꯃꯃꯤꯡꯅ ꯅꯪ ꯀꯃꯥꯏ ꯈꯪꯉꯤꯕ? ꯐꯣꯇꯣꯗ ꯏꯔꯝꯃꯦ꯫ ꯑꯁ, ꯏꯃꯥ, ꯑꯩꯈꯣꯏ ꯇꯥꯃꯣꯗꯤ ꯐꯖꯅ ꯈꯟꯕꯖꯥꯠꯅꯤ꯫ ꯑꯩꯈꯣꯏ ꯇꯥꯃꯣꯒꯤ ꯃꯔꯥꯁꯤꯗꯣ ꯑꯩꯁꯨ ꯑꯣꯏꯖꯒꯦꯕ꯫ ꯅꯠꯇꯦ, ꯅꯌꯥꯝꯕꯗꯨ ꯃꯔꯥꯏꯕꯛꯀ ꯇꯤꯟꯅꯔꯝꯗꯅ ꯃꯩꯇꯩ ꯅꯤꯉꯣꯟꯗ ꯄꯨꯔꯒ ꯃꯔꯥꯛꯑꯣ꯫ ꯅꯪ ꯄꯥꯕꯨꯡꯒꯤ ꯒꯧꯔꯤꯌꯥ ꯃꯆꯜ ꯑꯁꯤꯒ ꯀꯩꯔꯣꯏ ꯂꯩꯀꯥꯏ ꯃꯃꯥꯡꯁꯤꯗ ꯅꯪ ꯄꯥꯕꯨꯡꯁꯦ ꯉꯟꯇꯥꯅ ꯍꯥꯠꯂꯒꯦꯔꯣ? ꯍꯥ? ꯅꯄꯥꯕꯨꯡꯁꯦ ꯆꯪꯁꯤ ꯁꯤꯍꯜꯂꯒꯦꯔꯣ? ꯁꯤꯔꯅꯤꯍꯦ! ꯆꯪꯁꯤ ꯍꯦꯛ ꯁꯤꯔꯅꯤ꯫ ꯏꯃꯥ, ꯃꯤꯒꯤ ꯑꯄꯥꯝ ꯀꯥꯗ ꯅꯨꯡꯁꯤ, ꯀꯥꯗ ꯅꯨꯡꯁꯤ ꯂꯥꯡꯌꯦꯠꯅꯕꯤꯔꯨꯅꯨ꯫ ꯍꯧꯖꯤꯛ ꯃꯇꯝꯗꯕꯨ ꯀꯗꯥꯏꯗꯒꯤ ꯃꯥꯡꯕ ꯁꯤꯕꯅꯣꯗ, ꯏꯃꯥ? ꯃꯩꯇꯩ ꯕꯥꯃꯣꯟ ꯌꯥꯎ ꯂꯩ ꯑꯃ ꯂꯥꯛꯑꯕꯅꯦ꯫ ꯀꯔꯤ ꯌꯥꯎꯑꯣ? ꯍꯥ? ꯀꯔꯤꯒꯤ ꯍꯧ? ꯑꯁ, ꯃꯈꯨꯠꯇꯒꯤ ꯏꯁꯤꯡ ꯈꯨꯌꯥꯝꯁꯦ ꯂꯧꯕ ꯌꯥꯗꯕꯤꯗꯨ ꯏꯃꯥꯡ ꯊꯥꯗꯅ ꯏꯆꯥꯅꯤ ꯏꯃꯧꯅꯦꯅ ꯀꯔꯝꯍꯥꯏꯅ ꯄꯨꯔ ꯆꯠꯀꯗꯧꯔꯤꯕꯅꯣ? ꯏꯃꯥ꯫ ꯍꯥ? ꯀꯔꯝꯍꯥꯏꯅ ꯄꯨꯔ ꯆꯠꯀꯗꯧꯔꯤꯕꯅꯣ? ꯆꯟꯗꯣꯜꯄꯨ ꯊꯥꯡꯗꯣꯛꯄ ꯌꯥꯗꯕ ꯅꯨꯄꯤꯗꯨꯕꯣ? ꯏꯃꯥ! ꯑꯩꯈꯣꯏ ꯗꯌꯥꯅꯟꯗꯅ ꯏꯃꯥꯗ ꯀꯔꯤ ꯍꯥꯏꯔꯤꯅꯣ? ꯍꯥ? ꯀꯩꯁꯨ ꯍꯥꯏꯗꯦ, ꯇꯥꯃꯣ꯫ ꯗꯌꯥꯅꯟꯗ ꯏꯃꯥꯗ ꯀꯔꯤ ꯅꯆꯤꯟ ꯊꯤꯔꯤꯅꯣ? ꯀꯩꯁꯨ ꯍꯥꯏꯗꯦ, ꯇꯥꯃꯣ꯫ ꯍꯥ? ꯀꯩ ꯅꯪ ꯅꯆꯤꯟ, ꯏꯃꯥꯅ ꯀꯔꯤ ꯅꯆꯤꯟ ꯊꯤꯔꯨꯒꯦ ꯅꯪꯕꯣ? ꯀꯩꯁꯨ ꯍꯥꯏꯗꯦ ꯃꯤ, ꯇꯥꯃꯣ꯫ ꯀꯩꯁꯨ ꯍꯥꯏꯗꯦ ꯀꯥꯏꯅ꯫ ꯏꯃꯥ ꯁꯥꯎꯔꯤꯁꯤ ꯀꯩꯒꯤꯅꯣ ꯑꯗꯨꯗꯤ? ꯍꯥ? ꯅꯪ ꯑꯩ ꯃꯆꯤꯟ ꯊꯤꯕ ꯅꯠꯇꯦꯅꯦ꯫ ꯅꯪ ꯇꯧꯔꯤꯁꯦ ꯀꯩꯅꯣ? ꯑꯩ ꯂꯣꯏ ꯈꯪꯕꯖꯥꯠꯅꯤ꯫ ꯀꯩꯗꯧꯔꯒꯦ? ꯅꯪꯅ ꯇꯧꯔꯤꯁꯦ ꯀꯩꯅꯣ ꯁꯦꯡꯅ ꯍꯥꯏꯌꯨ꯫ ꯀꯩꯗꯧꯔꯒꯦ ꯏꯃꯥ ꯏꯕꯣ? ꯊꯤꯉꯨꯖꯝꯁꯦ ꯕꯥꯃꯣꯟꯂꯥ? ꯍꯥ? ꯅꯠꯇꯦ, ꯊꯤꯉꯨꯖꯝꯁꯦ ꯕꯥꯃꯣꯟꯂꯥ ꯍꯥꯏꯕ? ꯋꯥ ꯌꯥꯝ ꯉꯥꯡꯅꯒꯨꯝꯁꯤ꯫ ꯃꯤꯠꯅ ꯌꯦꯡꯕꯗ ꯈꯪꯅꯁꯤ꯫ ꯅꯁꯥ ꯅꯁꯥꯅ ꯒ꯭ꯌꯥꯟ ꯇꯥꯅ ꯄꯨꯔꯛꯑꯣ ꯌꯥꯗ꯭ꯔꯕꯅ ꯍꯧꯖꯤꯛ ꯏꯃꯥꯅ ꯊꯤꯔꯤꯁꯤꯅꯤ꯫ ꯁꯥꯒꯩ ꯇꯤꯟꯅꯕ ꯕ꯭ꯔꯥꯍꯃꯣꯟ ꯁꯥꯒꯩ꯫ ꯑꯩꯗꯤ ꯐꯠꯇꯦ ꯍꯥꯏꯖꯅꯨ, ꯋꯥ ꯌꯥꯝ ꯉꯥꯡꯅꯒꯨꯝꯁꯤ꯫ ꯏꯃꯥ, ꯏꯃꯥꯒ ꯄꯥꯕꯨꯡꯒꯅ ꯑꯩꯕꯨ ꯌꯨꯝ ꯄꯥꯜꯂꯣ, ꯌꯨꯝ ꯄꯥꯜꯂꯣꯅ ꯒꯤꯔꯤ ꯒꯤꯔꯤ ꯇꯛꯄꯗꯨꯗ ꯑꯩꯁꯨ ꯀꯥꯏꯗ ꯎꯆꯤꯟ ꯅꯥꯆꯤꯟ ꯊꯤꯔꯤ ꯄꯣꯠꯅꯤ, ꯁꯤꯁꯨ ꯎꯊꯣꯛ ꯋꯥ ꯐꯪꯈ꯭ꯔ ꯄꯣꯠꯅꯤ꯫ ꯏꯃꯤꯡ ꯏꯊꯥꯒ ꯂꯣꯠꯁꯜꯂꯤ ꯄꯣꯠꯅꯤ ꯁꯤ ꯐꯥꯎꯕ꯫ ꯀꯔꯤꯒꯤ ꯅꯃꯤꯡ ꯅꯊꯥ ꯂꯣꯜꯂꯤꯗꯤ? ꯍꯥ, ꯅꯨꯄꯤ ꯀꯣꯏꯕꯗ ꯑꯗꯨꯛ ꯌꯥꯝꯅ ꯇꯨ ꯅꯃꯥꯟ ꯄꯣꯟꯅ ꯀꯣꯏꯔꯤ ꯀꯔꯤꯒꯤ? ꯍꯧꯖꯤꯛꯇ ꯑꯩ ꯅꯨꯄꯤꯅ ꯉꯝꯍꯜꯂꯒꯦꯔꯣ? ꯅꯨꯄꯤ ꯀꯣꯏꯕꯁꯦ ꯒꯠ ꯂꯩꯅ ꯅꯨꯄꯥ ꯊꯣꯛꯅ ꯀꯣꯏꯒꯗꯕꯅꯤ꯫ ꯇꯥꯃꯣ, ꯑꯩꯈꯣꯏ ꯏꯇꯩꯃ ꯑꯣꯏꯗꯣꯏꯗꯤ ꯃꯁꯛ ꯊꯤ ꯐꯖꯩꯍꯦ꯫ ꯌꯥꯔꯦ꯫ ꯂꯩꯔꯤꯅꯦ ꯍꯥꯏꯗꯤ ꯐꯖꯅ ꯈꯜꯂꯤ꯫ ꯌꯥꯔꯦꯗ꯫ ꯃꯁꯤꯅ ꯃꯁꯤ ꯃꯌꯥꯝ ꯑꯁꯤ ꯏ ꯄꯤꯁꯟ ꯄꯤꯁꯟꯗꯅ ꯏꯃꯥꯁꯦ ꯕꯤꯄꯤ ꯂꯩꯕꯅꯦ, ꯊꯣꯛ ꯋꯥꯟꯊꯔꯣ, ꯅꯪ ꯀꯃꯥꯏꯅ ꯇꯧꯅꯤꯁꯦ? ꯏꯃꯥ, ꯑꯩꯈꯣꯏ ꯗꯌꯥꯅꯟꯗ ꯍꯥꯏꯁꯦ ꯃꯋꯥ ꯑꯝꯇ ꯂꯣꯏꯅꯨ꯫ ꯑꯣꯏꯗ ꯄꯥꯗꯕ ꯉꯥꯛꯇ ꯃꯆꯤꯟ ꯊꯤꯔꯤ ꯉꯥꯛꯇꯅꯦ꯫ ꯇꯧꯁꯤꯟꯅ ꯅꯪ ꯃꯆꯤꯟ ꯊꯤꯔꯤ ꯉꯥꯛꯇ꯫ ꯑꯁꯤ ꯑꯩꯈꯣꯏꯗꯤ ꯄꯩꯁꯥ ꯈꯤꯇ ꯄꯤꯔꯣ꯫ ꯄꯩꯁꯥ ꯄꯤꯌꯣ꯫ ꯄꯩꯁꯥ ꯈꯤꯇ ꯄꯤꯔꯛꯑꯣꯕ꯫ ꯃꯥ ꯀꯌꯥꯅꯣꯅꯦ? ꯂꯨꯄꯥ 500ꯗꯤ ꯌꯥꯅꯤ꯫ 500ꯅ? 500ꯅꯕꯨ ꯀꯣꯟꯅꯔꯗ꯭ꯔꯣ? ꯌꯥꯅꯤꯅꯦ ꯑꯗꯨ꯫ ꯃꯥ 500ꯅ ꯌꯥꯔꯗ꯭ꯔꯣ? 500ꯅ ꯌꯥꯔꯗ꯭ꯔꯣ? ꯃꯁꯛꯁꯤꯒ ꯔꯥꯁꯤꯗꯤ ꯌꯥꯎꯗꯅ ꯂꯨꯄꯥ 500 ꯄꯤꯌꯣꯌꯦ꯫ ꯄꯤꯔꯒꯦ, ꯃꯤꯅꯥꯏ ꯑꯣꯏꯔꯁꯨ ꯂꯥꯛꯄꯅꯤ ꯈꯪꯗꯦ, ꯐꯣꯏꯔꯒꯅꯤ ꯈꯪꯗꯦ, ꯄꯤꯔꯒꯦ꯫ ꯍꯥꯏꯕ ꯏꯜꯂꯣ, ꯅꯔꯝꯆꯠ ꯆꯨꯝꯃꯣ꯫ ꯑꯗꯨꯗꯤ ꯅꯠꯇꯦ꯫ ꯃꯃꯥ ꯃꯄꯥꯒꯤ ꯃꯥꯌꯣꯛꯇ ꯂꯩꯒꯗꯧꯒꯤ ꯍꯣꯠꯅꯕ ꯅꯪꯅꯁꯨ ꯄꯩꯁꯥ ꯄꯤꯌꯨꯒ ꯀꯥꯏꯅ꯫ ꯄꯩꯁꯥ ꯄꯤꯕꯗꯤ ꯂꯥꯏꯔꯅꯨ꯫ ꯑꯩꯗꯤꯅꯦ ꯐꯠꯇꯦ ꯍꯥꯏꯖꯅꯨ꯫ ꯅꯃꯤꯡ ꯅꯊꯥ ꯏꯔꯒꯅꯦ, ꯒꯣꯕꯤꯟꯗꯒꯤ ꯆꯣꯔꯣꯟ ꯃꯈꯥꯗ ꯊꯝꯈꯤꯕꯗ ꯀꯌꯥꯝ ꯀꯨꯏꯅ ꯃꯔꯤ ꯂꯩꯅꯗꯣꯏꯕ ꯃꯩꯇꯩ ꯅꯤꯉꯣꯜꯗꯨꯒ ꯅꯪ? ꯏꯃꯥꯗꯤ ꯃꯥꯏꯔꯦꯟ ꯇꯪꯈꯥꯏ ꯇꯥꯕꯗꯧꯅ ꯁꯦꯒꯥꯛ ꯇꯥꯖꯅꯤ꯫ ꯏꯃꯥꯗꯤ ꯀꯩꯗ ꯏꯗꯣꯏꯅꯣ, ꯏꯃꯥ? ꯇꯨꯂꯁꯤ ꯃꯅꯥꯗ ꯍꯦꯛ ꯏꯔ ꯊꯝꯈꯤꯕꯗꯅꯦ, ꯀꯨꯏꯕ ꯖꯥꯠ ꯅꯠꯇꯦ, ꯏꯕꯨꯡꯉꯣ꯫ ꯉꯝꯃꯅꯤ, ꯉꯝꯃꯅꯤ, ꯏꯃꯥ꯫ ꯏꯃꯥꯒꯤ ꯄꯥꯡꯒꯜꯅꯗꯤ ꯐꯔꯕꯅꯤ, ꯏꯃꯥ꯫ ꯑꯩꯈꯣꯏ ꯔꯥꯙꯥ ꯒꯣꯕꯤꯟꯗꯁꯤ ꯂꯦꯝꯕ ꯉꯝꯃꯅꯤ꯫ ꯍꯣꯠꯅꯕꯤꯌꯨ, ꯍꯣꯠꯅꯕꯤꯌꯨ, ꯍꯣꯠꯅꯕꯤꯌꯨ꯫ ꯌꯥꯔꯦ꯫ ꯑꯩꯗꯤ ꯌꯥꯝ ꯁꯣꯜꯂꯕꯣꯏ ꯅꯤꯡꯉ ꯃꯥꯜꯂꯦꯅꯦ꯫ ꯅꯪ ꯐꯥꯎꯕꯗꯤ꯫ ꯍꯩ, ꯅꯪ ꯐꯥꯎꯕꯗꯤ꯫ ꯏꯀꯥ ꯇꯣꯝꯕ꯫ ꯊꯧꯔꯥꯅꯤ꯫ ꯅꯪ ꯁꯪꯒꯣꯝ ꯄꯨꯔꯛꯑꯕ? ꯀꯩꯗꯧꯕ ꯌꯥꯎꯅꯔꯝꯃꯒꯦ ꯃꯌꯥꯝ ꯇꯧꯕꯤꯔꯝꯃꯤꯁꯤꯕꯣ? ꯏꯆꯥ ꯐꯠꯇꯦ, ꯏꯆꯥ ꯋꯥꯔꯛꯏꯅꯦ ꯏꯕꯨꯡꯉꯣ꯫ ꯐꯨꯒꯦ ꯇꯧꯅꯤ꯫ ꯄꯥꯡꯒꯜꯁꯦ ꯁꯣꯜꯂꯦꯌꯦ ꯌꯥꯝ꯫ ꯁꯣꯝꯗ ꯃꯌꯥꯝ ꯑꯝꯇ ꯌꯦꯡꯁꯤ꯫ ꯑꯩꯒꯤ ꯁꯪꯒꯣꯝ ꯄꯤꯊꯛꯄ ꯃꯇꯝꯗ ꯑꯃꯨꯕ ꯃꯤꯁꯨ ꯉꯧꯊꯣꯛꯍꯜꯂꯤ꯫ ꯃꯁꯥ ꯐꯕ ꯃꯕꯨꯡ ꯉꯝꯕ ꯃꯤꯁꯨ ꯃꯌꯦꯡ ꯇꯥꯍꯜꯂꯤ꯫ ꯕ꯭ꯔꯦꯟ ꯐꯍꯜꯂꯤ꯫ ꯃꯦꯃꯣꯔꯤꯗꯤ ꯊꯧꯔꯥꯡꯅꯤ, ꯋꯟꯗꯔꯐꯨꯜ꯫ ꯑꯩꯅ ꯑꯇꯣꯝꯕꯒꯤ ꯁꯪꯒꯣꯝꯁꯤ ꯏꯆꯥꯈꯩꯁꯨ ꯊꯛꯎ ꯌꯥꯗꯦ, ꯅꯪ ꯌꯥꯝ ꯃꯊꯟꯗꯅ ꯊꯛꯏꯕ꯫ ꯊꯧꯔꯥꯅꯤꯁꯨ ꯄꯥꯡꯒꯜꯁꯦ ꯀꯟꯅꯅꯕ ꯁꯪꯒꯣꯝ ꯊꯛꯁꯤꯔ ꯈꯪꯗꯦ, ꯏꯆꯥ ꯐꯨ ꯉꯝꯅꯅꯕ꯫ ꯊꯧꯔꯥꯅꯤ, ꯑꯩꯈꯣꯏ ꯑꯩꯒꯥ ꯋꯥꯀꯤꯡ ꯆꯠꯈ꯭ꯔꯦ ꯏꯕꯨꯡꯉꯣ, ꯍꯜꯂꯛꯇ꯭ꯔꯤ꯫ ꯍꯜꯂꯛꯄꯒ ꯄ꯭ꯔꯦꯁꯔ ꯀꯨꯀꯔꯗꯧꯅ ꯀꯥꯝꯃꯗꯣꯔꯤꯕꯅꯤ꯫ ꯑꯣꯟꯊꯣꯛꯄ ꯑꯐꯕ ꯀꯝꯄꯦꯅꯤꯅꯤ ꯏꯕꯨꯡꯉꯣ꯫ ꯇꯣꯝꯕ, ꯍꯦꯛ ꯌꯧꯔꯛꯄꯒ ꯁꯪꯒꯣꯝꯁꯤꯕꯨ ꯑꯊꯛꯄ ꯃꯤ ꯅꯠꯇ꯭ꯔꯗꯤ ꯑꯩꯗꯤ ꯂꯧ ꯌꯥꯗ꯭ꯔꯖꯥꯠꯂꯣ? ꯗꯌꯥꯟꯗ, ꯃꯇꯝꯒꯤ ꯈꯣꯡꯆꯠꯇꯤ ꯀꯥꯏꯗꯦ, ꯃꯤꯒꯤ ꯈꯣꯡꯆꯠꯇꯤ ꯌꯥꯝꯅ ꯀꯥꯏꯅꯦ꯫ ꯌꯦꯡꯉꯣ, ꯑꯩꯒꯤ ꯁꯪꯒꯣꯝꯁꯤꯗꯅꯦ, ꯏꯃꯥ ꯊꯧꯔꯥꯅꯤꯅ ꯏꯆꯥ ꯃꯌꯥꯝꯁꯦ ꯄꯤꯊꯛꯄ ꯀꯣꯟꯅꯅꯕꯅꯤ ꯍꯥꯏꯗꯅ ꯏꯁꯤꯡꯗꯣ ꯊꯣꯛ ꯂꯥꯎ ꯌꯥꯟꯁꯜꯂꯨꯔꯣ꯫ ꯍꯣꯔꯦꯟ ꯑꯩꯒ ꯒꯧꯔꯁꯥ ꯃꯥꯜꯂꯒ ꯑꯩꯒꯤ ꯁꯪꯒꯣꯝꯁꯤ ꯀ꯭ꯋꯥꯂꯤꯇꯤ ꯍꯟꯊꯩꯑꯅ ꯑꯩꯉꯣꯟꯗ ꯑꯃꯨꯛ ꯆꯩꯔꯣ꯫ ꯆꯣꯞꯇꯣꯏꯁꯨ ꯑꯩ ꯅꯠꯇ꯭ꯔꯣ? ꯑꯗꯨꯅ ꯑꯩ ꯍꯧꯖꯤꯛꯀꯥꯟꯒꯤ ꯅꯨꯄꯤꯁꯤꯡꯁꯦ ꯑꯩ ꯑꯃ ꯊꯥꯖꯗꯦꯕ꯫ ꯑꯦ, ꯑꯉꯥꯎꯕ, ꯅꯪꯒꯤꯁꯤ ꯊꯧꯔꯥꯅꯤꯕꯨ ꯊꯥꯖꯗꯕꯩ ꯋꯥꯅꯤꯅꯦ꯫ ꯊꯧꯔꯥꯅꯤꯕꯨ ꯅꯪ ꯑꯩꯒꯥꯅ ꯊꯛꯅꯕ ꯁꯪꯒꯣꯝꯗꯕꯨ ꯊꯧꯔꯥꯅꯤꯅ ꯏꯁꯤꯡ ꯌꯥꯟꯕ ꯍꯧꯅꯗꯦ꯫ ꯏꯆꯥꯈꯩꯁꯨ ꯊꯛꯇꯦ꯫ ꯑꯩꯅ ꯈꯪꯕꯩꯕꯨ ꯃꯔꯛ ꯃꯔꯛꯇ ꯁꯪꯒꯣꯝꯁꯤꯗ ꯀꯥꯡꯀꯨꯞ ꯈꯔꯒꯗꯤ ꯊꯦꯡꯅꯩ, ꯑꯩꯅ ꯍꯥꯞꯄꯗꯤ ꯅꯠꯇꯦꯀꯣ꯫ ꯇꯣꯝꯕ, ꯃꯗꯨꯝꯗꯤ ꯆꯦꯛꯁꯤꯟꯕꯤꯌꯣ, ꯑꯩꯈꯣꯏ ꯃꯥ ꯍꯥꯏꯔꯤꯁꯦ, ꯀꯥꯡꯀꯨꯞꯀ ꯍꯥꯏꯔꯤꯁꯦ꯫ ꯏꯃꯥ, ꯄꯩꯁꯥ, ꯄꯩꯁꯥ, ꯏꯃꯥ, ꯏꯃꯥ, ꯄꯩꯁꯥ, ꯏꯃꯥ꯫ ꯃꯥ! ꯃꯥ! ꯑꯩꯈꯣꯏ ꯇꯥꯃꯣ ꯄꯩꯁꯥꯗꯨ ꯄꯤꯕꯤꯈꯣ ꯃꯤ꯫ ꯑꯩꯈꯣꯏ ꯇꯥꯃꯣꯁꯦ ꯍꯟꯗꯛꯇꯤ ꯃꯔꯝ ꯊꯤ ꯃꯣꯛꯈꯠꯂꯝꯅꯤ꯫ ꯇꯥꯗ꯭ꯔꯦ꯫ ꯌꯥꯔꯣꯏ ꯇꯥꯃꯣ꯫ ꯑꯩꯈꯣꯏ ꯏꯃꯥ ꯄꯥꯕꯨꯡꯁꯦ ꯉꯁꯤ ꯁꯣꯁꯥꯏꯇꯤꯁꯦ ꯑꯃꯠꯇ ꯆꯠꯅꯕ ꯌꯥꯈꯤꯔꯣꯏ꯫ ꯌꯥꯔꯦ꯫ ꯑꯥꯎꯠꯗꯦꯇꯦꯠ ꯑꯣꯏꯔꯦ꯫ ꯌꯥꯔꯦ, ꯌꯥꯔꯦ꯫ ꯅꯣꯡꯃꯒꯤ ꯑꯃꯨꯛ ꯍꯧꯔꯗꯤ ꯌꯥꯔꯦ꯫ ꯇꯣꯛꯑꯣ, ꯇꯨꯃꯤꯟ ꯂꯩꯔꯣ꯫ ꯍꯣ꯫ ꯀꯩꯗꯧꯔꯦ? ꯅꯍꯥꯟꯗꯣ ꯄꯥꯕꯨꯡꯅ ꯑꯋꯥꯡ ꯁꯦꯛꯃꯥꯏꯗ ꯆꯠꯍꯜꯂꯒꯅꯦ, ꯅꯨꯄꯤ ꯑꯃ ꯌꯦꯡꯕ ꯆꯠꯂꯦꯕ꯫ ꯑꯋꯥꯡ ꯁꯦꯛꯃꯥꯏꯗ? ꯍꯣꯏ꯫ ꯄꯥꯕꯨꯡꯅ ꯍꯥꯏꯕꯗꯒꯤ ꯅꯪꯅ? ꯍꯣꯏ, ꯆꯠꯂꯤꯅꯦ꯫ ꯑꯗꯨꯒꯅꯦ, ꯕꯥꯃꯣꯟ ꯅꯨꯄꯤꯅꯦ, ꯃꯈꯣꯡꯕꯤꯒꯁꯦ, ꯈꯨꯕꯤꯒꯁꯦ ꯑꯅꯤ ꯂꯣꯡꯉꯦ꯫ ꯑꯗꯨꯒꯅꯦ, ꯇꯥꯃꯣꯒꯁꯨ ꯍꯥꯏꯐꯦꯠ ꯃꯥꯟꯅꯩꯅꯦ꯫ ꯐꯤꯒꯔꯗꯤ ꯃꯈꯣꯡ ꯄꯤꯛꯄ, ꯃꯀꯣꯛ ꯄꯤꯛꯄ, ꯃꯩꯇꯩ ꯏꯕꯨꯡ ꯐꯤꯒꯔꯅꯦ꯫ ꯑꯁ, ꯇꯥꯃꯣ ꯆꯠꯄꯒꯁꯦ ꯅꯤꯛꯇꯅ ꯆꯠꯄꯖꯥꯠꯅꯤ꯫ ꯁꯤꯗꯩ ꯃꯁꯛꯁꯤꯒ ꯀꯥꯇꯨ ꯀꯥꯔꯟ꯫ ꯍꯦ, ꯗꯌꯥꯟꯗ, ꯃꯁꯛ ꯊꯤꯕ ꯅꯨꯄꯤꯁꯤꯗꯤ ꯀꯣꯏꯔꯨꯅꯨꯀꯣ꯫ ꯃꯣꯕꯥꯏꯜ ꯐꯥꯎꯗ ꯅꯦꯠꯋꯥꯛ ꯐꯪꯗꯕꯅꯦ꯫ ꯑꯩ ꯋꯥꯔꯤ ꯇꯥꯔꯤ ꯀꯩꯗꯧꯕ? ꯃꯁꯛꯇꯨꯒꯅꯦ ꯋꯥꯔꯤ ꯁꯥꯟꯅꯕꯗꯤ ꯂꯥꯏꯔꯗꯅ ꯐꯝꯕ ꯐꯝꯃꯝꯗ꯭ꯔꯦ꯫ ꯀꯔꯤꯒꯤ? ꯏꯃꯥꯟꯅꯕ ꯑꯃ ꯒꯥꯔꯤ ꯄꯥꯔꯀꯤꯡꯗ ꯉꯥꯏꯅꯁꯤ ꯍꯥꯏꯅꯕꯅꯤ꯫ ꯃꯥ ꯁꯣꯏ ꯉꯥꯏꯔꯝꯃꯅꯤ, ꯑꯩ ꯑꯗꯨ ꯍꯣꯠꯇꯅ ꯑꯗꯨꯝ ꯆꯦꯜꯂꯦ꯫ ꯗꯌꯥꯅꯟꯗ, ꯅꯪ ꯑꯣꯏꯕꯩ ꯉꯝꯕ ꯋꯥꯅꯤꯀꯣ, ꯅꯌꯥꯝꯕ ꯑꯩ ꯑꯣꯏꯔꯗꯤ ꯃꯗꯨ ꯎꯄꯥꯏ ꯂꯩꯔꯣꯏꯕ꯫ ꯑꯦ, ꯄꯥꯈꯪ ꯐꯥꯕꯤ ꯋꯥꯔꯤꯁꯤꯗꯤꯅꯦ, ꯅꯣꯏ ꯏꯃꯥꯒ ꯄꯥꯕꯨꯡꯒ ꯇꯥꯍꯜꯂꯨꯅꯨꯀꯣ꯫ ꯑꯗꯣ ꯑꯩꯁꯨ ꯈꯪꯉꯁꯨ ꯅꯉꯣꯟꯗ ꯍꯥꯏꯗꯣꯛꯇꯦ, ꯁꯤ ꯎꯔꯦꯗꯅ꯫ ꯉꯥꯏꯈꯣꯅꯦ꯫ ꯅꯪꯒꯤ ꯍꯧꯖꯤꯛꯀꯤꯗꯨꯕꯨ ꯃꯈꯨꯕꯤ ꯑꯅꯤ ꯂꯣꯡꯉꯦ ꯍꯥꯏꯕ ꯅꯠꯇ꯭ꯔꯣ? ꯂꯣꯡꯉꯤꯅꯤꯅꯦ꯫ ꯑꯗꯨꯁꯨ ꯐꯩ ꯀꯩꯅꯣ, ꯃꯣꯕꯥꯏꯜ ꯍꯥꯏꯔꯒ ꯗꯨꯔꯟ ꯁꯤꯡꯒꯨꯝꯕꯅꯤ ꯀꯩꯅꯣꯅꯦ, ꯅꯠꯇ꯭ꯔꯅꯦ? ꯑꯗꯣ ꯑꯩꯒ ꯇꯣꯝꯕꯅ ꯄꯨꯔꯛꯏꯕ ꯋꯥꯔꯤꯗꯣ ꯑꯩ ꯂꯣꯏ ꯈꯪꯉꯦ, ꯏꯃꯥꯅ ꯁꯨꯃꯥꯏꯅ ꯍꯥꯏꯗꯣꯛꯑꯦ꯫ ꯅꯕꯥꯅꯤ ꯆꯥꯛ ꯆꯥꯅꯗ꯭ꯔꯁꯨ ꯑꯩ ꯌꯥꯎꯒꯦ꯫ ꯍꯩ! ꯀꯔꯤꯕ? ꯆꯥꯛ ꯆꯥꯅꯕ ꯅꯪ ꯌꯥꯎꯒꯦꯕ? ꯍꯣꯏ, ꯑꯩ ꯌꯥꯎꯒꯦꯕ꯫ ꯑꯉꯥꯡ ꯃꯆꯥꯗꯧꯅ? ꯆꯠꯂꯣ, ꯅꯪ ꯆꯠꯀꯗꯕ ꯅꯊꯧ ꯆꯠꯂꯣ꯫ ꯄꯨꯔꯣ ꯍꯥꯏꯔꯣ? ꯆꯠꯂꯣ, ꯅꯪ ꯅꯊꯧ ꯆꯠꯂꯣ꯫ ꯐꯔꯦ, ꯏꯃꯥꯅ ꯂꯣꯏ ꯇꯥꯛꯑ ꯂꯣꯏꯔꯦ꯫ ꯍꯩ, ꯍꯩ, ꯏꯇꯥꯏ! ꯂꯥꯛꯑꯣꯅꯦ, ꯇꯥꯟꯅꯕꯤꯔꯅꯨ, ꯂꯥꯛꯑꯣꯅꯦ꯫ ꯑꯗꯣ, ꯊꯧꯔꯥꯏꯁꯨ ꯆꯪꯈ꯭ꯔꯕꯅꯤꯅ ꯑꯩ ꯅꯉꯣꯟꯗ ꯄꯥꯎꯈꯣꯡ ꯆꯜꯂꯒꯦ, ꯅꯪ ꯐꯣꯡꯉꯣꯗꯅ꯫ ꯌꯥꯔꯦ, ꯑꯀꯇꯣꯝꯕ, ꯆꯟꯕꯤꯔꯣ꯫ ꯌꯥꯔꯕꯣ? ꯌꯥꯔꯦ꯫ ꯅꯧꯔꯤꯕꯤ ꯏꯅꯨꯆꯥ ꯑꯃꯈꯛꯅ ꯇꯝꯕ ꯄꯥꯈꯪ ꯑꯃꯕꯨ ꯉꯥꯏꯍꯧꯏꯗꯣ꯫ ꯑꯗꯨ ꯍꯥꯏꯅꯈꯤꯕ ꯃꯇꯝꯗꯤ ꯃꯥꯅ ꯈꯪꯉꯦ ꯍꯥꯏꯍꯧꯏ ꯀꯩꯅꯣ? ꯍꯥꯏꯔꯣ, ꯍꯥꯏꯔꯣꯅꯦ꯫ ꯅꯪ ꯉꯝꯗ꯭ꯔꯦ, ꯑꯩ ꯐꯣꯡꯗꯨꯅꯤ꯫ ꯂꯨꯏꯍꯦ, ꯑꯗꯨꯝꯗꯤ ꯑꯀꯇꯣꯝꯕ꯫ ꯐꯣꯡꯉꯔꯣ? ꯂꯩꯔꯦ, ꯑꯀꯇꯣꯝꯕ, ꯈꯪꯉꯦ꯫ ꯀꯔꯤ? ꯈꯪꯉꯦ꯫ ꯏꯅꯨꯆꯥꯗꯨꯅ ꯂꯩꯁꯅꯥ꯫ ꯇꯝꯕ ꯅꯨꯄꯥꯗꯨꯅ ꯅꯤꯇꯥꯏ꯫ ꯆꯨꯝꯃꯤꯀꯣ? ꯆꯨꯝꯃꯦ, ꯆꯨꯝꯃꯦ꯫ ꯌꯥꯔꯦ, ꯑꯀꯇꯣꯝꯕ, ꯑꯗꯨꯗꯤ ꯄꯥꯎꯈꯣꯡꯁꯨ ꯐꯣꯡꯉꯕꯅꯤꯅ ꯑꯩꯈꯣꯏꯅ ꯆꯠꯀꯗꯕ ꯂꯝꯕꯤꯗꯨꯗ ꯑꯗꯨꯝ ꯂꯦꯡꯒꯁꯤꯅꯦ꯫ ꯐꯗꯤꯒꯣꯝ ꯇꯥꯏꯃꯤꯡ ꯆꯞ ꯆꯥꯔꯦ, ꯌꯥꯔꯦ, ꯂꯦꯡꯉꯣꯗꯅ꯫ ꯑꯀꯇꯣꯝꯕ, ꯆꯠꯁꯤꯜꯂꯣ꯫ ꯅꯍꯥꯟꯒꯤ ꯅꯨꯄꯤꯗꯣ ꯃꯁꯛꯇꯤ ꯍꯥꯏꯖꯤꯟꯗꯅ ꯐꯖꯩꯁꯦ꯫ ꯃꯤ ꯃꯌꯥꯝ ꯃꯔꯛꯇꯒꯤ ꯑꯩꯉꯣꯟꯗ ꯆꯦꯞꯊꯔ ꯌꯦꯡꯉꯛꯄꯤꯒ ꯇꯧꯗꯅ꯫ ꯑꯩꯅ ꯌꯦꯡꯕꯗꯨꯅ ꯑꯃꯨꯛ ꯏꯀꯥꯏꯗꯅ ꯑꯃꯨꯛ ꯂꯧꯊꯈꯤꯕ ꯃꯥꯅ꯫ ꯃꯔꯝ ꯑꯃꯗꯤ ꯂꯩꯁꯦ꯫ ꯑꯩꯈꯣꯏ ꯆꯦꯒꯗꯤ ꯐꯅꯌꯥꯝ ꯀꯨꯏ ꯋꯥꯔꯤ ꯁꯥꯟꯅꯈꯤꯕꯅꯤ ꯃꯁꯦ꯫ ꯏꯆꯦꯗ ꯍꯪꯉꯗꯤ ꯈꯪꯅꯤꯅꯦ ꯃꯁꯦ꯫ ꯆꯩꯔꯛꯀꯅꯤꯅꯦ ꯁꯤꯁꯨ ꯇꯜꯂꯤꯅꯦ ꯍꯪꯕꯗꯨ꯫ ꯍꯣꯏ꯫ ꯍꯪꯗ꯭ꯔꯗꯤ ꯈꯪꯉꯣꯏꯁꯦ꯫ ꯇ ꯂꯥꯏꯕꯛ ꯌꯦꯡꯉꯦ꯫ ꯏꯆꯦ! ꯏꯆꯦ! ꯀꯩꯅꯣ? ꯀꯩꯅꯣꯝꯇ ꯍꯥꯏꯒꯦ ꯊꯣꯛꯂꯛꯑꯣ꯫ ꯑꯁ, ꯃꯁꯛꯇꯤ ꯈꯨꯅꯥ ꯑꯃ ꯇꯧꯋꯦꯗ꯫ ꯀꯩꯅꯣ, ꯑꯕꯦꯝꯃ? ꯏꯆꯦ! ꯏꯆꯦ, ꯑꯩ ꯀꯩꯅꯣ, ꯏꯆꯦꯗ ꯀꯩꯅꯣꯝꯇ ꯍꯥꯏꯒꯦ ꯇꯧꯅꯤ, ꯏꯆꯦ꯫ ꯍꯥꯏꯌꯨ ꯀꯩꯅꯣ꯫ ꯏꯆꯦ, ꯅꯍꯥꯟ ꯑꯁꯤꯒꯤ ꯑꯩꯈꯣꯏ ꯃꯅꯤꯡ ꯂꯝꯄꯥꯛꯇ ꯂꯤꯂꯥ ꯑꯃ ꯇꯧꯋꯤꯗꯅ, ꯏꯆꯦ꯫ ꯑꯗꯨꯗ ꯏꯆꯦꯒ ꯐꯝꯃꯤꯟꯅꯔꯒ ꯋꯥꯔꯤ ꯁꯥꯟꯅꯈꯤꯕ ꯅꯨꯄꯤꯗꯣ꯫ ꯀꯅꯥꯅꯣꯅꯦ ꯍꯥꯏꯁꯤꯕꯣ? ꯑꯁ, ꯏꯆꯦ ꯈꯪꯖꯤꯟꯅꯗ ꯇꯧꯔꯅꯨ꯫ ꯏꯆꯦꯒ ꯑꯗꯨꯌꯥꯝ ꯀꯨꯏ ꯋꯥꯔꯤ ꯁꯥꯟꯅꯗꯨꯗꯤ, ꯏꯆꯦ꯫ ꯀꯅꯥꯅꯣ ꯈꯪꯗꯦ, ꯋꯥꯇꯦꯝꯕ ꯑꯩ꯫ ꯑꯁꯦꯡꯕꯩ ꯈꯪꯗ꯭ꯔꯣ, ꯏꯆꯦꯅ? ꯆꯦꯟꯕ ꯈꯪꯗꯦ? ꯈꯪꯗꯦ ꯍꯥꯏꯕꯅꯤꯃꯤ ꯏꯕꯨꯡꯉꯣ꯫ ꯑꯁ, ꯃꯣꯏ ꯑꯁꯤꯒꯤ ꯃꯅꯤꯡꯒꯤ ꯕꯥꯃꯣꯟ ꯏꯇꯩꯃꯗꯣ, ꯑꯗꯨꯒꯤ ꯃꯅꯥꯎꯅꯨꯄꯤꯅꯤ ꯍꯥꯏꯕ꯭ꯔꯥ ꯀꯩꯅꯣ, ꯏꯆꯦ? ꯀꯅꯥꯅꯣꯅꯦ ꯍꯥꯏꯁꯤꯕꯣ? ꯏꯆꯦ, ꯀꯩꯅꯣ, ꯔꯥꯙꯤꯀꯥꯗꯣ꯫ ꯔꯥꯙꯤꯀꯥꯗꯣ ꯈꯪꯗ꯭ꯔꯣ, ꯏꯆꯦ, ꯔꯥꯙꯤꯀꯥꯗꯣ? ꯑꯗꯨ ꯀꯩꯗꯧꯔꯕ? ꯑꯗꯨ ꯅꯨꯄꯤꯗꯣ ꯐꯖꯗ꯭ꯔꯣ, ꯏꯆꯦ? ꯃꯤ ꯃꯁꯛ ꯐꯖꯔꯒ ꯅꯪ ꯀꯩꯗꯧꯒꯦ ꯍꯥꯏꯅꯣ? ꯀꯔꯤ ꯉꯥꯡꯅꯣꯅꯦ? ꯏꯆꯦ, ꯑꯗꯨ ꯅꯨꯄꯤꯗꯣ ꯑꯗꯨꯝ ꯐꯖꯩꯅ ꯍꯥꯏꯒꯦ ꯇꯧꯅꯤꯗ꯫ ꯑꯩꯗꯤ ꯑꯗꯨ ꯅꯨꯄꯤꯗꯣ ꯎꯔꯨꯕꯗꯒꯤ ꯀꯩꯒꯤꯅꯣ ꯈꯪꯗꯦ, ꯏꯆꯦ, ꯊꯃꯣꯏꯗ ꯇꯤꯡ ꯂꯥꯎꯕ ꯑꯃ ꯐꯥꯎꯔꯛ ꯃꯥꯅꯤ, ꯏꯆꯦ꯫ ꯍꯩꯃꯥ꯫ ꯏꯆꯦ, ꯑꯁꯦꯡꯕꯩꯅꯦ꯫ ꯌꯥꯝ ꯊꯤ ꯅꯨꯡꯁꯤꯔꯛ ꯃꯥꯅꯤ, ꯏꯆꯦ, ꯃꯥ ꯎꯕꯗꯒꯤ꯫ ꯄꯣꯇꯦꯝꯕ, ꯀꯩꯅꯣ ꯈꯪꯗꯦ꯫ ꯑꯗꯨꯒꯤꯗꯣ ꯑꯗꯨꯝ ꯉꯥꯎꯔꯨꯔꯅꯨꯗ꯫ ꯅꯨꯡꯁꯤꯔꯅꯨ ꯍꯥꯏꯕ꯫ ꯀꯩꯒꯤꯅꯣ ꯍꯥꯏꯁꯤꯕꯣ, ꯏꯆꯦ? ꯇꯤꯡꯒ ꯂꯥꯎꯔꯅꯨ꯫ ꯀꯩꯒꯤꯅꯣꯕ, ꯏꯆꯦ? ꯃꯣꯏꯅ ꯕꯥꯃꯣꯟꯅꯦ, ꯑꯩꯈꯣꯏꯅ ꯃꯩꯇꯩ꯫ ꯏꯄꯥꯅ ꯌꯥꯒꯗꯕꯁꯨ ꯅꯠꯇꯦ꯫ ꯀꯔꯤ ꯂꯣꯏꯔꯦ꯫ ꯏꯆꯦ, ꯅꯨꯡꯁꯤꯕꯁꯦ ꯖꯥꯇꯤ ꯕꯤꯖꯥꯇꯤ ꯈꯥꯏꯗꯦ, ꯙꯔꯃ ꯊꯤꯗꯦ ꯈꯥꯏꯗꯣꯔ ꯀꯥꯏ ꯆꯠꯈ꯭ꯔꯕ? ꯑꯗꯨꯕꯨ ꯁꯥꯒꯩ ꯊꯤꯔꯛꯀꯅꯤꯌꯦ꯫ ꯁꯥꯒꯩ ꯑꯃ, ꯆꯥꯛꯆꯥ ꯑꯃ, ꯈꯥꯕꯩ ꯑꯃ, ꯃꯤꯁꯦ ꯇꯃꯥꯟꯅꯧ ꯌꯥꯄꯣꯠꯇꯦꯅꯦ ꯏꯕꯨꯡꯉꯣ꯫ ꯂꯣꯏꯔꯦ, ꯑꯩꯈꯣꯏ ꯏꯆꯦ꯫ ꯄꯣꯇꯦꯝꯕ! ꯅꯣꯏꯗ ꯍꯧꯕ ꯅꯣꯕꯥꯞꯁꯦ ꯌꯥꯝ ꯆꯥꯅꯤꯡꯉꯦ꯫ ꯏꯁ, ꯑꯁꯪꯕ ꯃꯤꯒꯤ ꯋꯥꯔꯤ ꯁꯥꯔꯨꯅꯨ ꯍꯥꯏꯕꯗꯨ ꯆꯞ ꯆꯥꯅ ꯊꯣꯛꯏꯗ꯫ ꯑꯁꯤꯒꯤꯁꯤꯕꯨ ꯀꯗꯥꯏꯗ ꯂꯥꯛꯏꯖꯥꯠꯅꯣꯅꯦ? ꯍꯩꯃꯥ꯫ ꯍꯥꯎ ꯑꯇꯦꯟꯕ꯫ ꯀꯗꯥꯏꯗꯅꯣ? ꯍꯥ? ꯁꯥꯔꯛꯎꯔꯥ? ꯑꯁꯤ ꯅꯨꯄꯤ ꯃꯆꯥꯁꯤꯒꯤ ꯃꯔꯝꯗ ꯍꯣꯔꯦꯟ ꯏꯄꯥꯅ ꯍꯪꯉꯒ ꯅꯪ ꯀꯩ ꯍꯥꯏꯈꯨꯝꯗꯣꯏꯕ? ꯑꯁ, ꯏꯆꯦꯅ ꯀꯣꯛ ꯇꯥ ꯂꯣꯏꯔꯦ꯫ ꯑꯩꯅ ꯀꯩ ꯇꯥꯛꯑꯣꯏꯕ? ꯑꯁ, ꯏꯆꯦ꯫ ꯑꯩꯉꯣꯟꯗ ꯍꯪꯉꯗꯤ ꯑꯩꯈꯣꯏ ꯋꯥꯇꯦꯝꯕꯒꯤ ꯃꯃꯥꯟꯅꯕꯅꯤꯅ ꯊꯣꯛꯑꯣ ꯍꯥꯏꯗꯣꯛꯀꯗꯣꯏꯕ꯫ ꯏꯆꯦ, ꯑꯩꯁꯦ ꯄꯥꯈꯪ ꯐꯥꯔꯝꯅꯦ꯫ ꯑꯩꯁꯦ ꯀꯗꯥꯏꯗ ꯂꯥꯛꯏꯅꯣ? ꯏꯆꯦ, ꯅꯣꯏꯗ ꯍꯧꯕ ꯅꯣꯕꯥꯞꯁꯦ ꯌꯥꯝ ꯆꯥꯅꯤꯡꯗꯅ ꯂꯥꯛꯏꯅꯦ꯫ ꯅꯪ ꯅꯣꯕꯥꯞ ꯆꯥꯅꯤꯡꯗꯅ ꯂꯥꯛꯏꯔꯣ? ꯂꯥꯎ, ꯁꯤ ꯄꯤꯒꯦ ꯂꯥꯎ꯫ ꯏꯆꯦ, ꯅꯣꯏ ꯌꯨꯝꯁꯦ ꯌꯥꯝ ꯐꯖꯩꯉꯣ꯫ ꯑꯧ, ꯑꯗꯨꯝ ꯐꯖꯕꯅꯦ ꯑꯩꯈꯣꯏ꯫ ꯑꯩꯗꯤ ꯅꯣꯏꯗ ꯌꯥꯝ ꯂꯩꯅꯤꯡꯉꯤ꯫ ꯑꯦ, ꯁꯤ ꯂꯩ꯫ ꯏꯅꯥꯎꯅꯕꯨ ꯂꯩꯅꯤꯡꯉꯗꯤ ꯂꯩꯁꯤ ꯂꯥꯛꯎꯗꯅ꯫ ꯑꯩꯁꯨ ꯅꯨꯄꯤ ꯏꯇꯣꯝꯇꯅꯤ꯫ ꯑꯩꯈꯣꯏꯅꯤ ꯁꯨꯔꯗꯤ ꯑꯩꯁꯨ ꯅꯨꯡꯉꯥꯏꯔꯅꯤ꯫ ꯏꯆꯦ ꯅꯨꯡꯁꯤꯕꯤ꯫ ꯏꯆꯦ, ꯑꯩꯈꯣꯏ ꯊꯝꯃꯒꯦ, ꯏꯆꯦ, ꯑꯩꯈꯣꯏꯁꯨ꯫ ꯑꯗꯨꯗꯤꯅꯦ, ꯏꯆꯦ ꯅꯣꯕꯥꯞꯇꯣ ꯍꯦꯛꯑꯝꯃꯒꯦ꯫ ꯐꯖꯅ ꯃꯦꯠꯂꯝꯃꯒꯦ꯫ ꯅꯪ ꯆꯪꯉꯛꯑꯣꯀꯣ꯫ ꯉꯥꯏꯍꯥꯛꯇꯪ ꯋꯥꯔꯤ ꯁꯥꯔꯣ꯫ ꯋꯥꯇꯦꯝꯕ꯫ ꯍꯥ? ꯅꯣꯏ ꯆꯦꯁꯤ ꯌꯥꯝ ꯐꯩꯉꯣ꯫ ꯑꯩꯗꯤ ꯅꯣꯏ ꯆꯦꯁꯤ ꯌꯥꯝ ꯅꯨꯡꯁꯤꯌꯦ꯫ ꯑꯗꯣ ꯅꯣꯏ ꯕꯕꯥꯕꯨ ꯍꯧꯖꯤꯛ ꯀꯩ ꯊꯕꯛ ꯇꯧꯔꯤꯒꯦ? ꯑꯩꯈꯣꯏ ꯕꯥꯒꯤ ꯊꯕꯛꯇꯤ ꯍꯥꯏ ꯁ꯭ꯀꯨꯜꯒꯤ ꯑꯣꯖꯥꯅꯤ꯫ ꯑꯪꯀꯒꯤ ꯑꯣꯖꯥ ꯏꯕꯣꯍꯜ ꯃꯃꯤꯡ ꯇꯥꯗ꯭ꯔꯤꯕꯣ ꯅꯪꯕꯣ? ꯑꯗꯨꯗꯤ ꯂꯥꯏꯔꯤꯛ ꯇꯥꯛꯄ ꯌꯥꯝꯅ ꯐꯕ, ꯁꯥꯇ꯭ꯔꯗꯒ ꯌꯥꯝ ꯐꯨꯒꯟꯕꯗꯣ? ꯍꯣꯏ, ꯍꯣꯏ, ꯃꯥꯅꯦ꯫ ꯑꯗꯨꯗꯤ ꯅꯍꯥꯟꯋꯥꯏ ꯑꯩꯈꯣꯏꯗꯁꯨ ꯇꯝꯕꯤꯔꯛꯑꯦ꯫ ꯅꯣꯏꯁꯨ ꯇꯝꯃꯛꯄ꯭ꯔꯣ ꯍꯥꯏꯁꯤꯕꯣ? ꯑꯗꯣ ꯔꯥꯙꯤꯀꯥ, ꯑꯩꯈꯣꯏ ꯏꯄꯥꯕꯨꯗꯤ ꯑꯗꯨꯝ ꯈꯪꯉꯛꯇꯧ ꯂꯩꯔꯦ꯫ ꯅꯣꯏ ꯕꯕꯥꯁꯨ ꯕꯥꯃꯣꯗ ꯌꯥꯛ ꯂꯥꯎꯕꯤꯅꯦꯗꯅ ꯍꯥꯏꯗꯅ꯫ ꯃꯥꯅꯦ꯫ ꯏꯕꯥꯅꯤꯒꯤ ꯄꯨꯟꯁꯤꯁꯤ ꯐꯥꯔꯁ ꯋꯥꯔꯜ ꯋꯥꯔ, ꯁꯦꯀꯦꯟ ꯋꯥꯔꯜ ꯋꯥꯔ ꯑꯃꯗꯤꯅꯦ ꯁꯣꯏꯗꯅ ꯊꯣꯛꯑꯗꯧ ꯃꯥꯜꯂꯦ꯫ ꯍꯣꯏ ꯏꯕꯨꯡꯉꯣ, ꯅꯈꯣꯏ ꯅꯄꯥꯒ ꯑꯩꯈꯣꯏ ꯄꯥꯕꯨꯡꯒ ꯈꯠꯅꯖꯔꯕꯁꯨ ꯑꯩꯈꯣꯏ ꯑꯅꯤꯒꯤ ꯅꯨꯡꯁꯤ ꯄꯟꯊꯨꯡꯗꯤ ꯌꯧꯗꯣꯏꯁꯤꯗꯤ꯫ ꯑꯁꯦꯡꯕꯩꯔꯣ ꯍꯥꯏꯁꯤꯕꯣ? ꯑꯁꯦꯡꯕꯒꯤꯅꯦ꯫ ꯑꯁꯦꯡꯕꯩ ꯍꯥꯏꯕ ꯔꯥꯙꯤꯀꯥ ꯅꯪꯕꯣ? ꯑꯁ, ꯃꯥꯅꯤ ꯍꯥꯏꯔꯒ꯫ ꯅꯪꯅ ꯑꯩꯕꯨ ꯅꯨꯡꯁꯤꯕꯁꯤꯕꯨ ꯐ꯭ꯔꯦꯟ ꯑꯃꯒꯨꯝꯅꯔ ꯅꯠꯇ꯭ꯔꯒꯅ ꯐꯥꯒꯤꯔ ꯍꯥꯏꯕ? ꯍꯣꯏ ꯏꯕꯨꯡꯉꯣ꯫ ꯐꯥꯒꯤꯔꯅꯤ ꯔꯥꯙꯤꯀꯥ꯫ ꯀꯩꯅꯣ ꯃꯥ ꯅꯨꯄꯤ ꯑꯃꯅ ꯅꯨꯄꯥ ꯑꯃꯗ ꯅꯨꯡꯁꯤ ꯍꯥꯏꯕ ꯍꯦꯛꯇ ꯍꯥꯏꯕ ꯌꯥꯕ꯭ꯔꯣ? ꯃꯤ ꯑꯩꯗꯤ ꯅꯣꯕꯥꯞ ꯆꯥꯅꯤꯡꯗꯅ ꯂꯥꯛꯄꯁꯨ ꯅꯠꯇꯅ꯫ ꯀꯩꯗꯧ ꯂꯥꯛꯏꯕ ꯑꯗꯨꯗꯤ ꯅꯪꯗꯤ? ꯅꯍꯥꯟ ꯂꯤꯂꯥ ꯌꯦꯡꯐꯝꯗ ꯅꯪ ꯎꯈꯤꯕꯗꯣ, ꯑꯗꯩ ꯉꯥꯎꯗꯅ ꯑꯗꯨꯝ ꯂꯥꯛꯏꯅꯤ ꯈꯪꯉꯕ? ꯑꯁꯦꯡꯕꯅꯦ ꯔꯥꯙꯤꯀꯥ, ꯑꯩꯁꯨ ꯅꯪꯕꯨ ꯎꯔꯨꯕ ꯅꯨꯃꯤꯠꯇꯨꯗꯒꯤ ꯅꯪꯅ ꯌꯥꯔꯛꯀꯗ꯭ꯔꯥ ꯌꯥꯔꯣꯏꯗ꯭ꯔꯥ ꯈꯪꯗꯕꯒꯤ ꯋꯥꯅꯤ꯫ ꯑꯩꯅ ꯅꯪꯕꯨ ꯅꯨꯡꯁꯤꯕꯁꯦ ꯈꯨꯅꯨꯡꯁꯤ ꯑꯃꯅꯤ꯫ ꯅꯨꯡꯁꯤꯕ ꯀꯥꯏꯁꯦ ꯉꯥꯎꯏ, ꯄꯥꯝꯖꯕ ꯀꯥꯏꯁꯦ ꯃꯤꯠꯇ ꯑꯗꯨꯝ ꯎꯗꯨꯅ ꯂꯩꯌꯦꯁꯦ ꯆꯨꯝꯗꯤ ꯆꯨꯝꯖꯥꯠꯅꯤꯍꯦ ꯔꯥꯙꯤꯀꯥ꯫ ꯉꯥꯎꯗ꯭ꯔꯅꯦ? ꯅꯪꯅꯁꯨ ꯅꯨꯡꯁꯤꯕ, ꯑꯩꯅꯁꯨ ꯅꯨꯡꯁꯤꯕ, ꯃꯁꯤꯗꯅꯤꯀꯣ ꯃꯤꯅ ꯂꯧꯅ ꯂꯩꯅꯕꯒ ꯍꯥꯏꯔꯤꯁꯦ꯫ ꯆꯨꯝꯃꯝ ꯇꯥꯏ ꯑꯗꯣ꯫ ꯏꯆꯦ! ꯅꯣꯕꯥꯞ ꯃꯦꯠꯄ ꯂꯣꯏꯔꯦ, ꯂꯥꯛꯑꯣ꯫ ꯆꯪꯉꯛꯑꯒꯦ ꯏꯆꯦ꯫ ꯋꯥꯇꯦꯝꯕ, ꯅꯣꯕꯥꯞ ꯃꯦꯠꯄꯁꯦ ꯆꯥꯃꯤꯟꯅꯔꯨꯁꯤ ꯂꯥꯛꯑꯣ꯫ ꯑꯩꯈꯣꯏ ꯆꯦꯟ ꯆꯦꯛꯀꯅꯤ꯫ ꯀꯔꯤꯝꯇ ꯍꯩꯔꯛꯑꯣꯏ꯫ ꯏꯆꯦꯟ ꯆꯦꯛꯀꯅꯤ, ꯑꯩ ꯌꯥꯎꯔꯣꯏꯒꯦꯕ꯫ ꯏꯆꯦꯟ ꯆꯦꯛꯀꯅꯤ꯫ ꯑꯩ ꯍꯥꯏꯅꯒꯦ ꯂꯥꯛꯑꯣ꯫ ꯔꯥꯙꯤꯀꯥ꯫ ꯀꯩꯝ ꯇꯧꯔꯣꯏ ꯂꯥꯛꯑꯣ꯫ ꯑꯩꯈꯣꯏ ꯆꯦꯟ ꯆꯦꯛꯀꯅꯤ꯫ ꯍꯧꯖꯤꯛꯀꯥꯟꯒꯤ ꯑꯉꯥꯡꯁꯦ ꯉꯥꯡꯅꯕ ꯌꯥꯕꯖꯥꯠ ꯅꯠꯇꯦꯅꯦ꯫ ꯏꯆꯥ ꯈꯪꯗꯦ, ꯃꯤꯆꯥ ꯈꯪꯗꯦ꯫ ꯉꯥꯡꯅꯕ ꯑꯝꯇ ꯌꯥꯔꯣꯏ꯫ ꯑꯩꯒꯤ ꯏꯆꯥꯁꯤꯡꯁꯤ ꯑꯝꯇ ꯍꯧꯒꯠꯂꯝꯈꯤꯔꯣꯏ ꯈꯪꯉꯦꯕ꯫ ꯑꯩ ꯋꯥꯀꯤꯡ ꯆꯠꯂꯨꯁꯤ ꯀꯅꯥꯒꯤ ꯀꯗꯥꯏ ꯀꯗꯥꯏ ꯌꯧꯔꯨꯔꯕꯅꯦꯕ꯫ ꯅꯨꯃꯤꯠ ꯄꯩꯊꯥ ꯌꯧꯔꯦ, ꯍꯧꯖꯤꯛ ꯐꯥꯎꯕ ꯍꯧꯒꯠꯇ꯭ꯔꯤꯁꯤ ꯏꯃꯨꯡꯒꯤ ꯆꯦꯡꯃꯨꯛ ꯂꯥꯎꯗꯦꯅꯦ ꯁꯤ꯫ ꯃꯃꯥꯗꯨꯅ ꯀꯗꯥꯏ ꯆꯠꯈ꯭ꯔꯤꯕꯖꯥꯠꯅꯣ? ꯌꯥꯔꯣꯏ, ꯏꯆꯥ ꯈꯪꯗꯦ, ꯃꯤꯆꯥ ꯈꯪꯗꯦ, ꯉꯥꯡꯅꯕ ꯑꯝꯇ ꯌꯥꯔꯣꯏ꯫ ꯍꯧꯖꯤꯛꯀꯥꯟꯒꯤ ꯑꯉꯥꯡꯁꯤꯡꯁꯦ ꯑꯌꯨꯛ ꯉꯟꯇꯥꯁꯤꯗꯕꯨ ꯀꯅꯥꯅꯣ? ꯑꯩꯈꯣꯏꯗꯤ ꯌꯥꯍꯧꯔꯛꯄ ꯆꯤꯟꯌꯥ ꯁꯦꯡꯅ ꯏꯔꯨꯖ ꯃꯥꯏꯊꯖꯔꯒ ꯀꯔꯤꯒꯨꯝꯕ ꯑꯃ ꯆꯥꯔ ꯊꯥꯖꯨ ꯆꯥꯖꯩ꯫ ꯀꯔꯤꯅꯣ ꯑꯌꯨꯛ ꯉꯟꯇꯥꯁꯤꯗ ꯀꯅꯥ ꯀꯅꯥꯒꯤ ꯃꯆꯥꯁꯤꯡꯅꯣ ꯍꯨꯏ ꯁꯦꯝꯅ ꯆꯥꯗꯣꯏ ꯍꯣꯠꯅꯍꯧꯔꯤꯅꯦ? ꯁꯤꯒꯤ ꯖꯨꯒꯁꯤꯗꯕꯨ ꯀꯔꯤꯅꯣ ꯉꯥꯡꯅꯗꯣꯏꯁꯤ? ꯌꯥꯔꯣꯏꯕ꯫ ꯌꯥꯔꯣꯏ, ꯏꯆꯥꯁꯨ ꯌꯥꯔꯣꯏ, ꯃꯤꯆꯥꯁꯨ ꯌꯥꯔꯣꯏ꯫ ꯑꯍꯜ ꯂꯃꯟꯒꯤ ꯋꯥ ꯇꯥꯗ꯭ꯔꯕ ꯃꯆꯥ ꯃꯁꯨꯁꯤꯡꯅꯕꯨ ꯌꯥꯏꯐꯕ ꯍꯥꯏꯗꯨ ꯀꯗꯥꯏꯗ ꯑꯣꯏꯗꯣꯏꯅꯣ? ꯑꯐꯕ ꯑꯣꯏꯔꯔꯣꯏꯗꯧꯅꯤ꯫ ꯌꯥꯔꯣꯏ, ꯌꯥꯔꯣꯏ, ꯌꯥꯔꯣꯏ꯫ ꯊꯣꯡ ꯐꯈ꯭ꯔꯕ ꯃꯦꯆꯤꯟ ꯂꯩꯗꯨꯅꯤꯀꯣ꯫ ꯁꯨꯛꯂꯦꯞ ꯍꯦꯛ ꯂꯦꯞꯇꯦ, ꯅꯣꯡ ꯍꯦꯛ ꯉꯥꯟꯕꯗꯩ ꯅꯨꯃꯤꯠ ꯇꯥꯕ ꯍꯧꯖꯤꯛ ꯄꯥꯛꯁꯧꯗ ꯁꯧꯏ꯫ ꯋꯥꯀꯤꯡ ꯆꯠꯂꯝꯗꯥꯏ ꯑꯣꯏꯔꯦ ꯂꯥꯎꯔꯝꯃꯤ, ꯍꯜꯂꯛꯑꯦ ꯂꯥꯎꯏ, ꯉꯥꯡꯉꯤ, ꯂꯦꯞꯇꯦ꯫ ꯑꯍꯤꯡ ꯍꯧꯒꯠꯇꯅ ꯕꯁ ꯑꯉꯟꯕꯗ ꯀꯥꯔꯛꯄ ꯍꯦꯟꯖꯥꯡ ꯅꯥꯄꯤꯁꯤꯡꯗꯣ ꯈꯤꯇ ꯂꯩꯒꯦꯅ ꯆꯠꯂꯨꯕꯅꯤ꯫ ꯕꯖꯥꯔ ꯃꯅꯨꯡꯁꯤꯗ ꯃꯔꯣꯟ ꯑꯃ ꯍꯦꯟꯖꯥꯡ ꯅꯥꯄꯤꯁꯤꯡꯗꯣ ꯂꯂꯣꯟꯕ ꯄꯨꯂꯤꯁꯁꯤꯡꯁꯤꯅ ꯄꯪꯇꯥꯟꯗ ꯇꯥꯜꯂꯤ꯫ ꯇꯥꯟꯕꯩ ꯅꯃꯥꯗ ꯍꯦꯟꯖꯥꯡꯁꯨ ꯄꯪꯂꯥꯛꯇ ꯂꯥꯛꯏ, ꯃꯦꯟ ꯃꯥꯟ ꯑꯃ ꯇꯥꯗꯦ꯫ ꯁꯤ ꯃꯔꯛꯁꯤꯗ ꯑꯃꯨꯛꯇ ꯍꯨꯃꯥꯡ ꯀꯥꯡꯗꯅ ꯂꯥꯛꯑꯦ꯫ ꯌꯨꯝ ꯌꯧꯔꯦ, ꯄꯪꯁꯧꯗ ꯃꯁꯧꯏ꯫ ꯀꯔꯝ ꯀꯥꯟꯗ ꯏꯪꯒꯗꯧꯅꯣ? ꯑꯩ ꯅꯪ ꯆꯩ ꯆꯥꯅꯤ ꯍꯦ, ꯅꯪ ꯆꯩ ꯆꯥꯅꯤꯀꯣ꯫ ꯍꯅꯨ ꯊꯪꯗ ꯅꯪ ꯍꯅꯨꯕꯤ ꯐꯣꯏꯗꯦ ꯂꯩ ꯄꯣꯠꯇꯦ, ꯅꯪ ꯆꯩ ꯆꯥꯅꯤ ꯅꯪꯉꯣꯟꯗ꯫ ꯆꯠꯊꯣꯛꯑꯣꯗ꯫ ꯍꯅꯨ ꯊꯪꯗ ꯐꯨꯒꯦꯒ ꯆꯩꯒꯦꯒ ꯍꯦꯛ ꯍꯥꯏꯔꯨꯔꯒꯅ ꯅꯨꯡꯉꯥꯏꯗꯧꯅ ꯐꯨꯕꯕꯨ ꯀꯔꯤ? ꯀꯔꯤ ꯐꯨꯗꯗꯤ? ꯍꯥ? ꯑꯍꯜ ꯍꯥꯏ ꯂꯩꯔꯣꯏ, ꯑꯉꯥꯡ ꯍꯥꯏ ꯂꯩꯔꯣꯏ, ꯍꯦꯛꯇ ꯐꯨꯒꯠꯂꯛꯀꯗꯧꯔꯤꯃꯤ꯫ ꯍꯧꯖꯤꯛ ꯅꯨꯃꯤꯠ ꯀꯌꯥ ꯌꯧꯔꯦ? ꯃꯩꯙꯥꯟ ꯌꯧꯔꯦꯅꯦ, ꯍꯥ? ꯑꯩꯅ ꯆꯠꯂꯨꯁꯤ ꯀꯅꯥꯒꯤ ꯋꯥꯀꯤꯡ ꯆꯠꯂꯨꯁꯤ ꯀꯗꯥꯏ ꯀꯗꯥꯏ ꯌꯧꯔꯨꯔꯦ? ꯅꯆꯥ ꯑꯅꯤꯁꯤ ꯍꯧꯖꯤꯛꯐꯥꯎ ꯍꯧꯒꯠꯇ꯭ꯔꯤꯁꯤꯕꯨ, ꯁꯤꯕꯨ ꯕ꯭ꯔꯥꯍꯃꯣꯟ ꯑꯃꯒꯤ ꯏꯃꯨꯡꯗ ꯄꯣꯛꯑꯒ ꯍꯧꯅꯕ꯭ꯔꯥ ꯍꯥꯏꯕꯁꯦ? ꯑꯣ, ꯉꯥꯡꯕ ꯌꯥꯕ ꯉꯥꯡꯉꯝꯃꯕꯅꯤ ꯆꯠꯂꯝꯗꯥꯏꯗ꯫ ꯅꯪ ꯄꯥꯕꯨꯡ ꯍꯜꯂꯒ ꯁꯣꯏꯗꯅ ꯃꯤꯋꯥ ꯇꯥꯅꯔꯅꯤ, ꯍꯧꯒꯠꯂꯣꯅ꯫ ꯂꯧꯒꯗꯧꯕꯅ ꯂꯧꯗ꯭ꯔꯕꯗ ꯀꯅꯥꯅ ꯀꯔꯤ ꯎꯄꯥꯏ ꯂꯩꯔꯤꯒꯦ? ꯀꯅꯥꯅꯕꯨꯗꯤ ꯐꯔꯨꯒꯅꯣ, ꯃꯄꯥꯗꯤ ꯐꯠꯇꯅ ꯃꯆꯥ꯫ ꯍꯣꯏ, ꯅꯪꯒꯤ ꯃꯄꯥ ꯐꯠꯇꯦ ꯋꯥꯗꯣ ꯍꯥꯏꯔꯛꯀꯅꯨꯅꯦ ꯅꯪ꯫ ꯍꯥ? ꯅꯪ ꯍꯥꯏꯔꯛꯀꯅꯤ, ꯅꯪ ꯌꯥꯝ ꯍꯥꯏꯔꯛꯀꯅꯤ ꯅꯪ꯫ ꯀꯔꯤ ꯍꯥꯏꯗꯧꯔꯤꯕ ꯑꯩꯒꯤꯗꯤ? ꯂꯣꯏꯅꯕ ꯅꯪ ꯐꯠꯇꯕ, ꯁꯦꯝꯕꯤꯕ ꯑꯩ ꯌꯥꯝ ꯐꯕ꯫ ꯅꯪꯅ ꯁꯨꯅꯤꯡꯗꯕꯗꯒꯤ ꯅꯆꯥ ꯂꯣꯏ ꯁꯨꯅꯤꯡꯗ꯭ꯔꯕ꯫ ꯑꯔꯦ! ꯐꯔꯦꯅꯦ꯫ ꯅꯣꯛꯄꯨ ꯅꯣꯛꯅꯤꯡꯉꯤ ꯑꯩꯗꯤ꯫ ꯑꯩꯒ꯭ꯌꯥꯕꯨ ꯅꯍꯥ ꯑꯣꯏꯔꯤꯉꯩꯗ ꯀꯌꯥꯝ ꯐꯔꯛꯀꯦ? ꯀꯌꯥꯗꯅꯣꯅꯦ? ꯒꯧꯔꯥꯡꯒ ꯃꯍꯥꯄ꯭ꯔꯚꯨꯒꯤ ꯁꯦꯕꯥꯒꯁꯤ ꯀꯌꯥ ꯆꯠꯄꯤꯔꯛꯀꯦ? ꯀꯌꯥꯔꯛ ꯁꯨꯒꯦ ꯑꯩꯒ꯭ꯌꯥ ꯆꯠꯄꯤꯔꯛꯄꯗꯣ? ꯀꯩꯀꯥꯟꯗꯒꯤ ꯋꯥ ꯌꯥꯝ ꯉꯥꯡꯅꯒꯨꯝꯁꯤ, ꯑꯉꯥꯡ ꯍꯧꯒꯠꯂꯒ ꯑꯉꯥꯡ ꯇꯥꯔ ꯏꯀꯥꯏꯅꯕꯅꯤ꯫ ꯑꯩꯒ꯭ꯌꯥꯕꯣꯛꯅ ꯁꯤꯠ ꯅꯥꯟ ꯂꯣꯏ ꯍꯥꯏꯔꯝꯕ ꯄꯣꯠꯅꯤ꯫ ꯑꯩ ꯉꯥꯏꯈꯣꯅꯦ, ꯅꯪꯉꯣꯟꯗ ꯑꯩꯒ꯭ꯌꯥꯕꯣꯛꯅ ꯀꯔꯤ ꯍꯥꯏꯔꯝꯃꯤꯅꯣꯅꯦ ꯍꯥꯏꯔꯤꯁꯦ? ꯑꯣ, ꯑꯩꯒ꯭ꯌꯥꯅ ꯅꯤꯡꯊꯝꯊꯥꯗ ꯏꯔꯨꯖꯕ ꯆꯠꯄꯅꯦ, ꯆꯠꯂ ꯊꯣꯡꯒ꯭ꯔꯥ ꯀꯨꯝꯃꯒ ꯏꯁꯤꯡꯗꯤ ꯆꯣꯡꯍꯟꯗꯅ ꯏꯁꯤꯡ ꯕꯥꯇꯤꯟꯗꯨꯅ ꯅꯥꯀꯟꯗ ꯖꯣꯝ ꯖꯣꯝ ꯂꯪꯉꯒ ꯃꯤ ꯀꯤꯔꯨꯛ ꯀꯤꯔꯨꯛ ꯌꯦꯡꯉ ꯈꯨꯗꯩ ꯑꯆꯣꯠꯄꯅ ꯇꯩꯊꯣꯛ ꯀꯥꯔꯛꯄꯗꯣ ꯑꯩꯒ꯭ꯌꯥꯕꯣꯛ ꯁꯤꯠ ꯅꯥꯟ ꯍꯥꯏꯔꯝꯃꯅꯤ꯫ ꯃꯤꯅ ꯇꯥꯔꯒ ꯑꯋꯣꯏꯕꯣꯏ ꯈꯟꯈꯤꯅꯤꯅꯦ, ꯃꯁꯤ ꯁꯦꯔꯥꯟ ꯇꯨꯔꯥꯟ ꯄꯉꯥꯡ ꯉꯥꯡꯉꯤꯅꯦ ꯃꯁꯦ꯫ ꯅꯪꯁꯨꯅꯤꯅꯦ ꯑꯗꯨꯗꯤ꯫ ꯅꯍꯥ ꯑꯣꯏꯔꯤꯁꯤ ꯅꯍꯥ ꯑꯣꯏꯔꯤꯉꯩꯅꯤꯅꯦ꯫ ꯀꯅꯥꯅ ꯈꯪꯒꯅꯤ ꯅꯍꯥ ꯑꯣꯏꯔꯤꯉꯩꯁꯤꯗꯤ, ꯍꯥ? ꯅꯪꯁꯨꯅꯦ ꯑꯃꯨꯛꯇꯣꯏꯕ꯫ ꯑꯩꯗꯤ ꯀꯩꯗꯧꯔꯤ? ꯃꯤꯅꯦ꯫ ꯋꯥꯇꯤꯟ ꯆꯥꯔꯤꯕ? ꯋꯥꯇꯤꯟꯗꯤꯅꯦ꯫ ꯅꯣꯏ ꯋꯥꯇꯤꯟꯗꯤ ꯁꯥꯎꯟ ꯌꯥꯝ ꯍꯧꯏꯅ꯫ ꯃꯩꯇꯩ ꯋꯥꯇꯤꯟꯗꯤ ꯀꯛ ꯀꯛ ꯂꯥꯎꯔꯤꯗꯨꯅꯤ꯫ ꯅꯪ ꯀꯔꯤ ꯈꯪꯗꯅ ꯃꯤ ꯁꯦꯔꯥꯟ ꯇꯨꯔꯥꯟ ꯇꯥꯅꯅꯕ? ꯅꯍꯥ ꯑꯣꯏꯔꯤꯉꯩꯗꯤ ꯅꯍꯥ ꯑꯣꯏꯔꯤꯉꯩꯅꯤ, ꯍꯥ? ꯅꯍꯥ ꯑꯣꯏꯔꯤꯉꯩꯗꯤ ꯏꯃꯥ ꯄꯥꯕꯨꯡꯅ ꯏꯇꯣꯝ ꯄꯣꯛꯄꯅꯤꯅ ꯂꯥꯏ ꯁꯦꯕꯥꯁꯨ ꯆꯪꯍꯜꯂꯛꯇꯦ꯫ ꯀꯔꯤ ꯈꯪꯉꯨꯗꯣꯔꯤ? ꯏꯃꯥ ꯄꯥꯕꯨꯡ ꯂꯩꯈꯤꯗ꯭ꯔꯦ꯫ ꯑꯩ ꯍꯧꯖꯤꯛ ꯂꯥꯏꯒꯤ ꯁꯦꯕꯥ ꯐꯖꯅ ꯇꯧꯔꯤ꯫ ꯅꯍꯥꯟꯋꯥꯏꯒꯤꯗ ꯍꯥꯏ, ꯍꯧꯖꯤꯛ ꯐꯔꯛꯄꯁꯤ ꯅꯪ ꯁꯨꯍꯥꯏ ꯍꯥꯏꯈꯤꯗꯦꯅ꯫ ꯅꯪ ꯉꯥꯡꯍꯧꯔꯣ, ꯑꯩ ꯆꯪꯉꯦ ꯅꯪ꯫ ꯆꯪꯉꯅꯤ꯫ ꯑꯣꯟꯁꯤꯜꯂꯒ ꯉꯥꯡꯅꯕꯗꯤ ꯉꯝꯃꯣꯏ꯫ ꯅꯍꯥ ꯑꯣꯏꯔꯤꯉꯩꯗꯗꯤ ꯐꯠꯂꯛꯇꯅ ꯍꯧꯖꯤꯛ ꯑꯍꯜ ꯑꯣꯏꯔ ꯐꯔ ꯀꯩꯗꯧꯗꯣꯏꯕ? ꯑꯗꯨꯅꯤ ꯅꯆꯥꯁꯤꯡꯁꯨ ꯍꯌꯦꯡ ꯆꯥꯎꯔ ꯃꯔꯥꯏ ꯐꯖꯔꯛꯀꯅꯤ꯫ ꯍꯥꯏꯅꯤꯇꯤ! ꯅꯪ ꯄꯥꯕꯨꯡ ꯆꯠꯈ꯭ꯔꯕꯅꯤ, ꯋꯥ ꯊꯣꯛꯆꯅꯤꯀꯣ꯫ ꯏꯃꯥ, ꯅꯪ ꯑꯩꯒꯤ ꯏꯆꯥꯅꯨꯄꯤ ꯃꯤ ꯑꯣꯏꯅ ꯄꯣꯛꯂꯤꯕ ꯑꯩꯈꯣꯏꯁꯦ ꯏꯕꯨꯙꯧ ꯏꯕꯦꯟꯙꯧ ꯑꯅꯤꯒꯤ ꯌꯥꯊꯪ ꯃꯇꯨꯡ ꯏꯟꯅ ꯌꯨꯝ ꯄꯥꯟꯕ ꯍꯥꯏꯕꯁꯦ ꯁꯣꯏꯕ ꯌꯥꯗ꯭ꯔꯕ ꯊꯕꯛꯅꯤ꯫ ꯑꯗꯨꯕꯨ ꯅꯪꯒꯤ ꯅꯈꯥꯗ ꯍꯧꯔꯛꯂꯤꯕ ꯅꯍꯥꯛꯀꯤ ꯅꯨꯄꯥꯁꯦ ꯑꯍꯜ ꯂꯃꯟꯁꯤꯡꯗ ꯊꯛꯁꯤ ꯈꯥꯁꯤ ꯅꯥꯏꯅ ꯅꯪꯅ ꯆꯠꯍꯟꯒꯗꯕꯅꯤꯀꯣ ꯕꯦꯝꯃ꯫ ꯀꯔꯤ ꯍꯥꯏꯕ? ꯌꯨꯝ ꯄꯥꯟꯗꯕ ꯌꯥꯗꯕꯅꯤ ꯍꯥꯏꯕ? ꯏꯄ꯭ꯋꯥ ꯅꯨꯄꯥꯁꯤꯅ ꯊꯛꯁꯤ ꯈꯥꯁꯤ ꯅꯥꯏꯍꯟꯒꯗꯕ? ꯎꯅꯤꯡꯗꯨꯅꯇ ꯂꯩꯔꯕꯔ ꯃꯥꯇꯕꯨ? ꯍꯦ ꯅꯨꯡꯁꯤꯕ ꯃꯌꯥꯝ ꯀꯜꯂꯤꯗ, ꯅꯨꯡꯁꯤꯕ ꯃꯥꯒꯤ ꯋꯥꯈꯜꯗ ꯉꯥꯎꯍꯜꯂꯦ ꯅꯪꯒꯤ ꯊꯃꯣꯏꯗꯣ꯫ ꯍꯦ, ꯍꯦ, ꯅꯤꯡꯂꯤꯕ꯫ ꯑꯣꯏꯖꯒꯦ ꯃꯥꯕꯨ ꯄꯨꯟꯁꯤꯒꯤ ꯅꯪꯒꯤ ꯄꯨꯛꯅꯤꯡ ꯃꯋꯣꯟ ꯃꯋꯣꯟ ꯈꯟꯒꯅꯨ꯫ ꯊꯃꯣꯏ ꯐꯥꯖꯤꯜꯂꯨ, ꯄꯨꯛꯅꯤꯡ ꯆꯦꯜꯂꯨ꯫ ꯅꯨꯡꯁꯤꯕ ꯃꯥꯒꯤ ꯋꯥꯈꯜꯗ ꯉꯥꯎꯍꯜꯂꯤ ꯅꯪꯒꯤ ꯊꯃꯣꯏꯗ꯫ ꯍꯦ, ꯍꯦ, ꯍꯦ꯫ ꯑꯍꯥ, ꯍꯥ, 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 ꯍꯥ꯫ ꯏꯆꯦꯜ ꯊꯤꯅ ꯅꯨꯡꯁꯤ ꯍꯥꯏꯕ ꯉꯝꯗ꯭ꯔꯕꯁꯨ, ꯑꯩꯅ ꯅꯪꯒꯤ ꯅꯨꯡꯁꯤꯕꯒꯤ ꯈꯨꯗꯝ ꯀꯌꯥ ꯀꯌꯥ ꯅꯪꯅ ꯈꯪꯅ ꯈꯪꯅ ꯂꯣꯠꯁꯤꯜꯂꯤꯕ ꯀꯩꯒꯤꯅꯣ? ꯍꯥ? ꯅꯨꯡꯁꯤꯕ꯫ ꯑꯩꯁꯤꯕꯨ ꯅꯨꯡꯁꯤꯕꯗ ꯉꯥꯎꯔꯕꯤ ꯍꯥꯏꯕꯗꯨꯔꯥ? ꯏꯄꯥꯁꯨ ꯍꯜꯂꯛꯇ꯭ꯔꯤ꯫ ꯑꯩ ꯃꯥꯒ ꯎꯅꯁꯤ ꯍꯥꯏꯈꯤꯕꯅꯤ꯫ ꯑꯩ ꯃꯈꯤꯁꯥꯅ, ꯑꯩ ꯃꯈꯤꯁꯥꯅ! ꯄꯪꯉꯤꯗ꯫ ꯑꯩ ꯏꯁꯥꯁꯦ ꯑꯣꯟꯊꯣꯛꯅ ꯄꯪꯉꯤꯗ꯫ ꯃꯍꯥꯛ ꯃꯩꯇꯩꯅꯤ ꯍꯥꯏꯁꯦ ꯃꯥ ꯃꯁꯥꯅ ꯀꯥꯎꯔꯤꯅꯤꯁꯦ꯫ ꯃꯍꯥꯛ ꯃꯩꯇꯩ ꯑꯃꯗ ꯃꯍꯥꯛ ꯆꯦꯜꯂꯝꯃꯨꯗꯅ, ꯃꯄꯥ ꯑꯣꯏꯅ ꯂꯩꯔꯕꯁꯨ ꯂꯩꯇ꯭ꯔꯕꯁꯨ ꯏꯁꯥꯒꯤꯗꯃꯛꯇꯅꯤ ꯈꯟꯗꯨꯅ꯫ ꯃꯇꯝꯁꯦ ꯑꯥ ꯌꯧꯔꯕꯅꯦ꯫ ꯅꯪꯒꯤ ꯃꯆꯥ ꯑꯃ ꯆꯦꯜꯂꯒ ꯃꯇꯝꯁꯦ ꯑꯥ ꯌꯧꯔꯐꯥꯎ ꯄꯥꯎ ꯍꯥꯏꯗꯣꯛꯄ ꯂꯥꯛꯀꯦꯁꯦ꯫ ꯐꯩ, ꯂꯥꯛꯇ ꯂꯥꯛꯀꯦꯁꯦ꯫ ꯅꯨꯄꯤ ꯃꯆꯥꯗꯣ ꯆꯦꯜꯂꯦ ꯍꯥꯏꯕ ꯀꯩꯅꯣ? ꯄꯥꯎ ꯍꯥꯏꯗꯣꯛꯄ ꯂꯥꯛꯄꯤꯔꯤꯃꯤꯅꯦ꯫ ꯃꯥꯅꯤ꯫ ꯏꯊꯟꯇ? ꯏꯇꯣꯝꯇꯅꯤ꯫ ꯄꯥꯎ ꯍꯥꯏꯗꯣꯛꯄꯁꯤ ꯃꯤ ꯀꯌꯥ ꯀꯌꯥ ꯆꯠꯅꯩ? ꯑꯍꯨꯝ꯫ ꯅꯊꯟꯇ ꯂꯥꯛꯏꯁꯤ ꯕꯥꯃꯣꯟ ꯅꯈꯣꯏ ꯆꯠꯅꯕꯤꯔꯥ? ꯎꯄꯥꯏ ꯂꯩꯇꯕ꯫ ꯑꯉꯥꯡꯁꯤꯡꯅꯅꯦ ꯄꯥꯎꯗꯨ ꯊꯦꯡꯅ ꯄꯤꯔꯛꯑꯦꯗꯣ꯫ ꯃꯥꯏ ꯃꯥꯏ ꯊꯕꯛ ꯏꯪꯈꯥꯡ ꯆꯠꯅ ꯃꯇꯝ ꯑꯣꯏꯗꯅ ꯄꯥꯎ ꯊꯦꯡꯉꯕꯅꯤ ꯂꯣꯏ ꯆꯠꯊꯣꯛꯅꯈ꯭ꯔꯦ꯫ ꯑꯍꯜ ꯂꯃꯟꯁꯤ ꯍꯧꯖꯤꯛ ꯃꯇꯝꯁꯤ ꯇꯥꯡꯉꯦꯗꯣ꯫ ꯑꯍꯜ ꯂꯃꯟ ꯂꯩ ꯃꯈꯥ ꯊꯪꯗ ꯉꯥꯛꯇ ꯆꯠꯃꯤꯟꯅꯔꯨꯁꯦꯅ ꯍꯥꯏꯕꯅꯤ꯫ ꯊꯣꯡꯒꯥꯗ ꯏꯔꯨꯖꯅꯤ ꯀꯨꯝꯈꯤ ꯅꯥꯟꯊꯣꯔꯛꯑꯦꯅ ꯑꯃꯨꯛ ꯌꯥꯗ꯭ꯔꯦ꯫ ꯊꯦꯡꯖꯤꯜꯂꯝꯅꯤ, ꯎꯄꯥꯏ ꯂꯩꯇꯦ, ꯏꯇꯣꯝꯗ ꯍꯦꯛ ꯂꯥꯛꯑꯝꯅꯤ, ꯀꯩꯗꯧꯕꯅꯣ? ꯁꯣꯝꯅ ꯀꯅꯥ? ꯀꯔꯤꯅꯣ? ꯅꯨꯄꯥ ꯃꯄꯥ? ꯃꯄꯥꯅꯤꯅꯦ꯫ ꯑꯩꯅ ꯕ꯭ꯔꯥꯍꯃꯣꯟ ꯑꯣꯏꯗꯣꯏꯅꯤ ꯏꯕꯨꯡꯉꯣ꯫ ꯏꯕꯨꯡꯉꯣꯅ ꯃꯩꯇꯩꯅꯤ꯫ ꯀꯣꯛꯁꯤ ꯏꯕꯨꯡꯉꯣꯅ ꯍꯥꯟꯅ ꯅꯣꯟꯐꯝ ꯊꯣꯛꯄ꯭ꯔꯥ ꯍꯥꯏꯅ? ꯕ꯭ꯔꯥꯍꯃꯟ ꯁꯥꯒꯩꯗ ꯄꯣꯛꯂꯕꯁꯨ, ꯅꯤꯡꯊꯧ ꯁꯥꯒꯩꯗ ꯄꯣꯛꯂꯕꯁꯨ, ꯏꯕꯣꯍꯜꯒꯤ ꯆꯦꯛ ꯁꯂꯥꯏꯗꯣ ꯅꯤꯡꯊꯧ, ꯅꯤꯡꯊꯧ ꯑꯣꯏ! ꯑꯩꯒꯤ ꯏꯆꯥꯗꯣ ꯑꯗꯨꯝ ꯆꯠꯅ ꯍꯨꯔꯥꯜꯂꯕꯅꯤꯅ ꯀꯣꯛꯁꯦ, ꯍꯦ, ꯀꯣꯛꯇꯣ! ꯀꯣꯛꯇꯣꯁꯦ ꯅꯪ ꯅꯣꯜꯂꯣ, ꯍꯦ, ꯍꯦ, ꯈꯨꯔꯨꯝꯃꯣ, ꯍꯦ, ꯍꯦ, ꯈꯨꯔꯨꯝꯃꯣ, ꯈꯨꯔꯨꯝꯃꯣ꯫ ꯑꯦꯔꯥ, ꯏꯕꯣꯍꯜ, ꯀꯩꯁꯨ ꯅꯠꯇꯕ ꯅꯨꯄꯤ ꯃꯆꯥ ꯑꯃꯒꯤꯗꯃꯛꯇꯕꯨ ꯕ꯭ꯔꯥꯍꯃꯣꯟ ꯑꯃꯅ ꯃꯩꯇꯩ ꯑꯃꯗ ꯀꯣꯛ ꯅꯣꯜꯂꯦ ꯁꯤ ꯏꯄꯥ ꯏꯄꯨ ꯅꯣꯔꯣꯛ ꯇꯥꯕ ꯋꯥꯐꯝꯅꯤꯗ꯫ ꯏꯕꯨꯡꯉꯣꯅ ꯀꯣꯛ ꯍꯦꯛ ꯅꯣꯜꯂ ꯂꯣꯏꯔꯦ ꯁꯤꯗ꯫ ꯃꯩꯇꯩ ꯑꯩꯈꯣꯏꯒꯤ ꯏꯄꯥ ꯏꯄꯨ ꯑꯃꯒ ꯂꯤꯛꯂꯝꯕ ꯆꯠꯅꯕꯤ ꯃꯇꯨꯡ ꯏꯟꯅ ꯅꯤꯉꯣꯜꯒꯤ ꯃꯄꯥ ꯑꯩꯉꯣꯟꯗ ꯄꯤꯕꯥꯒꯤ ꯃꯄꯥꯅ ꯀꯣꯛꯅ ꯂꯩꯕ ꯆꯩꯈꯪꯁꯦ ꯀꯥꯟꯊꯣꯛꯄ ꯇꯥꯔꯒꯗꯤ ꯅꯥꯇꯩ ꯀꯌꯥ ꯆꯥꯔꯣꯏ꯫ ꯃꯁꯤꯗꯅꯤꯅꯦ ꯈꯣꯏꯗꯧꯁꯦ ꯁꯥꯎꯒꯠꯂꯤꯁꯦ꯫ ꯑꯩ ꯏꯆꯥꯅꯤ ꯇꯥꯏ꯫ ꯃꯥ ꯄꯥꯞꯄꯤꯁꯦ ꯊꯣꯛꯍꯟꯅ ꯂꯩꯕ ꯉꯥꯛꯇꯅꯤꯅꯦ꯫ ꯏꯄꯥꯒꯤ ꯋꯥꯇꯦꯝꯕ! ꯍꯩꯅꯗꯦ꯫ ꯏꯄꯥꯒꯤ ꯂꯨꯈꯝꯗ ꯊꯥꯡꯅ ꯇꯦꯛꯇ ꯁꯥꯕ ꯃꯤꯌꯥ ꯊꯥꯡꯁꯥ ꯑꯃ ꯂꯩꯕꯅꯤ꯫ ꯃꯗꯨ ꯄꯨꯊꯣꯔꯛꯎ! ꯄꯨꯊꯣꯔꯛꯎ! ꯃꯤꯒ ꯂꯝ ꯄꯩ ꯍꯦꯟꯕ ꯌꯥꯄꯣꯠꯇꯦꯗ꯫ ꯏꯕꯨꯡꯉꯣ, ꯏꯕꯣꯍꯜ, ꯀꯩꯅꯣꯅꯦ? ꯏꯕꯨꯡꯉꯣꯗꯤ ꯂꯩꯕꯥꯛ ꯃꯆꯥ ꯇꯥꯕ ꯏꯕꯨꯡꯉꯣꯅꯤ, ꯀꯩꯅꯣ? ꯏꯕꯨꯡꯉꯣ, ꯏꯕꯨꯡꯉꯣꯒꯤ ꯏꯆꯥꯅꯨꯄꯤꯗꯣ ꯅꯅꯥꯏ ꯑꯩꯒ ꯑꯩꯒꯤ ꯏꯃꯧ ꯑꯣꯏꯖꯔꯒꯦ꯫ ꯑꯩ ꯄꯨꯅꯦꯝꯖꯔꯦ꯫ ꯌꯥꯏꯐꯔꯦ, ꯌꯥꯏꯐꯔꯦ, ꯌꯥꯏꯐꯔꯦ꯫ ꯑꯩꯒ, ꯆꯥ꯫ ꯏꯕꯨꯡꯉꯣ, ꯆꯥꯔꯥ? ꯏꯕꯨꯡꯉꯣ, ꯏꯕꯣꯍꯜꯒꯤ ꯏꯆꯥꯅꯨꯄꯥꯔꯣ? ꯍꯣꯏ, ꯑꯩꯒ꯫ ꯑꯩ ꯏꯃꯧ ꯑꯣꯏꯗꯣꯏꯗꯨꯒꯤ ꯏꯄꯥ꯫ ꯍꯣꯏ, ꯑꯩꯒ꯫ ꯅꯨꯡꯁꯤꯈ꯭ꯔꯦꯗ ꯏꯕꯨꯡꯉꯣ, ꯋꯥ ꯈꯪꯈ꯭ꯔꯦꯗ꯫ ꯏꯕꯨꯡꯉꯣ, ꯄꯣꯔꯣ, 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 ꯏꯕꯨꯡꯉꯣ꯫ ꯑꯩꯒ, ꯆꯥ꯫ ꯏꯄꯥ ꯆꯥ ꯊꯛꯇꯕꯅꯦ, ꯑꯩꯒ꯫ ꯆꯥ ꯊꯛꯇꯕ꯭ꯔꯥ? ꯍꯣꯏ, ꯏꯄꯥ ꯆꯥ ꯊꯛꯇꯕꯅꯦ꯫ ꯅꯆꯦꯗꯣ ꯏꯃꯧ ꯑꯣꯏꯗꯣꯏꯗꯣ ꯌꯥꯝ ꯅꯨꯡꯁꯤꯅꯦꯍꯦ꯫ ꯅꯨꯡꯁꯤꯈ꯭ꯔꯦꯗ꯫ ꯑꯩꯒ, ꯄ꯭ꯂꯦꯠꯇ ꯄꯥꯏꯕꯤꯌꯨ꯫ ꯌꯥꯝ ꯅꯨꯡꯁꯤꯅꯦꯀꯣ꯫ ꯄꯨꯟꯁꯤ ꯅꯨꯡꯁꯥꯡꯕ ꯑꯣꯏꯌꯨꯀꯣ꯫ ꯅꯆꯦꯗꯣ ꯌꯥꯝ ꯅꯨꯡꯁꯤꯍꯦ꯫ ꯏꯄꯥ꯫ ꯊꯛꯎ, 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 ꯊꯛꯎ꯫ ꯏꯕꯨꯡꯉꯣ, ꯁꯨꯝꯗꯧꯔꯁꯤꯔ ꯍꯥꯏꯔꯤꯕ? ꯑꯉꯥꯡꯁꯤꯡꯁꯤ ꯂꯨꯍꯣꯡ ꯇꯥꯔꯁꯨ ꯈꯔ ꯃꯇꯝ ꯈꯔ ꯌꯩꯊꯣꯛꯁꯤꯔꯥ ꯅꯠꯇ꯭ꯔꯒ ꯐꯥꯗꯣꯛꯅꯁꯤꯔꯥ? ꯅꯅꯥꯏꯒꯗꯤ ꯑꯗꯨꯅꯕꯨ ꯍꯦꯟꯅ ꯄꯥꯝꯃꯤꯅꯦ ꯏꯕꯨꯡꯉꯣ, ꯏꯕꯨꯡꯉꯣ꯫ ꯀꯔꯤ? ꯑꯩꯒꯤ ꯏꯆꯥ ꯂꯨꯍꯣꯡꯕ ꯌꯩꯊꯣꯛꯄ? ꯍꯣꯏ, ꯍꯣꯏ, ꯍꯣꯏ꯫ ꯑꯩꯒꯤ ꯏꯆꯥꯕꯨ ꯂꯨꯍꯣꯡꯕ ꯌꯩꯊꯣꯛꯄ? ꯍꯣꯏ꯫ ꯅꯠꯇꯦ, ꯁꯣꯝꯒꯤ ꯏꯆꯥ ꯀꯩ ꯊꯕꯛ ꯇꯧꯕꯤꯔꯕꯒꯦ? ꯄꯩꯁꯥ ꯀꯌꯥꯝ ꯊꯣꯛꯑꯕꯒꯦ? ꯑꯩꯒꯤ ꯏꯆꯥꯗꯨꯕꯨ ꯃꯥ ꯀꯃꯥꯏꯅ ꯊꯥꯛꯇꯣꯔꯤꯒꯦ? ꯑꯗꯨꯒꯤꯗꯤ ꯕ꯭ꯔꯥꯍꯃꯣꯟꯒꯤ ꯏꯃꯨꯡꯗ ꯄꯣꯛꯄꯅꯤꯅ ꯑꯩꯅ ꯄꯣꯛꯄ ꯏꯆꯥꯅꯤꯗꯅ ꯊꯕꯛ ꯁꯨꯕ ꯁꯨꯗꯕ ꯃꯕꯨꯡ ꯃꯧꯄ꯭ꯋꯥꯒ ꯐꯈ꯭ꯔꯖꯥꯠꯅꯤꯗ꯫ ꯑꯣ, ꯕ꯭ꯔꯥꯍꯃꯟ ꯁꯥꯒꯩꯗ ꯄꯣꯛꯂꯒ ꯊꯕꯛ ꯁꯨꯡꯁꯨ ꯁꯨꯗꯕꯁꯤꯕꯣ? ꯅꯠꯇꯦ, ꯅꯣꯏ ꯀ꯭ꯔꯤꯁꯅꯅ ꯃꯊꯛꯇꯒꯤ ꯄꯣꯞ ꯄꯣꯞ ꯊꯥꯗꯔꯛꯄ꯭ꯔꯣ? ꯍꯔꯦ ꯀ꯭ꯔꯤꯁꯅ꯫ ꯅꯣꯏ ꯔꯥꯙꯥꯗꯨꯅ ꯊꯣꯡꯉ ꯊꯥꯡꯗꯣꯔꯛꯄ꯭ꯔꯣ? ꯔꯥꯙꯦ, ꯔꯥꯙꯦ꯫ ꯏꯕꯨꯡꯉꯣ, ꯏꯆꯥꯗꯣ ꯍꯔꯤꯅꯥꯝꯅ ꯌꯣꯝꯗꯨꯅ ꯆꯥꯎꯔꯛꯄꯅꯤ꯫ ꯑꯣꯟꯊꯣꯛꯅ ꯅꯨꯡꯁꯤꯈ꯭ꯔꯕ ꯃꯃꯥ ꯃꯄꯥ ꯐꯈ꯭ꯔꯕ ꯂꯩꯀꯥꯏꯅ ꯉꯥꯡꯅꯔꯤꯃꯤ꯫ ꯃꯄꯥ ꯃꯃꯥ ꯑꯣꯏꯕ ꯑꯩꯈꯣꯏꯗꯅꯦ ꯅꯣꯡꯃꯗ ꯒ꯭ꯌꯥ ꯍꯥꯏꯕꯗꯤ ꯍꯦꯟꯕꯖꯥꯠ ꯅꯠꯇꯦꯗ꯫ ꯑꯩꯅ ꯍꯪꯒꯠꯆꯕꯅ ꯑꯉꯥꯡꯁꯤꯡ ꯃꯇꯤꯛ ꯆꯥꯅꯗ꯭ꯔꯤꯕꯅꯤꯅ ꯃꯇꯝ ꯈꯛꯇꯪ ꯐꯥꯗꯣꯛꯅꯁꯤꯔꯥ ꯍꯪꯒꯠꯆꯕꯅꯤ꯫ ꯑꯍꯜ ꯂꯃꯟ ꯑꯩꯈꯣꯏ ꯌꯥꯅꯔ ꯌꯥꯄꯣꯠꯅꯤ, ꯀꯩꯗꯧꯒꯦ? ꯚꯛꯇꯤ ꯕꯦꯗ ꯃꯁꯛ ꯈꯪꯂꯕꯁꯨ ꯃꯊꯧ ꯄꯥꯡꯗ꯭ꯔꯕꯗꯤ ꯀꯔꯤ ꯇꯧꯒꯗꯧꯔꯤꯕ? ꯅꯠꯇꯦ, ꯂꯨꯍꯣꯡꯕ ꯌꯩꯊꯣꯛꯁꯦ ꯍꯥꯏꯔꯤꯕꯁꯤ ꯑꯩꯒꯤ ꯏꯆꯥꯗꯨ ꯃꯩꯇꯩꯁꯨ ꯅꯠꯇ꯭ꯔꯣ? ꯑꯩꯅ ꯍꯥꯏꯒꯗꯕ ꯑꯗꯨꯕꯨ ꯁꯣꯝꯅ ꯍꯥꯟꯅ ꯇꯥꯛꯄꯤꯔꯦꯅꯦ꯫ ꯑꯩꯅ ꯍꯥꯏꯖꯕꯅ ꯑꯩꯈꯣꯏꯁꯨ ꯕ꯭ꯔꯥꯍꯃꯣꯟꯅꯤꯅ ꯃꯩꯇꯩ ꯍꯥꯏꯁꯦ ꯄꯥꯝꯐꯥꯠꯇꯦꯗꯅ ꯍꯪꯒꯠꯆꯕꯅꯤꯗ꯫ ꯑꯩ ꯈꯪꯉꯤ꯫ ꯕ꯭ꯔꯥꯍꯃꯟ ꯁꯥꯒꯩꯅ ꯃꯩꯇꯩ ꯄꯥꯝꯗꯕꯁꯦ ꯑꯩ ꯆꯞ ꯆꯥꯅ ꯈꯪꯉꯤ꯫ ꯑꯗꯨꯒ ꯑꯩꯈꯣꯏꯅꯁꯨ ꯅꯣꯏ ꯄꯥꯝꯗꯦ꯫ ꯁꯤ ꯌꯧꯁꯤꯜꯂꯕꯗꯤ, ꯁꯤ ꯌꯧꯔꯕꯗꯤ ꯉꯥꯏꯈꯣꯗ꯫ ꯄꯨꯔꯛꯑꯣ! ꯑꯩ ꯏꯆꯥꯗꯣ ꯍꯧꯖꯤꯛ ꯊꯤꯟꯕꯤꯔꯣ꯫ ꯀꯩꯅꯣ? ꯑꯗꯨꯒ ꯃꯄꯥꯁꯨ ꯂꯦꯡꯕ ꯌꯥꯔꯣꯏ꯫ ꯀꯩꯅꯣ? ꯅꯥꯛꯁꯣꯟꯗ ꯈꯔ ꯄꯨꯜꯂꯒ ꯏꯁꯤꯡꯗ ꯊꯥꯗꯒꯗꯧꯔꯤꯕꯁꯤꯅ꯫ ꯏꯕꯣ, ꯇꯝꯊꯧ, ꯀꯩꯅꯣꯅꯦ, ꯀꯩꯅꯣꯅꯦ? ꯑꯗꯨ ꯌꯥꯝ ꯐꯤꯡꯕ ꯍꯧꯅꯗꯦꯅꯦ, ꯀꯩꯅꯣꯅꯦ? ꯑꯩꯈꯣꯏ ꯈꯠꯅ ꯆꯩꯅꯕ ꯌꯥꯏꯔꯅꯦ? ꯕ꯭ꯔꯥꯍꯃꯣꯟꯒ ꯃꯩꯇꯩꯒ ꯈꯠꯅꯔ ꯀꯔꯤ ꯀꯥꯟꯅꯔꯨꯗꯒꯦꯅꯦ? ꯐꯔꯦ, ꯑꯩꯅ ꯍꯪꯒꯠꯆꯕꯅꯤ, ꯏꯕꯨꯡꯉꯣꯁꯨ ꯃꯩꯇꯩꯅꯤꯅ ꯕ꯭ꯔꯥꯍꯃꯣꯟꯁꯦ ꯄꯥꯝꯃꯝꯃꯣꯏꯗ ꯍꯥꯏꯅ ꯍꯪꯒꯠꯆꯔꯤꯕꯅꯤ, ꯑꯩꯈꯣꯏꯅꯤꯒꯤ ꯋꯥꯅꯤꯗ꯫ ꯐꯔꯦ, ꯁꯨꯝ ꯇꯧꯔꯁꯤ, ꯋꯥꯁꯦ ꯁꯝꯖꯜꯂꯁꯤ, ꯏꯕꯨꯡꯉꯣ꯫ ꯁꯨꯚ ꯕꯤꯕꯥꯍꯁꯤ ꯄꯥꯡꯊꯣꯛꯑꯁꯤ꯫ ꯃꯥꯝꯇꯣꯞ ꯑꯃꯗ ꯍꯣꯡꯗꯣꯛꯑꯁꯤ, ꯏꯕꯨꯡꯉꯣ, ꯗꯥꯟ ꯄꯤꯕꯤꯔꯣ꯫ ꯑꯩꯅ ꯑꯩ ꯏꯆꯥꯕꯨ? ꯍꯣꯏ, ꯃꯥꯝꯇꯣꯞꯇ꯫ ꯑꯩꯃꯛ ꯏꯆꯥꯕꯨ? ꯍꯣꯏ, ꯍꯣꯏ꯫ ꯑꯩ ꯏꯆꯥꯕꯨ ꯃꯥꯝꯇꯣꯞꯇ ꯂꯨꯍꯣꯡꯕ? ꯃꯥꯝꯇꯣꯞ꯫ ꯑꯩꯒꯤ ꯏꯆꯥꯗꯨ ꯃꯥꯝꯇꯣꯞꯇ ꯂꯨꯍꯣꯡꯕ? ꯍꯣꯏ, ꯏꯕꯨꯡꯉꯣ, ꯗꯥꯟ ꯄꯤꯕꯤꯔꯣ ꯁꯤ꯫ ꯑꯩ ꯄꯥꯝꯗꯁꯨ ꯅꯠꯇ꯭ꯔꯥ? ꯁꯤ ꯌꯧꯔꯕꯗꯤ ꯃꯤꯁꯤꯡꯁꯦ ꯂꯣꯏ ꯍꯥꯠꯇꯣꯛꯀꯅꯤꯀꯣ ꯁꯦ꯫ ꯏꯕꯨꯡꯉꯣ, ꯁꯦ ꯉꯥꯏꯈꯣ ꯁꯦ, ꯏꯕꯨꯡꯉꯣ, ꯑꯝꯇ ꯇꯞꯊꯧꯁꯦ꯫ ꯐꯔꯦ ꯁꯦ, ꯂꯨꯍꯣꯡꯅꯕ ꯇꯧꯔꯁꯤ ꯏꯕꯨꯡꯉꯣ꯫ ꯏꯕꯨꯡꯉꯣ ꯍꯣꯏꯅ ꯇꯧ ꯍꯥꯏꯕꯗꯣ ꯑꯩ ꯂꯣꯏ ꯇꯧꯖꯔꯒꯦ꯫ ꯏꯕꯨꯡꯉꯣ, ꯅꯪ ꯑꯩ ꯍꯦꯛꯇ ꯄꯨꯅꯦꯝꯖꯔꯦ꯫ ꯆꯠꯂꯣ! ꯕꯤꯕꯥ ꯄꯥꯡꯊꯣꯛꯑꯁꯤꯀꯣ꯫ ꯆꯠꯂꯣ! ꯑꯩꯒꯤ ꯏꯆꯥ ꯅꯨꯄꯤꯁꯦ ꯑꯣꯟꯊꯣꯛꯂꯛꯄꯒꯤꯗꯀꯣ ꯃꯥ ꯃꯩꯇꯩꯅꯦ ꯍꯥꯏꯁꯦ ꯃꯥ ꯃꯁꯥꯅ ꯀꯥꯎꯔꯦꯅꯦ ꯑꯩꯒꯤ ꯏꯆꯥꯁꯦ꯫ ꯅꯣꯏꯒꯤ ꯃꯊꯧ ꯄꯥꯗꯕ ꯏꯃꯨꯡꯗ ꯃꯥ ꯃꯌꯨꯝ ꯄꯥꯜꯂꯒ ꯃꯥ ꯃꯈꯨꯠ ꯆꯥꯕꯤꯈꯤꯒꯗ꯭ꯔꯥ ꯅꯪꯒꯤ ꯏꯆꯥꯗꯨꯕꯨ? ꯋꯥꯇꯦꯝꯕ! ꯋꯥꯇꯦꯝꯕ! ꯃꯥ ꯀꯩꯗꯧꯔꯒꯦ? ꯅꯪ ꯀꯗꯥꯏ ꯆꯠꯂꯨꯏ? ꯑꯩ ꯅꯉꯣꯟꯗ ꯆꯥ ꯄꯨꯊꯣꯛ ꯍꯥꯏꯈꯤꯕ꯭ꯔꯥ? ꯑꯩ ꯅꯉꯣꯟꯗ ꯆꯥ ꯄꯨꯊꯣꯛ ꯍꯥꯏꯈꯤꯕ꯭ꯔꯥ? ꯑꯩ ꯅꯉꯣꯟꯗ ꯊꯥꯡ ꯄꯨꯊꯣꯛ ꯍꯥꯏꯕ ꯅꯠꯇ꯭ꯔꯥ? ꯏꯄꯥꯅ ꯄꯪꯁꯥꯎꯗ ꯁꯥꯎꯔ ꯀꯩꯗꯧꯗꯣꯏꯅꯣ, ꯏꯄꯥ? ꯏꯆꯦꯒꯤ ꯃꯔꯥꯏꯕꯛꯇ ꯇꯝꯈ꯭ꯔꯕꯅꯤ꯫ ꯍꯧꯅꯕꯤ ꯄꯨꯝꯕ ꯂꯣꯏꯅ ꯄꯥꯡꯊꯣꯛꯁꯤ, ꯏꯄꯥ꯫ ꯁꯦ, ꯁꯥꯎꯅꯨ, ꯏꯄꯥ, ꯁꯦ꯫ ꯏꯄꯥ꯫ ꯁꯥꯎꯅꯨ, ꯏꯄꯥ꯫ ꯑꯩ ꯅꯪꯒꯤ ꯅꯆꯦ ꯑꯩ ꯂꯨꯍꯣꯡꯉꯣꯏ꯫ ꯏꯄꯥ꯫ ꯉꯁꯤ ꯍꯥꯏꯕ ꯅꯨꯃꯤꯠꯁꯤꯗꯒꯤ ꯅꯪꯒꯤ ꯅꯆꯦꯗꯣ ꯅꯪ ꯁꯤꯈ꯭ꯔꯦꯅ ꯂꯧꯒꯗꯕꯅꯤ꯫ ꯏꯄꯥ꯫ ꯏꯄꯥ ꯌꯥꯝ ꯄꯦꯟꯗꯦ꯫ ꯀꯅꯥꯒꯨꯝꯕ ꯑꯃꯒꯤ ꯀꯥꯏꯅꯗꯧꯔꯕꯤ ꯑꯃꯅ ꯊꯛꯆꯤꯜꯂꯦ ꯍꯨꯕꯨ, ꯄꯤꯔꯔꯤ ꯍꯨꯕꯨ, ꯄꯤꯊꯛꯂꯤ ꯍꯨꯕꯨ, ꯃꯥꯒꯤ ꯅꯨꯡꯁꯤꯕꯗ ꯁꯤꯃꯤꯟꯅꯔꯁꯤ ꯄꯨꯟꯁꯤꯁꯤꯃꯗꯤ꯫ ꯀꯅꯥꯒꯨꯝꯕ ꯑꯃꯒꯤ ꯀꯥꯏꯅꯗꯧꯔꯕꯤ ꯑꯃꯅ ꯊꯛꯆꯤꯜꯂꯦ ꯍꯨꯕꯨ, ꯄꯤꯔꯔꯤ ꯍꯨꯕꯨ, ꯄꯤꯊꯛꯂꯤ ꯍꯨꯕꯨ, ꯃꯥꯒꯤ ꯅꯨꯡꯁꯤꯕꯗ ꯁꯤꯃꯤꯟꯅꯔꯁꯤ ꯄꯨꯟꯁꯤꯁꯤꯃꯗꯤ꯫ ꯀꯅꯥꯒꯨꯝꯕ ꯑꯃꯒꯤ ꯀꯥꯏꯅꯗꯧꯔꯕꯤ ꯑꯃꯅ꯫ ꯅꯨꯡꯁꯤꯕꯗ ꯉꯥꯎꯔꯕꯤ ꯃꯥꯅ ꯇꯦꯟꯊꯥꯔꯤ, ꯈꯟꯖꯔꯤꯕ ꯃꯥꯅꯁꯨ ꯁꯤꯔꯁꯤ ꯂꯦꯞꯂꯤ꯫ ꯅꯨꯡꯁꯤꯕꯗ ꯉꯥꯎꯔꯕꯤ ꯃꯥꯅ ꯈꯟꯖꯔꯤꯕ ꯃꯥꯅꯁꯨ ꯁꯤꯔꯁꯤ ꯂꯦꯞꯂꯤ꯫ ꯀꯅꯥꯅ ꯀꯔꯤꯕꯨ ꯍꯥꯏꯔꯨꯅꯤ? ꯃꯤꯠꯂꯨꯗ ꯄꯤꯔꯥꯡꯇ ꯁꯤꯟꯊꯅꯩ꯫ ꯀꯅꯥꯅ ꯀꯔꯤꯕꯨ ꯍꯥꯏꯔꯨꯅꯤ? ꯃꯤꯠꯂꯨꯗ ꯄꯤꯔꯥꯡꯇ ꯁꯤꯟꯊꯅꯩ꯫ ꯀꯅꯥꯒꯨꯝꯕ ꯑꯃꯒꯤ ꯀꯥꯏꯅꯗꯧꯔꯕꯤ ꯑꯃꯅ ꯊꯛꯆꯤꯜꯂꯦ ꯍꯨꯕꯨ ꯄꯤꯔꯔꯤ, ꯍꯨꯕꯨ ꯄꯤꯊꯛꯂꯤ, ꯍꯨꯕꯨ ꯃꯥꯒꯤ ꯅꯨꯡꯁꯤꯕꯗ ꯁꯤꯃꯤꯟꯅꯔꯁꯤ ꯄꯨꯟꯁꯤꯁꯤꯃꯗꯤ꯫ ꯀꯅꯥꯒꯨꯝꯕ ꯑꯃꯒꯤ ꯀꯥꯏꯅꯗꯧꯔꯕꯤ ꯑꯃꯅ꯫ ꯀꯥꯏꯅꯕꯗ ꯇꯥꯔꯕ ꯊꯃꯣꯏ ꯑꯅꯤꯅ ꯀꯔꯤꯕꯨ ꯅꯤꯡꯁꯤꯡꯅꯔꯤ ꯑꯔꯣꯏꯕ ꯃꯤꯀꯨꯞꯇ? ꯀꯥꯏꯅꯕꯗ ꯇꯥꯔꯕ ꯊꯃꯣꯏ ꯑꯅꯤꯅ ꯀꯔꯤꯕꯨ ꯅꯤꯡꯁꯤꯡꯅꯔꯤ ꯑꯔꯣꯏꯕ ꯃꯤꯀꯨꯞꯇ? ꯆꯤꯡꯅ ꯆꯤꯡꯅꯇ ꯃꯌꯦꯡꯅꯩ, ꯍꯤꯛꯅ ꯍꯤꯛꯅꯇ ꯃꯀꯞꯅꯩ, ꯆꯤꯡꯅ ꯆꯤꯡꯅꯇ ꯃꯌꯦꯡꯅꯩ, ꯍꯤꯛꯅ ꯍꯤꯛꯅꯇ ꯃꯀꯞꯅꯩ꯫ ꯀꯅꯥꯒꯨꯝꯕ ꯑꯃꯒꯤ ꯀꯥꯏꯅꯗꯧꯔꯕꯤ ꯑꯃꯅ ꯊꯛꯆꯤꯜꯂꯦ ꯍꯨꯕꯨ ꯄꯤꯔꯔꯤ, ꯍꯨꯕꯨ ꯄꯤꯊꯛꯂꯤ, ꯍꯨꯕꯨ ꯃꯥꯒꯤ ꯅꯨꯡꯁꯤꯕꯗ ꯁꯤꯃꯤꯟꯅꯔꯁꯤ ꯄꯨꯟꯁꯤꯁꯤꯃꯗꯤ, ꯁꯤꯃꯤꯟꯅ ꯄꯨꯟꯁꯤꯁꯤꯃꯗꯤ, ꯁꯤꯃꯤꯟꯅꯔꯁꯤ ꯄꯨꯟꯁꯤꯁꯤꯃꯗꯤ꯫ ꯀꯥꯎꯒꯦ ꯈꯟꯕꯅ ꯅꯤꯡꯁꯤꯡꯕ ꯑꯣꯏꯔꯦ, ꯀꯥꯎꯒꯦ ꯈꯟꯕꯅ ꯅꯤꯡꯁꯤꯡꯕ ꯑꯣꯏꯔꯦ꯫ ꯅꯤꯡꯁꯤꯡꯕ ꯈꯨꯗꯤꯡꯗ ꯊꯃꯣꯏꯁꯦ ꯀꯥꯏꯔꯦ, ꯅꯤꯡꯁꯤꯡꯕ ꯈꯨꯗꯤꯡꯗ ꯊꯃꯣꯏꯁꯦ ꯀꯥꯏꯔꯦ꯫ ꯀꯥꯏꯔꯕ ꯊꯃꯣꯏꯗꯤ ꯂꯦꯞꯇꯅ ꯀꯧꯍꯧꯔꯤ, ꯀꯧꯈꯤꯕ ꯈꯣꯟꯊꯥꯡꯅ ꯃꯥꯂꯪꯗ ꯇꯤꯟꯈꯤ, ꯀꯧꯈꯤꯕ ꯈꯣꯟꯊꯥꯡꯅ ꯃꯥꯂꯪꯗ ꯇꯤꯟꯈꯤ꯫ ꯀꯥꯎꯒꯦ ꯈꯟꯕꯅ ꯅꯤꯡꯁꯤꯡꯕ ꯑꯣꯏꯔꯦ, ꯀꯥꯎꯒꯦ ꯈꯟꯕꯅ꯫ ꯑꯍꯧꯕꯗꯨꯅ ꯑꯔꯣꯏꯕ ꯑꯣꯏꯔꯦ꯫ ꯎꯅꯕꯗꯨꯅ ꯀꯥꯏꯅꯕ ꯑꯣꯏꯔꯦ꯫ ꯑꯍꯧꯕꯗꯨꯅ ꯑꯔꯣꯏꯕ ꯑꯣꯏꯔꯦ꯫ ꯎꯅꯕꯗꯨꯅ ꯀꯥꯏꯅꯕ ꯑꯣꯏꯔꯦ꯫ ꯈꯪꯅꯔꯝꯗ꯭ꯔꯕ ꯅꯪꯒ ꯑꯩꯒ ꯄꯨꯟꯁꯤꯁꯤꯗ, ꯅꯪꯒ ꯑꯩꯒ ꯈꯪꯖꯔꯝꯂꯣꯏꯀꯣ ꯀꯥꯏꯅꯕꯁꯨ, ꯈꯪꯖꯔꯝꯂꯣꯏꯀꯣ ꯀꯥꯏꯅꯕ꯫ ꯀꯥꯎꯒꯦ ꯈꯟꯕꯅ ꯅꯤꯡꯁꯤꯡꯕ ꯑꯣꯏꯔꯦ, ꯀꯥꯎꯒꯦ ꯈꯟꯕꯅ꯫ ꯅꯪꯒꯤ ꯋꯥꯈꯜꯗ ꯁꯤꯟꯊꯈꯤꯕ ꯐꯤꯔꯥꯜ, ꯄꯨꯟꯁꯤ ꯇꯣꯔꯕꯥꯟ ꯆꯥꯡꯖꯧ ꯄꯥꯍꯧꯔꯦ꯫ ꯅꯪꯒꯤ ꯋꯥꯈꯜꯗ ꯁꯤꯟꯊꯈꯤꯕ ꯐꯤꯔꯥꯜ, ꯄꯨꯟꯁꯤ ꯇꯣꯔꯕꯥꯟ ꯆꯥꯡꯖꯧ ꯄꯥꯍꯧꯔꯦ꯫ ꯅꯨꯡꯁꯤꯒꯤ ꯃꯩꯔꯤꯅ ꯀꯥꯍꯠꯂꯕ ꯊꯋꯥꯏ, ꯅꯤꯡꯉꯝꯗ ꯃꯩꯈꯨ ꯃꯩꯁꯥ ꯂꯥꯡꯍꯧꯔꯤ꯫ ꯈꯪꯅꯔꯝꯗ꯭ꯔꯕ ꯅꯪꯒ ꯑꯩꯒ ꯄꯨꯟꯁꯤꯁꯤꯗ, ꯅꯪꯒ ꯑꯩꯒ ꯈꯪꯖꯔꯝꯂꯣꯏꯀꯣ ꯀꯥꯏꯅꯕꯁꯨ, ꯈꯪꯖꯔꯝꯂꯣꯏꯀꯣ ꯀꯥꯏꯅꯕ꯫ ꯀꯥꯎꯒꯦ ꯈꯟꯕꯅ ꯅꯤꯡꯁꯤꯡꯕ ꯑꯣꯏꯔꯦ, ꯅꯤꯡꯁꯤꯡꯕ ꯈꯨꯗꯤꯡꯗ ꯊꯃꯣꯏꯁꯦ ꯀꯥꯏꯔꯦ, ꯅꯤꯡꯁꯤꯡꯕ ꯈꯨꯗꯤꯡꯗ ꯊꯃꯣꯏꯁꯦ ꯀꯥꯏꯔꯦ꯫ ꯀꯥꯎꯒꯦ ꯈꯟꯕꯅ ꯅꯤꯡꯁꯤꯡꯕ ꯑꯣꯏꯔꯦ, ꯀꯥꯎꯒꯦ ꯈꯟꯕꯅ ꯅꯤꯡꯁꯤꯡꯕ ꯑꯣꯏꯔꯦ꯫ ꯂꯩꯆꯤꯜꯒꯤ ꯃꯄꯩ ꯃꯄꯩꯅ ꯅꯤꯡꯊꯝꯒꯤ ꯑꯌꯨꯛꯇ ꯄꯥꯏꯔꯤ, ꯀꯥꯏꯔꯕ ꯑꯩꯒꯤ ꯊꯃꯣꯏꯗ ꯀꯅꯥꯒꯤ ꯃꯤꯔꯦꯜ ꯇꯥꯔꯤ, ꯀꯅꯥꯒꯤ ꯃꯤꯔꯦꯜ ꯇꯥꯔꯤ? ꯂꯩꯆꯤꯜꯒꯤ ꯃꯄꯩ ꯃꯊꯛꯇ ꯄꯥꯏꯔꯤ꯫ ꯀꯥꯏꯔꯕ ꯑꯩꯒꯤ ꯊꯃꯣꯏꯗ ꯀꯅꯥꯒꯤ ꯃꯤꯔꯦꯜ ꯇꯥꯔꯤ? ꯀꯅꯥꯒꯤ ꯃꯤꯔꯦꯜ ꯇꯥꯔꯤ? ꯋꯥꯛꯆꯤꯡꯒꯤ ꯎꯂꯦꯟ ꯅꯪꯂꯕꯤ, ꯂꯩꯔꯥꯡ ꯒꯨꯂꯥꯞ ꯂꯩ ꯅꯨꯡꯁꯤ꯫ ꯋꯥꯛꯆꯤꯡꯒꯤ ꯎꯂꯦꯟ ꯅꯪꯂꯕꯤ, ꯂꯩꯔꯥꯡ ꯒꯨꯂꯥꯞ ꯂꯩ ꯅꯨꯡꯁꯤ꯫ ꯅꯤꯡꯊꯝ ꯆꯩꯅꯥ ꯐꯪꯗꯕꯤ, ꯅꯤꯡꯊꯝ ꯆꯩꯅꯥ ꯐꯪꯗꯕꯤ, ꯅꯊꯪꯂꯦꯟ ꯕꯁꯟꯇ ꯉꯥꯏꯗꯨꯅ ꯑꯋꯥ ꯃꯩꯆꯥꯛ ꯈꯥꯡꯂꯤꯕꯔꯥ? ꯑꯋꯥ ꯃꯩꯆꯥꯛ ꯈꯥꯡꯂꯤꯕꯔꯥ? ꯂꯩꯆꯤꯜꯒꯤ ꯃꯄꯩ ꯃꯄꯩꯅ꯫ ꯂꯩꯔꯥꯡ ꯅꯇꯧ ꯎꯔꯒ ꯊꯃꯣꯏ ꯑꯩꯒꯤ ꯂꯩꯇꯥꯗꯔꯦ꯫ ꯂꯩꯔꯥꯡ ꯅꯇꯧ ꯎꯔꯒ ꯊꯃꯣꯏ ꯑꯩꯒꯤ ꯂꯩꯇꯥꯗꯔꯦ꯫ ꯇꯥꯝꯈ꯭ꯔꯕꯤ ꯃꯥꯒꯤ ꯆꯦꯡꯂꯧꯗꯣ, ꯀꯥꯎꯈ꯭ꯔꯕꯤ ꯃꯥꯒꯤ ꯆꯦꯡꯂꯧꯗꯣ, ꯋꯥꯈꯜ ꯂꯩꯆꯤꯜ ꯅꯣꯡꯐꯥꯏꯔꯛꯇ ꯃꯃꯤ ꯁꯥꯃꯤꯒꯨꯝ ꯎꯔꯛꯂꯦ, ꯃꯃꯤ ꯃꯃꯤ ꯁꯥꯃꯤꯒꯨꯝ ꯎꯔꯛꯂꯦ꯫ ꯂꯩꯆꯤꯜꯒꯤ ꯃꯄꯩ ꯃꯄꯩꯅ ꯅꯤꯡꯊꯝꯒꯤ ꯑꯌꯨꯛꯇ ꯄꯥꯏꯔꯤ꯫ ꯀꯥꯏꯔꯕ ꯑꯩꯒꯤ ꯊꯃꯣꯏꯗ ꯀꯅꯥꯒꯤ ꯃꯤꯔꯦꯜ ꯇꯥꯔꯤ? ꯀꯅꯥꯒꯤ ꯃꯤꯔꯦꯜ ꯇꯥꯔꯤ? ꯉꯁꯤꯒꯤ ꯅꯣꯡꯂꯩ ꯅꯨꯡꯁꯤꯠꯁꯤꯗ ꯑꯩꯍꯥꯛꯀꯤ ꯋꯥꯈꯜ ꯀꯗꯥꯏꯗꯅꯣ? ꯇꯥꯏꯕꯪꯒꯤ ꯈꯣꯟꯖꯦꯜ ꯇꯥꯈꯤꯗꯔꯦ꯫ ꯅꯍꯥꯛꯄꯨ ꯀꯩꯗ ꯂꯩꯔꯤꯒꯕ, ꯂꯩꯔꯤꯒꯕ? ꯉꯁꯤꯒꯤ ꯅꯣꯡꯂꯩ ꯅꯨꯡꯁꯤꯠꯁꯤꯗ ꯑꯩꯍꯥꯛꯀꯤ ꯋꯥꯈꯜ ꯀꯗꯥꯏꯗꯅꯣ? ꯇꯥꯏꯕꯪꯒꯤ ꯈꯣꯟꯖꯦꯜ ꯇꯥꯈꯤꯗꯔꯦ꯫ ꯅꯍꯥꯛꯄꯨ ꯀꯩꯗ ꯂꯩꯔꯤꯒꯕ, ꯂꯩꯔꯤꯒꯕ? ꯉꯁꯤꯒꯤ ꯅꯣꯡꯂꯩ ꯅꯨꯡꯁꯤꯠꯁꯤꯗ, ꯅꯨꯡꯁꯤꯠꯁꯤꯗ, ꯅꯨꯡꯁꯤꯠꯁꯤꯗ꯫ ꯃꯔꯥꯜꯅ ꯊꯜꯂꯕ ꯇꯥꯏꯕꯪꯁꯤꯗ ꯅꯍꯥꯛꯅ ꯊꯤꯔꯤ ꯅꯔꯥꯜ ꯏꯔꯥꯜ꯫ ꯃꯔꯥꯜꯅ ꯊꯜꯂꯕ ꯇꯥꯏꯕꯪꯁꯤꯗ ꯅꯍꯥꯛꯅ ꯊꯤꯔꯤ ꯅꯔꯥꯜ ꯏꯔꯥꯜ꯫ ꯑꯩꯍꯥꯛꯀꯤ ꯊꯃꯣꯏ ꯂꯩꯇꯥꯗꯔꯦ, ꯋꯥꯔꯝꯂꯒꯅꯤ ꯆꯥꯅꯕꯤꯌꯣ, ꯋꯥꯔꯝꯂꯒꯅꯤ ꯆꯥꯅꯕꯤꯌꯣ꯫ ꯆꯝꯂꯕꯤ ꯋꯥꯉꯥꯡ ꯇꯥꯈꯤꯗꯔꯦ, ꯈꯪꯍꯧꯗ ꯅꯥꯛꯇ ꯂꯥꯛꯂꯨꯒꯕ, ꯂꯥꯛꯂꯨꯒꯕ꯫ ꯉꯁꯤꯒꯤ ꯅꯣꯡꯂꯩ ꯅꯨꯡꯁꯤꯠꯁꯤꯗ ꯑꯩꯍꯥꯛꯀꯤ ꯋꯥꯈꯜ ꯀꯗꯥꯏꯗꯅꯣ? ꯇꯥꯏꯕꯪꯒꯤ ꯈꯣꯟꯖꯦꯜ ꯇꯥꯈꯤꯗꯔꯦ, ꯅꯍꯥꯛꯄꯨ ꯀꯩꯗ ꯂꯩꯔꯤꯒꯕ, ꯂꯩꯔꯤꯒꯕ? ꯉꯁꯤꯒꯤ ꯅꯣꯡꯂꯩ ꯅꯨꯡꯁꯤꯠꯁꯤꯗ, ꯅꯨꯡꯁꯤꯠꯁꯤꯗ, ꯅꯨꯡꯁꯤꯠꯁꯤꯗ꯫ ꯍꯥꯏꯈꯤꯕꯗꯥꯏꯅꯦ ꯅꯣꯡꯃ ꯅꯪꯅ, ꯀꯤꯗꯦ ꯑꯩꯗꯤ ꯅꯣꯡꯖꯨ ꯅꯨꯡꯁꯥ꯫ ꯇꯥꯏꯕꯪꯗ ꯑꯩꯍꯥꯛ ꯂꯩꯔꯤ ꯃꯈꯩ, ꯇꯥꯏꯕꯪꯗ ꯑꯩꯍꯥꯛ ꯂꯩꯔꯤ ꯃꯈꯩ, ꯉꯁꯤꯗꯤ ꯀꯗꯥꯏ ꯀꯩꯗ ꯆꯠꯂꯦ? ꯈꯪꯍꯧꯗ ꯅꯥꯛꯇ ꯂꯥꯛꯂꯨꯒꯕ, ꯂꯥꯛꯂꯨꯒꯕ꯫ ꯉꯁꯤꯒꯤ ꯅꯣꯡꯂꯩ ꯅꯨꯡꯁꯤꯠꯁꯤꯗ ꯑꯩꯍꯥꯛꯀꯤ ꯋꯥꯈꯜ ꯀꯗꯥꯏꯗꯅꯣ? ꯇꯥꯏꯕꯪꯒꯤ ꯈꯣꯟꯖꯦꯜ ꯇꯥꯈꯤꯗꯔꯦ꯫ ꯅꯍꯥꯛꯄꯨ ꯀꯩꯗ ꯂꯩꯔꯤꯒꯕ, ꯂꯩꯔꯤꯒꯕ? ꯉꯁꯤꯒꯤ ꯅꯣꯡꯂꯩ ꯅꯨꯡꯁꯤꯠꯁꯤꯗ, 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 ꯅꯨꯡꯁꯤꯠꯁꯤꯗ꯫ ꯄꯤꯔꯥꯡ ꯁꯤꯟꯊꯧ ꯂꯦꯞꯇꯅ ꯊꯃꯣꯏ ꯀꯞꯄꯨ ꯄꯦꯟꯅꯕ, ꯄꯤꯔꯥꯡ ꯁꯤꯟꯊꯧ ꯂꯦꯞꯇꯅ ꯊꯃꯣꯏ ꯀꯞꯄꯨ ꯄꯦꯟꯅꯕ, ꯅꯪꯒꯤ ꯆꯥꯅꯕꯤꯅ ꯆꯠꯂꯤꯗꯣ ꯂꯥꯏꯊꯛꯇ, ꯄꯤꯔꯣ ꯕꯤꯗꯥ ꯃꯄꯣꯛꯁꯤꯃꯒꯤ꯫ ꯅꯪꯒꯤ ꯆꯥꯅꯕꯤꯅ ꯆꯠꯂꯤꯗꯣ ꯂꯥꯏꯊꯛꯇ, ꯄꯤꯔꯣ ꯕꯤꯗꯥ ꯃꯄꯣꯛꯁꯤꯃꯒꯤ꯫ ꯄꯤꯔꯥꯡ ꯁꯤꯟꯊꯧ ꯂꯦꯞꯇꯅ ꯊꯃꯣꯏ ꯀꯞꯄꯨ ꯄꯦꯟꯅꯕ꯫ ꯊꯥꯖꯅ ꯇꯨꯃꯤ ꯂꯩꯆꯤꯜꯂꯛꯇ ꯆꯠꯂꯤ, ꯅꯪꯅ ꯆꯠꯂꯤ ꯅꯇꯥꯔꯣꯏꯁꯤꯡꯒ꯫ ꯊꯥꯖꯅ ꯇꯨꯃꯤꯅ ꯂꯩꯆꯤꯜꯂꯛꯇ ꯆꯠꯂꯤ, ꯅꯪꯅ ꯆꯠꯂꯤ ꯅꯇꯥꯔꯣꯏꯁꯤꯡꯒ꯫ ꯑꯩꯗꯤ ꯂꯦꯞꯍꯧꯔꯦ ꯂꯝꯕꯤꯒꯤ ꯆꯤꯗꯥꯏꯗ, ꯑꯩꯗꯤ ꯂꯦꯞꯍꯧꯔꯦ ꯂꯝꯕꯤꯁꯤꯗ꯫ ꯅꯨꯡꯁꯤꯕ ꯑꯁꯤꯔ ꯅꯪꯒꯤ ꯁꯥꯌꯣ, ꯅꯨꯡꯁꯤꯕ ꯑꯁꯤꯔ ꯅꯪꯒꯤ ꯁꯥꯌꯣ, ꯅꯪꯒꯤ ꯀꯔꯝꯕ ꯊꯃꯣꯏꯒꯤ ꯑꯄꯦꯟꯕ, ꯅꯪꯒꯤ ꯀꯔꯝꯕ ꯊꯃꯣꯏꯒꯤ ꯑꯄꯦꯟꯕ, ꯊꯃꯣꯏꯒꯤ ꯑꯄꯦꯟꯕ ꯄꯤꯔꯥꯡ ꯁꯤꯟꯊꯧ ꯂꯦꯞꯇꯅ ꯊꯃꯣꯏ ꯀꯞꯄꯨ ꯄꯦꯟꯅꯕ, ꯄꯤꯔꯥꯡ ꯁꯤꯟꯊꯧ ꯂꯦꯞꯇꯅ ꯊꯃꯣꯏ ꯀꯞꯄꯨ ꯄꯦꯟꯅꯕ꯫ ꯃꯄꯣꯛ ꯂꯥꯡꯑꯣꯜ ꯉꯥꯏꯅ ꯉꯥꯏꯅ ꯀꯥꯏꯔꯕ ꯊꯃꯣꯏꯁꯦ ꯊꯦꯝꯅ ꯊꯦꯝꯅ, ꯃꯄꯣꯛ ꯂꯥꯡꯑꯣꯜ ꯉꯥꯏꯅ ꯉꯥꯏꯅ ꯀꯥꯏꯔꯕ ꯊꯃꯣꯏꯁꯦ ꯊꯦꯝꯅ ꯊꯦꯝꯅ, ꯅꯪꯒꯤ ꯌꯥꯏꯐꯕꯇ ꯈꯟꯅ ꯈꯟꯅ, ꯅꯪꯒꯤ ꯌꯥꯏꯐꯕꯇ ꯈꯟꯅ ꯈꯟꯅ, ꯄꯨꯟꯁꯤ ꯑꯁꯤ ꯀꯦꯝꯈ꯭ꯔꯁꯅꯨ, ꯄꯨꯟꯁꯤ ꯑꯁꯤ ꯀꯦꯝꯈ꯭ꯔꯁꯅꯨ, ꯃꯗꯨꯅ ꯑꯣꯏꯖꯒꯦ ꯑꯩꯒꯤ ꯑꯄꯦꯟꯕ, ꯃꯗꯨꯅ ꯑꯣꯏꯖꯒꯦ ꯑꯩꯒꯤ ꯄꯦꯟꯕ꯫ ꯅꯨꯡꯁꯤꯕ ꯑꯁꯤꯔ ꯅꯪꯒꯤ ꯁꯥꯌꯣ, ꯅꯨꯡꯁꯤꯕ ꯑꯁꯤꯔ ꯅꯪꯒꯤ ꯁꯥꯌꯣ, ꯅꯪꯒꯤ ꯀꯔꯝꯕ ꯊꯃꯣꯏꯒꯤ ꯑꯄꯦꯟꯕ, ꯅꯪꯒꯤ ꯀꯔꯝꯕ ꯊꯃꯣꯏꯒꯤ ꯑꯄꯦꯟꯕ, ꯊꯃꯣꯏꯒꯤ ꯑꯄꯦꯟꯕ ꯏꯔꯥꯡ ꯁꯤꯟꯊꯧ ꯂꯦꯞꯇꯅ ꯊꯃꯣꯏ ꯀꯞꯄꯨ ꯄꯦꯟꯅꯕ, ꯏꯔꯥꯡ ꯁꯤꯟꯊꯧ ꯂꯦꯞꯇꯅ ꯊꯃꯣꯏ ꯀꯞꯄꯨ ꯄꯦꯟꯅꯕ꯫ ꯊꯥꯖꯒꯤ ꯃꯉꯥꯜꯗ ꯃꯩꯁꯥ ꯐꯥꯎꯔꯕ ꯊꯥꯕꯜ ꯂꯩ ꯂꯩꯅꯝꯅ ꯊꯃꯣꯏ ꯀꯥꯏꯔꯕ꯫ ꯊꯥꯖꯒꯤ ꯃꯉꯥꯜꯗ ꯃꯩꯁꯥ ꯐꯥꯎꯔꯕ ꯊꯥꯕꯜ ꯂꯩ ꯂꯩꯅꯝꯅ ꯊꯃꯣꯏ ꯀꯥꯏꯔꯕ ꯑꯩꯒꯤ ꯊꯃꯣꯏꯅꯤ ꯃꯩꯁꯥ ꯂꯥꯡꯂꯕ ꯊꯃꯣꯏꯅꯤ, ꯊꯃꯣꯏꯅꯤ ꯑꯩꯒꯤ ꯊꯃꯣꯏ꯫ ꯊꯥꯖꯒꯤ ꯃꯉꯥꯜꯗ ꯍꯣ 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 ꯍꯣ꯫ ꯐꯪꯍꯧꯔꯦ ꯑꯩꯍꯥꯛꯇꯤ ꯄꯤꯔꯝꯂꯦ ꯃꯍꯥꯛꯅ꯫ ꯐꯪꯍꯧꯔꯦ ꯑꯩꯍꯥꯛꯇꯤ ꯄꯤꯔꯝꯂꯦ ꯃꯍꯥꯛꯅ꯫ ꯀꯦꯝꯍꯧꯔꯦ ꯄꯨꯟꯁꯤꯁꯦ ꯃꯥꯒꯤ ꯃꯩꯔꯦꯅ꯫ ꯃꯇꯨꯡꯗꯗꯤ ꯑꯩꯗꯤ ꯌꯥꯎꯖꯔꯔꯣꯏ꯫ ꯅꯨꯡꯁꯤ ꯃꯩꯁꯥ ꯍꯥꯏꯕꯗꯣ ꯑꯩ ꯐꯪꯂꯔꯣꯏ꯫ ꯃꯇꯨꯡꯗꯗꯤ ꯑꯩꯗꯤ ꯌꯥꯎꯖꯔꯔꯣꯏ꯫ ꯅꯨꯡꯁꯤ ꯃꯩꯁꯥ ꯍꯥꯏꯕꯗꯣ ꯑꯩ ꯐꯪꯂꯔꯣꯏ꯫ ꯊꯥꯖꯒꯤ ꯃꯉꯥꯜꯗ ꯃꯩꯁꯥ ꯐꯥꯎꯔꯕ ꯊꯥꯕꯜ ꯂꯩ ꯂꯩꯅꯝꯅ ꯊꯃꯣꯏ ꯀꯥꯏꯔꯕ ꯑꯩꯒꯤ ꯊꯃꯣꯏꯅꯤ ꯃꯩꯁꯥ ꯂꯥꯡꯂꯕ ꯊꯃꯣꯏꯅꯤ, ꯊꯃꯣꯏꯅꯤ ꯑꯩꯒꯤ ꯊꯃꯣꯏ꯫ ꯊꯥꯖꯒꯤ ꯃꯉꯥꯜꯗ ꯍꯣ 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 ꯍꯣ꯫ ꯈꯪꯖꯤꯜꯍꯧ ꯁꯥꯅꯧꯈꯣꯏ, ꯇꯥꯁꯤꯜꯍꯧ ꯃꯔꯨꯞꯈꯣꯏ꯫ ꯈꯪꯖꯤꯜꯍꯧ ꯁꯥꯅꯧꯈꯣꯏ, ꯇꯥꯁꯤꯜꯍꯧ ꯃꯔꯨꯞꯈꯣꯏ, ꯆꯥꯅꯉꯩ ꯄꯥꯝꯃꯨꯕꯤ, ꯅꯨꯡꯁꯤꯉꯩ ꯂꯣꯌꯣꯝꯕ꯫ ꯀꯥꯏꯅꯔꯒꯗꯤ ꯅꯈꯣꯏ ꯀꯔꯤ ꯑꯣꯏꯍꯧꯅꯤ? ꯅꯨꯡꯁꯤ ꯃꯩꯁꯥ ꯍꯥꯏꯕꯗꯣ ꯂꯥꯡꯖꯍꯧꯅꯤꯀꯣ꯫ ꯀꯥꯏꯅꯔꯒꯗꯤ ꯅꯈꯣꯏ ꯀꯔꯤ ꯑꯣꯏꯍꯧꯅꯤ? ꯅꯨꯡꯁꯤ ꯃꯩꯁꯥ ꯍꯥꯏꯕꯗꯣ ꯂꯥꯡꯖꯍꯧꯅꯤꯀꯣ꯫ ꯊꯥꯖꯒꯤ ꯃꯉꯥꯜꯗ ꯃꯩꯁꯥ ꯐꯥꯎꯔꯕ ꯊꯥꯕꯜ ꯂꯩ ꯂꯩꯅꯝꯅ ꯊꯃꯣꯏ ꯀꯥꯏꯔꯕ ꯑꯩꯒꯤ ꯊꯃꯣꯏꯅꯤ ꯃꯩꯁꯥ ꯂꯥꯡꯂꯕ ꯊꯃꯣꯏꯅꯤ, ꯊꯃꯣꯏꯅꯤ ꯑꯩꯒꯤ ꯊꯃꯣꯏ, ꯊꯃꯣꯏꯅꯤ, ꯊꯃꯣꯏꯅꯤ ꯑꯩꯒꯤ ꯊꯃꯣꯏ, ꯊꯃꯣꯏꯅꯤ, ꯊꯃꯣꯏꯅꯤ ꯑꯩꯒꯤ ꯊꯃꯣꯏ꯫ ꯇꯨꯝꯂꯦ ꯃꯪꯗ ꯃꯎꯏ, ꯍꯣ ꯍꯣ ꯆꯥꯔꯦ ꯅꯪꯇ ꯃꯈꯜꯂꯤ, ꯅꯪꯒꯤ ꯃꯥꯏꯊꯣꯡ ꯅꯤꯡꯊꯤꯕꯤ, ꯑꯩꯒꯤ ꯊꯃꯣꯏ ꯁꯨꯝꯍꯠꯄꯤ꯫ ꯑꯩꯒꯤꯗꯤ ꯅꯪꯅ ꯂꯣꯏꯖꯔꯦ, ꯑꯩꯒꯤꯗꯤ ꯅꯪꯅ ꯂꯣꯏꯖꯔꯦ꯫ ꯇꯨꯝꯂꯦ ꯃꯪꯗ ꯃꯎꯏ, ꯇꯨꯝꯂꯦ ꯃꯪꯗ ꯃꯎꯏ꯫ ꯊꯦꯡꯅꯔꯨ ꯈꯨꯗꯤꯡꯒꯤ ꯅꯨꯡꯁꯤ ꯃꯤꯅꯣꯛꯅꯤ ꯍꯪꯂꯨꯔꯒꯗꯤ ꯈꯨꯝꯕ ꯀꯧꯕ ꯂꯩꯇꯦ꯫ ꯊꯦꯡꯅꯔꯨ ꯈꯨꯗꯤꯡꯗꯤ ꯅꯨꯡꯁꯤ ꯃꯤꯅꯣꯛꯅꯤ ꯍꯪꯂꯨꯔꯒꯗꯤ ꯈꯨꯝꯕ ꯀꯧꯕ ꯂꯩꯇꯦ꯫ ꯅꯣꯡꯗꯣꯜꯒꯤ ꯖꯒꯣꯏ ꯁꯥꯕꯤ ꯅꯣꯡꯊꯥꯡ ꯂꯩꯃꯔꯥ ꯅꯪꯕꯨ ꯂꯥꯏꯔꯩꯄꯥꯛꯀꯤ ꯅꯤꯡꯊꯤꯔꯕꯤ ꯍꯦꯂꯣꯏꯔꯅꯦ ꯅꯪꯕꯨ꯫ ꯅꯣꯡꯗꯣꯜꯒꯤ ꯖꯒꯣꯏ ꯁꯥꯕꯤ ꯅꯣꯡꯊꯥꯡ ꯂꯩꯃꯔꯥ ꯅꯪꯕꯨ ꯂꯥꯏꯔꯩꯄꯥꯛꯀꯤ ꯅꯤꯡꯊꯤꯔꯕꯤ ꯍꯦꯂꯣꯏꯔꯅꯦ ꯅꯪꯕꯨ꯫ ꯇꯨꯝꯂꯦ ꯃꯪꯗ ꯃꯎꯏ ꯆꯥꯔꯦ ꯅꯪꯇꯃꯛ ꯈꯜꯂꯤ꯫ ꯅꯪꯒꯤ ꯃꯥꯏꯊꯣꯡ ꯅꯤꯡꯊꯤꯕꯤ ꯑꯩꯒꯤ ꯊꯃꯣꯏ ꯁꯨꯝꯍꯠꯄꯤ꯫ ꯅꯪꯒꯤ ꯃꯥꯏꯊꯣꯡ ꯅꯤꯡꯊꯤꯕꯤ ꯑꯩꯒꯤ ꯊꯃꯣꯏ ꯁꯨꯝꯍꯠꯄꯤ꯫ ꯑꯩꯒꯤꯗꯤ ꯅꯪꯅ ꯂꯣꯏꯖꯔꯦ, ꯑꯩꯒꯤꯗꯤ ꯅꯪꯅ ꯂꯣꯏꯖꯔꯦ꯫ ꯇꯨꯝꯂꯦ ꯃꯪꯗ ꯃꯎꯏ꯫ ꯅꯨꯡꯁꯤ ꯏꯈꯧ ꯂꯥꯡꯅ ꯂꯥꯡꯅ ꯆꯥꯟꯅꯕꯤ ꯅꯪꯒꯤ ꯋꯥꯈꯜ ꯈꯟꯅ ꯅꯨꯡꯁꯤ ꯏꯈꯧ ꯂꯥꯡꯅ ꯂꯥꯡꯅ ꯆꯥꯟꯅꯕꯤ ꯅꯪꯒꯤ ꯋꯥꯈꯜ ꯈꯟꯅ ꯊꯥꯖ ꯀꯌꯥ ꯉꯥꯏꯈꯤꯅꯤ ꯅꯪꯕꯨ꯫ ꯀꯨꯝꯖꯥ ꯀꯌꯥ ꯈꯥꯡꯈꯣꯒꯦ ꯑꯩꯕꯨ꯫ ꯊꯥꯖ ꯀꯌꯥ ꯉꯥꯏꯈꯤꯅꯤ ꯅꯪꯕꯨ꯫ ꯀꯨꯝꯖꯥ ꯀꯌꯥ ꯈꯥꯡꯈꯣ ꯈꯜꯂꯤ꯫ ꯅꯪꯒꯤ ꯃꯥꯏꯊꯣꯡ ꯅꯤꯡꯊꯤꯕꯤ, ꯑꯩꯒꯤ ꯊꯃꯣꯏ ꯁꯣꯝꯍꯠꯄꯤ꯫ ꯅꯪꯒꯤ ꯃꯥꯏꯊꯣꯡ ꯅꯤꯡꯊꯤꯕꯤ, ꯑꯩꯒꯤ ꯊꯃꯣꯏ ꯁꯣꯝꯍꯠꯄꯤ꯫ ꯑꯩꯒꯤꯗꯤ ꯅꯪꯅ ꯂꯣꯏꯖꯔꯦ, ꯑꯩꯒꯤꯗꯤ ꯅꯪꯅ ꯂꯣꯏꯖꯔꯦ꯫ ꯇꯨꯡꯂꯦ ꯃꯪꯗ ꯃꯎꯏ, ꯍꯣ ꯍꯣ ꯇꯨꯡꯂꯦ ꯃꯪꯗ ꯃꯎꯏ, ꯍꯣ ꯍꯣ ꯇꯨꯡꯂꯦ ꯃꯪꯗ ꯃꯎꯏ꯫ ꯎꯅꯔꯕ ꯅꯪꯒ ꯅꯣꯡꯃ ꯍꯪꯒꯦ ꯈꯜꯂꯤ ꯑꯩꯅ꯫ ꯎꯅꯔꯕ ꯅꯪꯒ ꯅꯣꯡꯃ ꯍꯪꯒꯦ ꯈꯜꯂꯤ ꯑꯩꯅ꯫ ꯏꯕꯥꯅꯤꯕꯨ ꯑꯁꯨꯝ ꯀꯥꯏꯅꯔꯁꯤꯔꯥ? ꯎꯅꯔꯕ ꯅꯪꯒ ꯅꯣꯡꯃ ꯍꯪꯒꯦ ꯈꯜꯂꯤ ꯑꯩꯅ꯫ ꯑꯩꯅ ꯉꯥꯡꯕꯗ ꯅꯪꯅ ꯈꯨꯝꯗ꯭ꯔꯕ, ꯑꯩꯕꯨ ꯎꯔꯒ ꯅꯪꯅ ꯌꯦꯡꯗ꯭ꯔꯕ, ꯅꯪ ꯑꯩ ꯂꯝꯂꯥꯟꯕꯤ ꯂꯝꯂꯥꯟꯕ, ꯅꯪ ꯑꯩ ꯂꯝꯂꯥꯟꯕꯤ ꯂꯝꯂꯥꯟꯕ, ꯑꯁꯨꯛ ꯂꯥꯞꯅꯕ ꯏꯕꯥꯅꯤ ꯄꯨꯟꯁꯤ, ꯑꯁꯨꯛ ꯂꯥꯞꯅꯕ ꯏꯕꯥꯅꯤ ꯄꯨꯟꯁꯤ, ꯀꯌꯥꯝ ꯀꯨꯏꯅ ꯑꯁꯨꯝ ꯍꯤꯡꯈꯤꯅꯤ? ꯎꯅꯔꯕ ꯅꯪꯒ ꯅꯣꯡꯃ ꯍꯪꯒꯦ ꯈꯜꯂꯤ ꯑꯩ꯫ ꯀꯜꯂꯤ ꯀꯔꯤ ꯂꯥꯟꯐꯤ? ꯑꯩꯒꯤ ꯏꯔꯥꯜ ꯅꯪꯅ ꯍꯥꯏꯈꯤꯗꯦ, ꯑꯩꯒꯤ ꯏꯔꯥꯜ ꯅꯪꯅ ꯍꯥꯏꯈꯤꯗꯦ, ꯏꯊꯟꯇ ꯀꯞꯆꯩ꯫ ꯅꯪꯅ ꯁꯥꯎꯈꯤ, ꯏꯊꯟꯇ ꯀꯞꯆꯩ꯫ ꯅꯪꯅ ꯁꯥꯎꯈꯤ, ꯀꯌꯥꯝ ꯀꯨꯏꯅ ꯋꯥꯔꯧꯈꯤꯅꯤ, ꯀꯌꯥꯝ ꯀꯨꯏꯅ ꯋꯥꯔꯧꯈꯤꯅꯤ? ꯎꯅꯔꯕ ꯅꯪꯒ ꯅꯣꯡꯃ ꯍꯪꯒꯦ ꯈꯜꯂꯤ ꯑꯩꯅ, ꯏꯕꯥꯅꯤꯕꯨ ꯑꯁꯨꯝ ꯀꯥꯏꯅꯔꯁꯤꯔꯥ? ꯎꯅꯔꯕ ꯅꯪꯒ ꯅꯣꯡꯃ ꯍꯪꯒꯦ ꯈꯜꯂꯤ ꯑꯩꯅ꯫ ꯎꯔꯝꯂꯕ ꯏꯔꯥꯡꯁꯦ, ꯎꯔꯝꯂꯕ ꯏꯔꯥꯡꯁꯦ, ꯑꯩꯒꯤ ꯃꯤꯠꯂꯨꯗ ꯇꯥꯔꯤꯕ ꯊꯥꯗꯣꯛꯂꯝꯂꯣꯏ ꯅꯪꯅ ꯑꯩꯕꯨ ꯀꯥꯎꯊꯣꯛꯂꯝꯂꯣꯏ ꯑꯁꯨꯛ ꯂꯥꯏꯅ꯫ ꯎꯔꯝꯂꯕ ꯏꯔꯥꯡꯁꯦ꯫ ꯎꯔꯝꯂꯕ ꯏꯔꯥꯡꯁꯦ, ꯑꯩꯒꯤ ꯃꯤꯠꯂꯨꯗ ꯇꯥꯔꯤꯕ ꯊꯥꯗꯣꯛꯂꯝꯂꯣ ꯅꯪꯅ ꯑꯩꯕꯨ ꯀꯥꯎꯊꯣꯛꯂꯝꯂꯣꯏ ꯑꯁꯨꯛ ꯂꯥꯏꯅ꯫ ꯎꯔꯝꯂꯕ ꯏꯔꯥꯡꯁꯦ꯫ ꯍꯟꯕ ꯇꯥꯔꯕ ꯃꯇꯝꯁꯤꯗ ꯅꯪꯕꯨ ꯎꯕ ꯐꯪꯉꯝꯗꯅ, ꯍꯟꯕ ꯇꯥꯔꯕ ꯃꯇꯝꯁꯤꯗ ꯅꯪꯕꯨ ꯎꯕ ꯐꯪꯉꯝꯗꯅ, ꯈꯥꯡꯕ ꯊꯣꯛꯇꯔꯦ ꯏꯈꯣꯡꯁꯤꯁꯨ ꯑꯃꯨꯛ ꯂꯥꯛꯂꯔꯣꯏ ꯈꯜꯂ ꯃꯥꯜꯂꯦ ꯁꯤꯡꯊꯥꯔꯤ ꯄꯤꯔꯥꯡ, ꯁꯤꯡꯊꯥꯔꯤ ꯄꯤꯔꯥꯡ ꯈꯥꯝꯕ ꯌꯥꯗꯅ꯫ ꯇꯥꯡꯂꯧ ꯑꯊꯦꯡꯕꯗ ꯄꯟꯊꯧ ꯁꯪꯒꯥꯏ ꯅꯤꯉꯣꯜ ꯀꯥꯗ ꯃꯤꯠꯂꯨ ꯄꯤꯔꯥꯡ ꯄꯤꯔꯣꯏꯅꯅ ꯅꯨꯡꯁꯤ ꯃꯩꯆꯥꯛ ꯈꯥꯡꯍꯧꯔꯕꯤ ꯅꯪꯕꯨ ꯀꯔꯝ ꯀꯥꯎꯔꯁꯤꯒꯦ? ꯑꯍꯤꯡ ꯇꯥꯡꯂꯧ ꯑꯊꯦꯡꯕꯗ꯫ ꯅꯪꯒꯤ ꯁꯛꯇꯝ ꯅꯤꯡꯊꯤꯖꯕꯤ ꯃꯥꯏꯊꯣꯡ ꯂꯨꯞꯅ ꯂꯩꯍꯧꯕ꯫ ꯅꯪꯒꯤ ꯆꯤꯟꯕꯥꯜ ꯇꯅꯤ ꯇꯅꯤ